ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝ ꯕꯤꯀꯥꯁ ꯑꯦꯟ.ꯗꯤ.ꯑꯦꯁꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯉꯁꯤꯁꯨ ꯈꯨꯗꯣꯜ ꯇꯝꯖꯅꯕꯒꯤꯗꯃꯛ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯌꯥꯏꯃ ꯌꯨꯝꯐꯝ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕ ꯍꯥꯟꯅ ꯍꯥꯏꯖꯍꯧꯔꯤ꯫ ꯍꯧꯖꯤꯛ ꯑꯃꯨꯛ ꯃꯌꯥꯝꯒꯤ ꯃꯐꯝꯗ ꯈꯨꯁꯤꯟꯅꯖꯔꯤ ꯌꯥꯏꯃ ꯌꯨꯝꯐꯝ꯫ ꯄꯨꯟꯅ ꯑꯃꯨꯛ ꯇꯥꯃꯤꯟꯅꯔꯁꯤ꯫ ꯃꯝꯂꯤ ꯃꯝꯂꯤꯔꯕ ꯌꯥꯆꯪꯂꯛꯄꯒꯤ ꯃꯇꯝꯅꯤ꯫ ꯒ꯭ꯔꯣꯡ ꯒ꯭ꯔꯣꯡ ꯒ꯭ꯔꯣꯡ, ꯁꯤꯡ ꯁꯤꯡ ꯑꯃꯒꯤ ꯃꯊꯛꯇ ꯑꯃ ꯂꯣꯟꯈꯠꯅꯗꯨꯅ ꯄꯩꯔꯒ ꯊꯝꯂꯤꯕꯗꯨ ꯃꯩꯆꯥꯛ ꯐꯅ ꯆꯥꯛꯂꯤ꯫ ꯑꯀꯣꯏꯕꯗꯁꯨ ꯐꯤꯉꯧ ꯁꯦꯠꯄꯁꯤꯡ ꯃꯅꯥꯇꯣꯟ ꯃꯦꯟꯁꯤꯟ ꯃꯦꯟꯁꯤꯟꯗꯅ ꯃꯄꯤ ꯏꯔꯥ ꯆꯦꯟ ꯃꯩꯆꯥꯛꯁꯤꯡ ꯑꯗꯨꯕꯨ ꯌꯦꯡ ꯀꯌꯥꯗ ꯐꯖꯅ ꯃꯩ ꯑꯗꯨ ꯆꯥꯛꯂꯤꯕꯅꯣ꯫ ꯁꯤꯡꯒꯤ ꯈꯝꯕ꯭ꯔꯥꯡ ꯃꯊꯛ ꯑꯗꯨꯗ ꯑꯁꯤꯕ ꯍꯛꯆꯥꯡ ꯌꯥꯎꯔꯕ ꯀꯨ ꯑꯗꯨꯁꯨ ꯍꯥꯞꯂꯤꯕꯅꯤ꯫ ꯏꯃꯨꯡ ꯃꯅꯨꯡꯒꯤ ꯃꯤꯑꯣꯏꯁꯤꯡꯅ ꯄꯦꯟꯗꯕ ꯅꯨꯡꯉꯥꯏꯇꯕꯒ ꯂꯣꯏꯅꯅ ꯇꯦꯡꯊꯥꯅ ꯑꯣꯏꯔꯤ꯫ ꯃꯤꯊꯤꯟ ꯆꯩ ꯄꯥꯏꯕ ꯑꯍꯜ ꯑꯗꯨꯅ ꯍꯥꯏꯔꯤ, ꯏꯪꯒꯤꯠ ꯇꯧꯅ ꯃꯆꯤꯜꯗꯨꯁꯨ ꯐꯤꯅ ꯑꯃꯨꯛ ꯑꯃꯨꯛꯁꯨ ꯃꯦꯜꯂꯤꯕꯅꯤ꯫ "ꯅꯈꯣꯏꯕꯨ ꯋꯥ ꯈꯪꯃꯟꯗ꯭ꯔꯦꯗ꯫ ꯃꯇꯝ ꯑꯁꯤ ꯑꯥ ꯌꯧꯔꯕꯅꯤꯅꯦ꯫ ꯍꯧꯖꯤꯛꯄꯨ ꯏꯃꯨꯡ ꯃꯅꯨꯡꯒꯤ ꯃꯤꯑꯣꯏꯁꯤꯡꯅ ꯄꯣꯠꯂꯣꯏꯐꯝ ꯑꯁꯤꯗ ꯂꯩꯕꯒꯤ ꯃꯇꯝ ꯑꯣꯏꯔꯤꯕ꯭ꯔꯥ? ꯌꯥꯝꯅ ꯊꯨꯅ ꯀꯥꯟꯅꯅꯕ ꯇꯧꯔꯣ꯫ ꯁꯤꯗꯒꯤ ꯈꯖꯤꯛ ꯊꯦꯡꯖꯤꯟꯈ꯭ꯔꯕꯗꯤ ꯑꯐ ꯅꯨꯡꯉꯥꯏ ꯑꯣꯏꯔꯣꯏꯀꯣ꯫ ꯅꯈꯣꯏꯕꯨ ꯆꯠꯂꯨꯅꯦ ꯏꯕꯨꯡꯉꯣ꯫ ꯑꯩꯅ ꯑꯁꯨꯝꯅ ꯋꯥ ꯉꯥꯡꯕꯁꯦ ꯉꯥꯡꯍꯩꯕ ꯊꯕꯛ ꯅꯠꯇꯦ꯫ ꯇꯨꯔꯦꯜ ꯑꯁꯤꯗ ꯑꯃꯨꯛ ꯑꯃꯨꯛ ꯏꯔꯨꯞꯂꯒ ꯆꯪꯒꯗꯕꯅꯤ꯫ ꯃꯇꯝ ꯑꯁꯤ ꯈꯖꯤꯛ ꯊꯦꯡꯖꯤꯟꯈ꯭ꯔꯕꯗꯤ ꯁꯣꯏꯕ ꯉꯥꯝꯕ ꯍꯦꯟꯕ ꯌꯥꯕ ꯅꯠꯇꯦ꯫ ꯀꯅꯥꯅ ꯈꯪꯕꯅꯣ, ꯁꯤꯔꯤꯕꯁꯤꯒꯤ ꯗꯁꯥꯗꯣ ꯀꯅꯥꯒꯨꯝꯕ ꯑꯃꯗ ꯆꯣꯡꯁꯤꯟꯈꯤꯕꯔꯁꯨ꯫ ꯆꯠꯍꯧꯔꯣ, ꯆꯠꯍꯧꯔꯣ꯫" ꯍꯦꯛ ꯍꯥꯏꯈꯤꯕꯒ ꯅꯤꯄꯥ ꯅꯍꯥ ꯈꯔꯅ ꯀꯞꯂꯥꯟ ꯂꯥꯎꯅꯔꯤꯕ ꯏꯃꯨꯡ ꯃꯅꯨꯡꯒꯤ ꯃꯤꯑꯣꯏꯁꯤꯡ, ꯂꯩꯀꯥꯏꯒꯤ ꯃꯤꯑꯣꯏꯁꯤꯡ ꯑꯗꯨꯕꯨ ꯅꯝꯐꯨꯗ ꯍꯣꯏꯔꯒ ꯆꯠꯍꯟꯈ꯭ꯔꯦ꯫ ꯀꯔꯤꯒꯤꯗꯃꯛꯇ ꯃꯈꯣꯏꯅ ꯄꯣꯠꯂꯣꯏꯔꯕ, ꯐꯖꯅ ꯃꯄꯨꯡ ꯐꯥꯔꯕ ꯃꯇꯝ ꯑꯁꯤ ꯐꯥꯎꯕ ꯃꯌꯨꯝ ꯃꯌꯨꯝꯗ ꯀꯥꯟꯅꯔꯣ ꯍꯥꯏꯕ ꯌꯥꯗ꯭ꯔꯤꯕ? ꯃꯁꯤꯒꯤꯗꯨ ꯃꯔꯝ ꯆꯥꯎꯅ ꯂꯩꯔꯤ꯫ ꯃꯊꯪ ꯃꯊꯪ ꯇꯨꯔꯦꯟꯕꯥꯜ ꯑꯗꯨꯗ ꯀꯨꯝꯊꯔꯛꯂꯤ꯫ ꯇꯨꯔꯦꯜꯒꯤ ꯏꯁꯤꯡꯁꯨ ꯇꯔꯔ ꯆꯤꯡꯁꯤꯟꯅ ꯏꯪꯕ ꯃꯇꯝꯅꯤ꯫ ꯏꯪꯊꯝꯊꯥꯒꯤ ꯃꯇꯝ ꯑꯣꯏꯕꯅꯤ꯫ ꯄꯨꯡ 4ꯒ ꯇꯥꯁꯤꯟꯈꯤꯕ ꯍꯥꯏꯕꯁꯤꯗꯤ ꯃꯝꯂꯔꯕ ꯃꯇꯝꯅꯤ꯫ ꯅꯤꯄꯥꯁꯤꯡ ꯑꯗꯨꯅ ꯉꯥꯛꯂꯤ, "ꯅꯈꯣꯏ ꯀꯨꯝꯊꯅꯔꯣ꯫ ꯏꯃꯨꯡ ꯃꯅꯨꯡꯒꯤ ꯑꯍꯜ ꯅꯤꯄꯥꯁꯨ ꯌꯥꯎꯔꯤꯕꯗꯣ ꯃꯗꯨꯅ ꯍꯥꯟꯅ ꯇꯨꯔꯦꯟꯕꯥꯜ ꯑꯗꯨꯗ ꯀꯨꯝꯊꯩ꯫ ꯇꯨꯔꯦꯜ ꯑꯁꯤꯁꯨ ꯂꯩꯔꯥꯏꯗꯒꯤ ꯈꯖꯤꯛ ꯍꯦꯛ ꯀꯨꯝꯊꯈꯤꯕꯅ ꯌꯥꯝꯅ ꯉꯝꯕ, ꯌꯥꯝꯅ ꯂꯨꯊꯕ ꯇꯨꯔꯦꯜ ꯑꯃꯈꯛꯅꯤ꯫ ꯑꯁꯨꯝꯅ ꯎꯆꯤꯜ ꯅꯥꯆꯤꯜ ꯃꯈꯣꯏ ꯃꯊꯪ ꯃꯊꯪ ꯂꯨꯞꯅꯔꯦ꯫ ꯑꯗꯨꯒ ꯂꯣꯏꯅꯃꯛ ꯀꯥꯈꯠꯅꯔꯛꯂꯦ꯫ "ꯃꯥꯃꯥ, ꯋꯥꯈꯜ ꯊꯣꯏꯅ ꯅꯨꯡꯉꯥꯏꯇꯕ ꯇꯧꯕꯤꯔꯒꯅꯨꯀꯣ꯫ ꯃꯁꯤꯗꯤ ꯑꯩꯈꯣꯏ ꯃꯤꯑꯣꯏ ꯄꯨꯝꯅꯃꯛꯀꯤ ꯍꯧꯅꯁꯥꯅꯤ꯫ ꯑꯩꯈꯣꯏ ꯅꯈꯣꯏꯁꯨ ꯅꯣꯡꯃꯗꯤ ꯆꯠꯀꯗꯕ ꯉꯥꯛꯇꯅꯤ꯫ ꯈꯨꯔꯥꯍꯣꯏꯁꯨ ꯌꯥꯎꯔꯤ, ꯀꯥꯕꯤꯔꯣ꯫ ꯅꯃꯥꯛꯍꯣꯏ ꯄꯣꯠꯂꯣꯏꯕꯁꯤ ꯃꯄꯨꯡ ꯐꯥꯅ ꯂꯣꯏꯁꯤꯜꯂꯦ ꯍꯥꯏꯔꯒ ꯀꯥꯔꯛꯆꯔꯒꯦ꯫ ꯏꯕꯨꯡꯉꯣ, ꯏꯕꯨꯡꯉꯣ, ꯆꯦꯛꯁꯤꯜꯂꯨꯀꯣ ꯏꯕꯨꯡꯉꯣ꯫ ꯑꯩꯒꯤ ꯏꯆꯥꯗꯣ ꯃꯉꯥꯎ ꯌꯥꯝꯅ ꯊꯤꯕꯅꯤ ꯏꯕꯨꯡꯉꯣ꯫" ꯋꯥꯍꯩ ꯑꯁꯤꯈꯛ ꯃꯔꯧ ꯂꯩꯅ ꯍꯥꯏꯔꯝꯃꯤ꯫ ꯑꯗꯨꯒ ꯃꯊꯪ ꯃꯊꯪ ꯀꯞꯂ ꯂꯥꯎꯅꯗꯨꯅ ꯀꯥꯈꯤ꯫ ꯈꯥꯡꯕ ꯃꯩ ꯆꯥꯛꯇꯨꯅ ꯋꯥꯔꯗꯨꯅ ꯁꯥ ꯁꯣꯔ ꯁꯥꯡꯅ ꯍꯣꯟꯊꯔꯒ ꯅꯤꯄꯥ ꯈꯔꯗꯨꯁꯨ ꯄꯣꯠꯂꯣꯏꯐꯝ ꯃꯪꯐꯝ ꯑꯣꯏꯔꯤꯕꯗꯨꯗ ꯆꯪꯈ꯭ꯔꯦ꯫ ꯃꯝꯁꯟꯈꯤ ꯃꯇꯝꯗꯤ ꯑꯁꯤꯕ ꯍꯛꯆꯥꯡ ꯇꯨꯝꯕ ꯉꯥꯏꯅꯕꯗ ꯂꯩꯔꯤꯕ ꯃꯤꯑꯣꯏꯁꯤꯡ, ꯅꯤꯄꯥꯁꯤꯡ ꯑꯗꯨꯁꯨ ꯍꯤꯗꯥꯛ ꯊꯛꯄꯅ ꯍꯤꯗꯥꯛ ꯊꯛꯄ ꯌꯥꯎꯔꯤ, ꯊꯛꯇꯕꯅ ꯃꯆꯤ ꯃꯔꯨꯝ ꯑꯃꯗ ꯐꯝꯂꯒ ꯌꯦꯡꯂꯤ꯫ ꯄꯣꯠꯂꯣꯏꯕꯗꯨ ꯂꯣꯏꯅꯅꯕꯅꯤ ꯍꯥꯏꯗꯨꯅ ꯁꯔꯨꯁꯨ ꯃꯊꯪ ꯃꯊꯪ ꯄ꯭ꯔꯣꯛ ꯄ꯭ꯔꯣꯛ ꯍꯥꯏꯗꯅ ꯄꯣꯛꯈꯥꯏꯔꯛꯄ ꯇꯥꯟꯖꯥꯅꯤ꯫ ꯃꯇꯝ ꯑꯁꯤꯗ ꯆꯥꯅꯔꯤꯕ꯭ꯔꯥ ꯆꯨꯁꯤꯟꯅꯔꯤꯕ꯭ꯔꯥ ꯃꯈꯣꯏꯅ ꯄꯣꯠꯂꯣꯏꯔꯤꯕ ꯃꯐꯝ ꯑꯁꯤꯒꯤ ꯆꯨꯊꯦꯛꯇ ꯀ꯭ꯋꯥꯛꯅ ꯌꯥꯛ ꯌꯥꯛꯇꯨꯅ ꯈꯣꯡꯉꯛꯂꯤ꯫ ꯃꯈꯣꯜ ꯑꯗꯨ ꯇꯥꯕꯗ ꯃꯤꯊꯤꯟ ꯆꯩ ꯄꯥꯏꯔꯤꯕ ꯅꯤꯄꯥ ꯑꯗꯨ ꯈꯖꯤꯛ ꯇꯨ ꯆꯨꯡꯕꯒꯨꯝ ꯇꯧꯏ꯫ ꯄꯣꯠꯂꯣꯏꯐꯝ ꯃꯅꯥꯛ ꯑꯁꯤꯗ ꯇꯨ ꯆꯨꯡꯕ ꯍꯥꯏꯕꯁꯤ ꯇꯧꯍꯩꯕ ꯊꯕꯛ ꯅꯠꯇꯦ꯫ ꯑꯗꯨꯃ ꯈꯪꯁꯟ ꯎꯁꯟꯅꯗ ꯇꯥꯁꯤꯟꯅꯗ ꯃꯤꯊꯤꯟ ꯆꯩ ꯑꯗꯨ ꯄꯥꯏꯔꯒ ꯑꯣꯠꯂꯤ꯫ ꯁꯤ ꯑꯣꯏꯔꯒꯗꯤ ꯌꯥꯔꯒꯅꯤꯗ, ꯍꯛꯆꯥꯡꯁꯤꯁꯨ ꯇꯨꯝꯒꯗꯧꯔꯦ꯫ ꯀꯨꯏꯅ ꯃꯐꯝꯁꯤꯗ ꯂꯩꯅꯤꯡꯗ꯭ꯔꯦ꯫ ꯑꯩ ꯏꯁꯥꯁꯤ ꯅꯨꯡꯉꯥꯏꯇ꯭ꯔꯦ꯫ ꯇꯞꯅ ꯇꯞꯅ ꯃꯐꯝ ꯑꯗꯨꯗꯒꯤ ꯃꯍꯥꯛ ꯊꯣꯛꯂꯛꯂꯤ꯫ ꯃꯇꯝ ꯑꯁꯤꯗ "ꯃꯥꯃꯥ!" ꯍꯥꯏꯗꯨꯅ ꯈꯣꯟꯊꯣꯛ ꯑꯃꯗ ꯀꯧꯔꯛꯄ ꯃꯃꯥꯏ ꯍꯨꯠ ꯂꯩꯁꯜꯂꯤ꯫ ꯀꯗꯥꯏꯗꯒꯤꯅꯣ ꯍꯥꯏꯗꯨꯅ ꯌꯦꯡ꯫ ꯁ꯭ꯋꯥꯏ ꯑꯃꯨꯛꯁꯨ ꯂꯥꯎ꯫ ꯃꯁꯤꯗꯤ ꯃꯑꯣꯡ ꯑꯃꯅꯤ ꯍꯥꯏꯗꯨꯅ ꯄꯔꯞ ꯄꯔꯞ ꯊꯣꯔꯛꯂꯤ꯫ ꯑꯗꯨꯒ ꯄꯣꯠꯂꯣꯏꯕ ꯌꯥꯎꯔꯤꯕ ꯃꯤꯑꯣꯏꯁꯤꯡ, ꯍꯤꯗꯥꯛ ꯂꯥꯡꯊꯛ ꯊꯛꯂꯤꯕ ꯃꯤꯑꯣꯏꯁꯤꯡ ꯑꯗꯨꯗ ꯑꯩ ꯈꯔ ꯍꯥꯜꯂꯝꯂꯒꯦ, ꯏꯁꯥꯁꯤ ꯌꯥꯝꯅ ꯅꯨꯡꯉꯥꯏꯔꯛꯇ꯭ꯔꯦ ꯍꯥꯏꯔꯝꯂꯗꯨꯅ ꯈꯥꯝꯕꯒ ꯅꯪꯗꯈꯩ ꯒꯝ ꯒꯝ ꯍꯥꯏꯗꯨꯅ ꯆꯠꯈꯤ꯫ ꯃꯊꯟꯇ ꯇꯨꯔꯦꯜꯒꯤ ꯏꯁꯤꯡ ꯑꯗꯨꯗ ꯏꯔꯨꯞꯂꯒ ꯀꯥꯈꯤꯗꯧꯔꯤꯕꯅꯤ ꯃꯍꯥꯛꯁꯨ꯫ ꯀꯔꯤꯅꯣ ꯃꯥꯃ ꯑꯪꯒꯣꯁꯤꯅ ꯇꯧꯔꯤꯕꯁꯤꯕꯣ? ꯑꯩꯈꯣꯏ ꯄꯨꯂꯞ ꯀꯥꯃꯤꯟꯅꯁꯤ ꯍꯥꯏꯔꯒ ꯃꯊꯟꯇ ꯄ꯭ꯔꯞ ꯄ꯭ꯔꯞ ꯆꯠꯈ꯭ꯔꯦꯅꯤ꯫ "ꯈꯪꯗꯦ ꯏꯕꯨꯡꯉꯣ, ꯃꯤꯊꯤꯟ ꯆꯩ ꯄꯥꯏꯕ ꯑꯍꯜꯁꯤꯡꯁꯦ ꯁꯨꯃꯥꯏꯅꯒ ꯇꯧꯕ꯭ꯔꯥ ꯈꯪꯗꯦ꯫ ꯃꯁꯤꯃꯁꯨ ꯃꯇꯨ ꯑꯣꯏꯔꯕꯅꯤ, ꯃꯤ 300ꯃꯨꯛꯇꯤ ꯁꯨꯔꯒꯅꯤ ꯃꯍꯥꯛꯅ ꯄꯣꯂꯣꯏꯕꯗ ꯃꯤꯊꯤꯟ ꯆꯩꯗ ꯇꯥꯟꯅꯔꯒ ꯄꯥꯏꯔꯤꯕꯁꯤ꯫ ꯑꯣ, ꯃꯤꯊꯤꯟ ꯆꯩ ꯄꯥꯏꯕꯁꯦ, ꯑꯁꯤꯕ ꯃꯤꯗꯨꯕꯨ ꯊꯤꯟꯕ ꯃꯤꯊꯤꯟ ꯆꯩꯗꯨꯒꯤ ꯃꯆꯦꯠ ꯑꯃ ꯂꯧꯍꯧꯔꯕꯗꯤ ꯍꯌꯦꯡ ꯂꯥꯏ ꯇꯤꯟꯗ ꯌꯥꯝꯅ ꯀꯥꯟꯅꯩꯅ ꯍꯥꯏꯅꯩꯅꯦ꯫ ꯍꯣ, ꯑꯗꯨꯒꯤ ꯑꯣꯏꯕ ꯇꯥꯏ ꯃꯍꯥꯛ ꯑꯩꯈꯣꯏ ꯉꯥꯏꯔꯝꯗꯅ ꯆꯠꯈ꯭ꯔꯤꯕꯁꯦ꯫ ꯌꯦꯡꯉꯨ, ꯃꯤꯊꯤꯟ ꯆꯩ ꯃꯆꯦꯠ ꯑꯃꯁꯨ ꯂꯧꯔꯝꯂꯒꯗꯕꯅꯤ, ꯍꯥ ꯍꯥ ꯍꯥ" ꯍꯥꯏꯗꯨꯅ ꯅꯣꯛꯅꯔꯤ꯫ ꯑꯗꯨꯕꯨ ꯑꯉꯣ ꯃꯍꯥꯛ ꯇꯨꯔꯦꯜ ꯑꯗꯨꯗ ꯀꯨꯝꯊ ꯀꯨꯝꯊꯅ ꯃꯁꯥꯗꯣ ꯁ꯭ꯋꯥꯏ ꯁ꯭ꯋꯥꯏ ꯂꯥꯎꯕꯗꯤ ꯂꯦꯞꯇꯦ꯫ "ꯀꯔꯤꯅꯣ ꯑꯩꯅ ꯍꯧꯖꯤꯛ ꯇꯥꯈꯤꯕ ꯃꯈꯣꯜꯗꯨꯕꯣ? ꯃꯤꯑꯣꯏ 300ꯃꯨꯛꯀꯤ ꯆꯥꯡꯗ ꯑꯩꯅ ꯑꯁꯨꯛ ꯀꯨꯏꯅ ꯄꯣꯂꯣꯏꯕꯗ ꯃꯤꯊꯤꯟ ꯆꯩ ꯄꯥꯏꯅ ꯌꯥꯎꯔꯛꯄꯁꯦ ꯉꯁꯤꯒꯤ ꯑꯁꯤꯒꯨꯝꯅ ꯇꯧꯗ꯭ꯔꯤ꯫ ꯃꯤꯊꯤꯟ ꯆꯩ ꯃꯆꯦꯠ ꯑꯃꯁꯨ ꯑꯩ ꯊꯨꯗꯦꯛꯂꯒ ꯄꯥꯏꯗꯤ ꯄꯥꯏꯔꯛꯂꯦꯗꯅꯁꯦ꯫ ꯇꯨꯔꯦꯜ ꯑꯗꯨꯗ ꯍꯦꯛ ꯏꯔꯨꯞꯄꯒ ꯃꯁꯥꯁꯤ ꯀꯔꯤꯒꯨꯝꯕ ꯆꯤꯡꯁꯟꯕꯒꯤ, ꯇꯨꯔꯦꯜ ꯈꯥꯗ ꯆꯤꯡꯊꯕꯒꯤ ꯃꯑꯣꯡ ꯇꯧꯏ꯫ ꯐꯨꯛ ꯍꯧꯒꯠꯂꯤ꯫ "ꯏꯃꯥ, ꯏꯃꯥ" ꯍꯥꯏꯗꯨꯅ ꯃꯊꯟꯇ ꯁꯣꯟꯖꯔꯒ ꯐ꯭ꯔꯪ ꯍꯥꯏꯗꯨꯅ ꯆꯦꯟꯒꯠꯈ꯭ꯔꯦ꯫ ꯍꯟꯅ ꯇꯨꯔꯦꯜ ꯑꯗꯨꯗ ꯌꯦꯡꯉꯝꯗꯦ꯫ ꯄꯣꯂꯣꯏꯕꯗꯣ ꯃꯁꯥ ꯄꯨꯝꯇꯨꯝ ꯇꯨꯝꯂꯛꯂꯕ ꯃꯇꯝ ꯑꯗꯨ ꯌꯧꯁꯤꯜꯂꯛꯂꯝꯃꯤ꯫ ꯃꯐꯝ ꯑꯗꯨꯗ ꯂꯩꯔꯤꯕ ꯃꯤꯑꯣꯏꯁꯤꯡ ꯑꯗꯨ ꯂꯣꯏꯅꯃꯛ ꯆꯠꯅꯒꯗꯕꯒꯤ ꯇꯧꯔꯛꯂꯤ꯫ ꯃꯇꯝ ꯑꯁꯤꯗ ꯈꯪꯍꯧꯗꯅ ꯃꯈꯣꯏ ꯌꯨ ꯉꯥꯎꯔꯪ ꯉꯥꯎꯔꯪ ꯇꯧꯔꯕ ꯀꯣꯡꯒꯥꯏ, ꯌꯨ ꯊꯛꯇꯕꯁꯨ ꯀꯣꯡꯒꯥꯏ, ꯇꯨꯡ ꯃꯥꯡ ꯍꯥꯟꯅꯅ ꯃꯐꯝꯗꯨꯗꯒꯤ ꯊꯣꯛꯂꯛꯄ ꯃꯇꯝ ꯑꯗꯨꯗ ꯃꯈꯣꯏꯕꯨ ꯀꯅꯥꯒꯨꯝꯕ ꯃꯤꯑꯣꯏ ꯑꯃꯅ ꯂꯥꯛ ꯂꯥꯛꯇꯅ ꯀꯧꯕꯒꯤ ꯃꯈꯣꯜ ꯑꯃꯈꯛ ꯇꯥꯔꯛꯈꯤ꯫ ꯌꯨ ꯉꯥꯎꯕꯁꯤꯡ ꯑꯗꯨꯗꯤ ꯃꯅꯥ ꯃꯊꯨꯟꯗꯒ ꯍꯥꯞꯇꯦ꯫ ꯌꯨ ꯉꯥꯎꯗꯕ ꯄꯣꯂꯣꯏꯕ ꯌꯥꯎꯕ ꯅꯤꯄꯥꯁꯤꯡ ꯑꯗꯨꯅ ꯂꯩꯊꯣꯛꯂꯒ ꯌꯦꯡꯂꯨꯕꯗ ꯎ ꯁꯤꯈ꯭ꯔꯦ ꯍꯥꯏꯔꯤꯕ ꯔꯥꯖꯧ ꯑꯁꯤꯐꯝ ꯑꯗꯨꯗ ꯂꯦꯞꯂꯦ ꯍꯥꯏꯔꯒ ꯅꯣꯛꯈꯤ ꯅꯣꯛꯈꯤ ꯃꯈꯣꯏꯁꯤꯡꯗ ꯌꯦꯡꯂꯒ ꯃꯃꯤꯠ ꯉꯥꯡꯁꯪ ꯉꯥꯡꯉꯩ ꯂꯩꯔꯝꯂꯤꯕꯗꯣ ꯃꯌꯥ ꯏꯍꯤ ꯈꯤꯒꯠꯈꯤ꯫ ꯑꯁꯤꯕ ꯍꯛꯆꯥꯡ ꯐꯥꯎꯕ ꯃꯩꯇꯥꯅ ꯋꯥꯈꯩꯈ꯭ꯔꯕ ꯃꯇꯝ ꯑꯗꯨꯗ ꯀꯟꯅ ꯂꯥꯎ ꯈꯣꯡꯗꯨꯅ ꯃꯈꯣꯏ ꯃꯐꯝ ꯑꯁꯤꯗꯒꯤ ꯆꯦꯜꯂꯛꯈꯤ꯫ ꯆꯍꯤ 20 ꯍꯧꯖꯤꯟꯈ꯭ꯔꯦ꯫ ꯑꯌꯨꯛ ꯉꯟꯇꯥ ꯑꯉꯟꯕꯗꯅꯤ꯫ ꯏꯝꯐꯥꯜꯒꯤ ꯃꯌꯣꯟꯗ ꯂꯩꯕ ꯃꯇꯩ ꯃꯅꯥꯎ ꯑꯅꯤꯈꯛꯅꯤ꯫ "ꯃꯦꯃꯥ, ꯑꯩꯈꯣꯏ ꯏꯝꯐꯥꯜ ꯃꯅꯨꯡꯁꯤꯗ ꯁꯨꯝ ꯂꯩꯕꯁꯦ ꯅꯨꯡꯁꯤꯠ ꯅꯨꯡꯁꯥꯁꯨ ꯑꯁꯦꯡꯕꯁꯤ ꯑꯗꯨꯃꯛ ꯐꯪꯗ꯭ꯔꯦ꯫ ꯀꯝꯗꯧꯁꯤꯒꯦ? ꯑꯩꯈꯣꯏ ꯈꯤꯇꯪ ꯃꯈꯥ ꯀꯨꯝꯊꯕ ꯑꯃꯗ ꯂꯝ ꯍꯣꯡꯂꯨꯕꯅ ꯐꯒꯗ꯭ꯔꯅꯦ?" "ꯅꯤꯄꯥ, ꯑꯗꯨꯕꯨꯗꯤ ꯑꯃꯔꯣꯝꯗꯗꯤ ꯌꯥꯝ ꯐꯕ꯫ ꯑꯗꯣ ꯏꯝꯐꯥꯜ ꯃꯌꯣꯜꯁꯤꯗ ꯂꯩꯔꯒꯗꯤ ꯕꯖꯥꯔꯗꯪ ꯑꯣꯏꯔꯕꯁꯨ, ꯍꯣꯁꯄꯤꯇꯥꯜꯗꯪ ꯆꯠꯂꯕꯁꯨ ꯏꯅꯛ ꯅꯛꯏ꯫ ꯃꯈꯥꯗ ꯀꯨꯝꯊꯔꯒ ꯅꯨꯡꯁꯤꯠ ꯅꯨꯡꯁꯥ ꯑꯁꯦꯡꯕ ꯆꯥꯔꯨꯔꯒ ꯑꯇꯩ ꯈꯨꯗꯣꯡꯆꯥꯕꯁꯤ ꯑꯃꯠꯇ ꯐꯪꯗ꯭ꯔꯕꯗꯤ ꯀꯔꯤꯕꯨ ꯀꯥꯟꯅꯗꯣꯏꯅꯣ ꯈꯜꯂꯤꯗ ꯅꯤꯄꯥ ꯑꯩꯗꯤ꯫" "ꯃꯦꯝꯆꯥ, ꯅꯪꯅ ꯍꯥꯏꯔꯤꯕꯗꯣ ꯑꯃꯔꯣꯝꯗꯗꯤ ꯌꯥꯝꯅ ꯆꯨꯝꯃꯤ꯫ ꯑꯗꯣ ꯑꯩꯈꯣꯏꯅꯤꯁꯨ ꯁꯦꯜꯁꯦ ꯃꯔꯥꯡ ꯀꯥꯏꯅ ꯏꯃꯥ ꯏꯄꯥꯅꯁꯨ ꯊꯝꯕꯤꯔꯝꯂꯤꯕꯁꯤ, ꯃꯁꯤꯗ ꯃꯈꯥ ꯇꯥꯅ ꯀꯥ ꯍꯦꯟꯅ ꯁꯦꯜ ꯇꯥꯜꯂꯨꯕꯒꯤ ꯃꯊꯧꯗꯤ ꯇꯥꯗꯦ꯫ ꯑꯩꯈꯣꯏꯅꯤꯒꯤ ꯍꯥꯏꯕꯕꯨꯅꯦ, ꯅꯨꯡꯁꯤꯠ ꯅꯨꯡꯁꯥ ꯁꯦꯡꯕ ꯃꯐꯝꯗ ꯌꯨꯝ ꯍꯣꯡꯊꯔꯒ ꯏꯆꯥ ꯗꯥꯔ ꯁꯟꯗꯣꯛꯄ ꯃꯁꯤꯅꯤ꯫" "ꯑꯁ, ꯅꯤꯄꯥ ꯅꯪꯁꯤꯗꯤ ꯅꯃꯥꯏ ꯑꯣꯟꯊꯣꯛꯅ ꯊꯥꯈ꯭ꯔꯦ꯫ ꯑꯗꯨꯕꯨ ꯍꯥꯏꯅꯤꯅ ꯍꯥꯏꯔꯤꯗꯨꯕꯨ꯫" ꯃꯇꯩ ꯃꯅꯥꯎꯗ ꯅꯣꯛꯂꯤ꯫ ꯃꯦꯝꯆꯥ ꯑꯃꯗꯤ ꯒꯣꯕꯤꯟ ꯂꯨꯍꯣꯡꯂꯛꯄ ꯀꯨꯏꯗ꯭ꯔꯤ꯫ ꯆꯍꯤ ꯐꯥꯔꯛꯄꯗ ꯉꯥꯏꯔꯤꯕꯅꯤ꯫ ꯃꯃꯥ ꯃꯄꯥ ꯑꯅꯤꯃꯛꯇꯤ ꯒꯣꯕꯤꯟꯅ ꯏꯟꯈꯠꯂꯛꯄ ꯃꯇꯝꯗ ꯑꯗꯨꯃꯛ ꯂꯥꯏꯅꯥ ꯂꯥꯏꯑꯣꯡ ꯈꯪꯗꯅ ꯅꯥꯔꯒ ꯂꯥꯌꯦꯡꯕ ꯉꯝꯗꯅ ꯑꯗꯨꯃꯛ ꯁꯤꯈ꯭ꯔꯦ꯫ ꯃꯃꯥ ꯃꯄꯥ ꯑꯅꯤꯃꯛ ꯁꯦꯜ ꯊꯨꯝ ꯃꯔꯥꯡ ꯀꯥꯏꯅ ꯂꯩꯔꯝꯃꯤ꯫ ꯃꯈꯣꯏ ꯂꯥꯌꯦꯡꯕꯗ ꯀ꯭ꯔꯣꯔ ꯀꯌꯥ ꯆꯪꯈ꯭ꯔꯕꯁꯨ ꯃꯆꯤ ꯐꯥꯎꯕ ꯂꯦꯡꯗꯦ꯫ ꯃꯇꯩ ꯃꯅꯥꯎ ꯑꯅꯤꯃꯛꯁꯦ ꯁꯦꯜ ꯑꯗꯨꯛꯀꯤ ꯃꯇꯤꯛ ꯄꯥꯏꯕ ꯍꯥꯏꯕꯗꯨ ꯑꯣꯏꯔꯝꯃꯤ꯫ ꯑꯗꯨꯕꯨ ꯃꯤꯌꯥꯝꯅ ꯁꯦꯜ ꯄꯥꯏ ꯍꯥꯏꯕꯁꯦ ꯀꯌꯥ ꯊꯣꯏꯅ ꯈꯪꯕ ꯃꯤꯁꯛ ꯑꯃꯗꯤ ꯑꯣꯏꯗꯦ꯫ ꯃꯔꯝꯗꯤ ꯃꯈꯣꯏ ꯑꯅꯤꯃꯛꯁꯦ ꯏꯆꯝ ꯆꯝꯕ ꯄꯨꯟꯁꯤ ꯃꯔꯦꯜ ꯑꯃꯗ ꯂꯩꯖꯕ ꯃꯤ ꯉꯥꯛꯇꯅꯤ꯫ ꯑꯁꯨꯝ ꯇꯧꯅ ꯅꯨꯃꯤꯠꯁꯤꯒꯤ ꯌꯥꯆꯪꯂꯛꯄ ꯃꯇꯝꯗ ꯒꯣꯕꯤꯟ ꯃꯍꯥꯛꯀꯤ ꯊꯕꯛ ꯃꯐꯝꯗꯒꯤ ꯊꯕꯛ ꯍꯜꯂꯛꯂꯒ ꯃꯁꯨꯡ ꯃꯃꯥꯟꯅꯕ ꯑꯃꯅ "ꯅꯈꯣꯏꯅ ꯂꯩꯒꯦ ꯍꯥꯏꯔꯕꯗꯤ ꯏꯪꯈꯣꯜ ꯑꯃꯈꯛ ꯂꯩ, ꯃꯗꯨꯗ ꯌꯦꯡꯕ ꯆꯠꯂꯨꯁꯤ" ꯍꯥꯏꯗꯨꯅ ꯂꯥꯛꯂꯝꯃꯤ꯫ "ꯈꯦꯝꯆꯥꯟ, ꯅꯪꯅ ꯍꯥꯏꯔꯤꯕꯗꯨꯕꯨ ꯇꯁꯦꯡꯅ ꯂꯩꯕꯨ ꯂꯩꯔꯝꯒꯗ꯭ꯔꯅꯦ? ꯑꯗꯨꯋꯥꯏ ꯄꯔꯦꯡꯗꯨꯗꯤ ꯃꯃꯥꯡꯒꯤ ꯃꯇꯝꯗ ꯑꯩꯅꯁꯨ ꯍꯪꯗꯤ ꯍꯪꯂꯝꯂꯕꯅꯤꯅꯦ꯫" "ꯀꯔꯤꯁꯨ ꯈꯜꯂꯨꯅꯨꯁꯦ ꯒꯣꯕꯤꯟ, ꯑꯩꯅ ꯐꯅꯕ ꯁꯤꯟꯒꯦ, ꯀꯩꯗꯧꯔꯒꯦ? ꯑꯩꯒꯤꯗꯤ ꯏꯃꯥꯒꯤ ꯃꯄꯥꯝꯅꯤ꯫ ꯑꯩꯁꯨ ꯄꯤꯛꯂꯤꯉꯩꯗ ꯃꯐꯝ ꯑꯗꯨꯋꯥꯏꯗ ꯃꯊꯣꯏꯅ ꯂꯩꯔꯛꯂꯤꯕꯅꯤ꯫ ꯃꯐꯝ ꯑꯗꯨꯒꯤ ꯃꯤꯁꯤꯡꯗꯣ ꯑꯩ ꯂꯣꯏꯅꯃꯛ ꯈꯪꯅꯩꯁꯤ꯫ ꯑꯗꯨ ꯈꯦꯝꯆꯥꯟ, ꯉꯁꯤ ꯃꯝꯗꯤ ꯃꯝꯂꯦ ꯍꯥꯏꯕꯕꯨ ꯍꯌꯦꯡ ꯅꯣꯡꯃꯥꯏꯖꯤꯡꯁꯨ ꯑꯣꯏꯔꯦ꯫ ꯍꯌꯦꯡ ꯑꯣꯏꯅ ꯍꯦꯛ ꯆꯠꯂꯒ ꯍꯪꯂꯨꯕꯅ ꯐꯗ꯭ꯔꯅꯦ? ꯑꯩꯁꯨ ꯌꯨꯝꯗ ꯅꯇꯩꯃ ꯃꯊꯟꯇ ꯂꯩꯍꯧꯕꯅꯤ꯫" "ꯑꯁ, ꯏꯇꯩꯃ ꯀꯀꯥ ꯍꯥꯏꯗꯅꯒ꯫ ꯍꯣꯏ, ꯌꯥꯔꯣꯏ ꯂꯥꯎ꯫ ꯍꯧꯖꯤꯛ ꯆꯠꯂꯤꯉꯩꯁꯤꯗꯅꯦ ꯌꯧꯍꯧꯒꯗꯕꯅꯤ꯫ ꯅꯪꯁꯨ ꯀꯨꯏꯔꯦ ꯑꯩꯁꯨ ꯅꯣꯡꯃꯇꯪ ꯅꯣꯡꯃꯇꯪ ꯍꯥꯏꯔꯒ ꯂꯩꯔꯛꯂꯤꯕꯁꯤ꯫ ꯉꯁꯤꯗꯤ ꯑꯩꯅ ꯄꯨꯔꯗꯧꯅꯤ꯫" ꯑꯁꯨꯝꯅ ꯃꯈꯣꯏ ꯑꯅꯤ ꯂꯥꯛꯂꯝꯃꯤ꯫ ꯒꯣꯕꯤꯟꯒꯤ ꯀꯥꯔ ꯑꯃꯟꯕ ꯂꯤꯔꯕꯗꯨꯗꯅꯤ ꯊꯧꯔꯒ ꯂꯥꯛꯂꯤ꯫ ꯌꯧꯔꯛꯂꯤ꯫ ꯃꯐꯝ ꯑꯁꯤ ꯌꯧꯔꯛꯄꯗ ꯒꯣꯕꯤꯟꯒꯤ ꯃꯁꯥꯗ ꯏꯁꯤꯡ ꯅꯨꯡꯁꯤꯠ ꯏꯁꯦꯡ ꯁꯦꯡꯕꯒꯤ ꯃꯑꯣꯡꯗ ꯇꯒꯠ ꯇꯒꯠ ꯇꯦꯛꯈꯠꯄꯒꯨꯝꯅ ꯇꯧꯏ꯫ ꯌꯨꯝꯁꯨ ꯂꯟꯇꯛ ꯂꯟꯇꯛꯅ ꯑꯗꯨꯃꯛ ꯃꯇꯥꯏ꯫ ꯏꯪꯈꯣꯜ ꯆꯥꯎꯅ ꯆꯥꯎꯅ ꯂꯩꯅꯕꯗ ꯅꯠꯇꯅ ꯏꯪꯈꯣꯜꯁꯤꯡ ꯑꯁꯤꯗ ꯃꯅꯥ ꯃꯁꯤꯡ ꯃꯔꯥꯡ ꯀꯥꯏꯅ ꯊꯥꯔꯤ꯫ ꯀꯔꯤꯒꯤꯗꯃꯛ ꯏꯪꯈꯣꯜ ꯆꯥꯎꯅ ꯆꯥꯎꯅ ꯂꯩꯔꯒ ꯃꯅꯥ ꯃꯁꯤꯡ ꯊꯥꯔꯤꯕ? ꯃꯔꯝꯗꯤ ꯇꯨꯔꯦꯜꯕꯥꯟꯒꯤ ꯂꯝꯅꯤ꯫ ꯇꯨꯔꯦꯟꯕꯥꯟ ꯍꯥꯏꯕꯁꯤꯗꯕꯨ ꯄꯣꯠ ꯆꯩ ꯊꯥꯕꯗ ꯆꯥꯁꯤꯟ ꯆꯨꯁꯤꯟꯅꯅ ꯑꯗꯨꯛꯀꯤ ꯃꯇꯤꯛ ꯐꯕ ꯍꯥꯏꯕꯗꯨ ꯑꯣꯏꯔꯝꯃꯤ꯫ ꯃꯗꯨꯃꯛꯅꯅꯤ꯫ ꯍꯩꯁꯨ ꯍꯩꯕꯅꯤ ꯒꯣꯕꯤꯟ꯫ ꯃꯐꯝ ꯑꯁꯤꯗꯤ ꯏꯁꯤꯡ ꯅꯨꯡꯁꯤꯠꯁꯤ ꯃꯁꯤꯡꯉꯤꯗꯅ꯫ ꯍꯣꯏꯗ, ꯃꯁꯤꯅꯁꯨ ꯐꯗꯧꯗꯨ ꯃꯥꯜꯂꯦꯗ ꯁ꯭ꯋꯥꯏꯗꯒ ꯂꯩꯔꯕꯗꯤ꯫ ꯏꯝꯐꯥꯜꯗꯒꯤꯁꯨ ꯌꯥꯝꯅ ꯀꯨꯝꯊꯕꯗꯤ ꯅꯠꯇꯦꯗꯅ꯫ ꯍꯥ, ꯀꯤꯂꯣꯃꯤꯇꯔ 20ꯃꯨꯛꯇꯪ ꯑꯣꯏꯔꯅꯤ ꯃꯁꯤꯗꯤ꯫ ꯑꯗꯨꯅꯤ꯫ ꯂꯥꯛꯑꯣ, ꯆꯪꯉꯁꯤ ꯂꯥꯛꯑꯣ꯫ ꯃꯈꯣꯏꯅꯤ ꯆꯪꯉꯛꯏ꯫ ꯑꯍꯜꯒꯤ ꯃꯇꯝ ꯑꯣꯏꯔꯕꯤ ꯍꯅꯨꯕꯤ ꯑꯃꯈꯛ ꯂꯩꯔꯝꯃꯤ ꯌꯨꯝꯗꯨꯗ꯫ ꯂꯥꯔꯇꯦꯟ ꯊꯥꯎꯃꯩ ꯊꯥꯜꯂꯒ ꯂꯩꯔꯝꯂꯤꯕꯅꯤ꯫ ꯂꯥꯔꯇꯦꯟ ꯊꯥꯎꯃꯩꯗꯨꯅ ꯃꯥꯡꯒꯣꯜꯗꯨꯗ ꯊꯝꯂꯦ ꯍꯥꯏꯔꯒ ꯐꯝꯃꯦꯜ ꯐꯛ ꯑꯗꯨꯗ ꯐꯝꯂꯒ ꯅꯥꯏꯇꯣꯝ ꯃꯊꯟꯇ ꯂꯩꯔꯝꯃꯤ꯫ ꯊꯦꯝꯆꯥꯅ, "ꯏꯅꯦ, ꯏꯅꯦ ꯂꯩꯔꯥꯡ, ꯅꯃꯥꯛ ꯂꯥꯛꯂꯦ꯫ ꯏꯅꯦꯗꯤ ꯅꯃꯥꯛ ꯂꯥꯛꯀꯅꯤ ꯍꯥꯏꯕꯗꯨꯗ ꯊꯦꯡꯉ ꯐꯥꯎꯕ ꯉꯥꯏꯕꯤꯔꯝꯂꯦ, ꯃꯝꯂꯕꯁꯤ ꯐꯥꯎꯕ꯫" "ꯍꯣꯏꯅꯦꯍꯦ ꯏꯕꯨꯡꯉꯣ, ꯀꯥꯈꯠꯂꯛꯎꯅꯦ꯫" ꯀꯥꯈꯠꯂꯛꯂꯤ ꯃꯈꯣꯏ ꯑꯅꯤꯃꯛꯇꯣ꯫ ꯋꯥꯔꯤ ꯋꯥꯇꯥꯏꯗꯨꯃꯛ ꯁꯥꯔꯤ꯫ ꯅꯨꯄꯤ ꯑꯗꯨꯅ ꯃꯥꯏꯊꯣꯡ ꯅꯨꯡꯁꯨꯛ ꯅꯨꯡꯖꯥꯅꯗꯨꯅ ꯒꯣꯕꯤꯟꯗ ꯌꯦꯡꯅ ꯁꯨꯝꯅ ꯍꯥꯏꯔꯤ, "ꯏꯕꯨꯡꯉꯣ, ꯅꯪꯅꯔꯥ ꯏꯪꯈꯣꯜ ꯂꯧꯗꯧꯔꯤꯕꯁꯦ?" "ꯃꯥꯅꯤ ꯏꯅꯦ, ꯑꯩ ꯌꯨꯝ ꯍꯣꯡꯖꯤꯟꯒꯗꯕꯅꯤ, ꯑꯗꯨꯒꯤꯅꯤ꯫" "ꯏꯕꯨꯡꯉꯣ, ꯂꯧꯕꯨꯗꯤ ꯂꯧꯕ ꯌꯥꯏ ꯍꯥꯏꯕꯕꯨ, ꯀꯔꯤ ꯀꯔꯤ ꯃꯔꯝꯒ ꯂꯩꯕꯒꯤꯅꯤ ꯏꯅꯦꯅ?" "ꯑꯗꯨꯒꯤ ꯅꯠꯇꯦꯅꯦ, ꯑꯩꯈꯣꯏ ꯁ꯭ꯋꯥꯏꯗꯗꯤ ꯏꯪꯈꯣꯜꯁꯦ ꯄꯥꯛꯅ ꯌꯣꯟꯊꯣꯛꯅꯒꯟꯗꯦ, ꯆꯥꯎꯅ ꯆꯥꯎꯅ ꯃꯅꯥ ꯃꯁꯤꯡ ꯊꯥꯔꯒ ꯂꯩꯅꯕꯅꯤꯅ꯫ ꯑꯗꯨꯕꯨ ꯏꯪꯈꯣꯜ ꯑꯃꯈꯛꯇꯤ ꯂꯩ꯫ ꯆꯍꯤ 15ꯒꯤ ꯃꯃꯥꯡꯗꯒꯤ ꯌꯣꯜꯂꯛꯄ ꯏꯪꯈꯣꯜꯅꯤ꯫ ꯑꯗꯨꯕꯨꯅꯦ, ꯃꯐꯝ ꯑꯁꯤ ꯆꯤꯛꯃꯜꯂꯤ ꯍꯥꯏꯗꯅ ꯀꯅꯥꯝꯇ ꯍꯦꯛ ꯂꯩꯕꯤꯗꯕ꯫" "ꯏꯅꯦ, ꯑꯩꯒꯤꯗꯤ ꯑꯆꯤꯛꯄ ꯊꯤꯖꯔꯛꯂꯤꯕꯅꯤ꯫ ꯏꯪꯈꯣꯜ ꯑꯗꯨꯕꯨ ꯑꯩꯒꯤ ꯐꯝꯗ ꯐꯪꯂꯕꯗꯤ ꯑꯩꯗꯤ ꯁꯅꯥ ꯈꯨꯟꯕꯒ ꯆꯞ ꯃꯥꯟꯅꯔꯒꯅꯤ꯫ ꯁꯦꯜꯅ ꯀꯌꯥꯃꯨꯛ ꯍꯥꯏꯒꯗꯕ? ꯑꯩꯉꯣꯟꯗ ꯍꯦꯛꯇ ꯄꯤꯕꯤꯔꯣ, ꯀꯩꯗꯧꯔꯕꯒꯦ ꯏꯅꯦ?" ꯈꯦꯝꯆꯥꯅꯁꯨ ꯇꯛꯁꯤꯜꯂꯤ, ꯏꯃꯥꯟꯅꯕꯁꯤꯒꯤꯗꯃꯛ ꯏꯅꯦꯅ ꯁꯤꯟꯕꯤꯗꯕ ꯌꯥꯗꯕꯅꯤ ꯍꯥꯏꯗꯅ꯫ ꯑꯍꯜ ꯍꯅꯨꯕꯤ ꯑꯗꯨꯅ ꯍꯥꯏ, "ꯏꯕꯨꯡꯉꯣ, ꯑꯗꯨꯕꯨꯗꯤ ꯑꯗꯨ ꯑꯣꯏꯔꯦ ꯍꯥꯏꯔꯒꯅꯦ, ꯏꯪꯈꯣꯜ ꯑꯁꯤ ꯏꯆꯝ ꯆꯝꯕ ꯅꯠꯇꯦ, ꯃꯇꯤꯛ ꯃꯌꯥꯏ ꯂꯩꯈ꯭ꯔꯕ ꯏꯪꯈꯣꯜꯅꯤ꯫ ꯃꯐꯝ ꯑꯁꯤꯗ ꯂꯩꯕꯗꯤ ꯃꯇꯤꯛ ꯃꯌꯥꯏ ꯆꯥꯎꯕ, ꯏꯁꯝ ꯁꯝꯅ ꯃꯆꯤꯜ ꯃꯅꯥꯎꯗ ꯌꯥꯏꯃ, ꯌꯥꯏꯃ ꯑꯣꯏꯕꯅ ꯂꯩꯔꯒ ꯂꯩꯒꯗꯕ ꯃꯐꯝꯅꯤꯅꯦ꯫" "ꯀꯔꯤ ꯍꯥꯏꯕ ꯏꯅꯦ? ꯌꯥꯏꯃ ꯍꯥꯏꯔꯤꯕꯁꯤꯕꯨ?" "ꯆꯨꯝꯃꯤ, ꯑꯩꯁꯨ ꯏꯆꯤꯜ ꯏꯅꯥꯎ ꯃꯔꯛꯀꯤꯗꯤ ꯌꯥꯏꯃꯅꯤ꯫ ꯑꯗꯨꯕꯨ ꯄꯤꯛꯂꯤꯉꯩꯗ ꯑꯩꯒꯤ ꯏꯆꯤꯜ ꯏꯅꯥꯎꯗꯤ ꯑꯩꯅ ꯈꯪꯂꯛꯇ꯭ꯔꯤꯉꯩꯗ ꯂꯣꯏꯅꯃꯛ ꯁꯤꯈ꯭ꯔꯦ꯫ ꯍꯥꯏꯕꯗꯤ ꯑꯩꯈꯣꯏꯅ ꯑꯉꯥꯡ ꯑꯣꯏꯔꯤꯉꯩꯗ ꯂꯥꯏ ꯊꯣꯛꯄ ꯍꯥꯏꯗꯅ, ꯃꯗꯨꯒꯤ ꯂꯥꯏꯆꯠꯇꯨ ꯂꯥꯛꯂꯗꯅ ꯀꯟꯕ ꯉꯝꯗꯗꯅ ꯂꯣꯏꯅꯃꯛ ꯁꯤꯈ꯭ꯔꯦ ꯍꯥꯏ꯫ ꯏꯆꯤꯜ ꯏꯅꯥꯎ ꯑꯍꯨꯝ ꯄꯣꯛꯄꯅꯤ꯫ ꯑꯩꯅ ꯌꯥꯏꯃꯅꯤ꯫ ꯑꯅꯤꯃꯛꯇꯤ ꯄꯤꯛꯏꯉꯩꯗ ꯂꯩꯈꯤꯗ꯭ꯔꯦ꯫ ꯑꯗꯨꯗꯤ ꯑꯩ ꯌꯥꯒꯗ꯭ꯔꯥ?" ꯂꯩꯔꯥꯡꯅ, "ꯏꯕꯨꯡꯉꯣ, ꯆꯨꯝꯃꯤ, ꯅꯪ ꯌꯥꯏꯃ ꯇꯥꯔꯦ꯫ ꯑꯗꯨꯕꯨ ꯅꯪ ꯅꯨꯄꯤ ꯑꯉꯥꯡꯗꯤ ꯂꯩꯔꯕ꯭ꯔꯥ?" "ꯏꯅꯦ, ꯑꯩ ꯅꯨꯄꯤ ꯊꯤꯖꯔꯦ꯫" "ꯅꯪꯒꯤ ꯅꯨꯄꯤꯗꯨꯁꯨ ꯌꯥꯏꯃ ꯑꯣꯏꯒꯗꯕꯅꯤꯅꯦ, ꯅꯠꯇ꯭ꯔꯕꯗꯤ ꯌꯥꯔꯣꯏ꯫ ꯌꯥꯏꯃ ꯌꯨꯝꯐꯝ ꯑꯣꯏꯗꯧꯔꯤꯕꯅꯤꯅꯦ꯫" "ꯏꯅꯦ, ꯑꯗꯨꯒꯤꯗꯤ ꯍꯣꯏ, ꯆꯨꯝꯃꯤ꯫ ꯑꯩꯒꯤ ꯅꯨꯄꯤꯁꯨ ꯌꯥꯏꯃꯅꯤ, ꯏꯅꯦ꯫ ꯃꯊꯛꯇ ꯃꯕꯨꯡ ꯑꯃ ꯂꯩ, ꯃꯈꯥꯗ ꯃꯅꯥꯎ ꯅꯤꯄꯥ ꯑꯃꯁꯨ ꯂꯩ꯫ ꯃꯥꯁꯨ ꯌꯥꯏꯃ ꯆꯤꯡꯉꯤꯗꯅ ꯑꯗꯨꯗꯤ꯫" "ꯑꯁ, ꯑꯣꯟꯊꯣꯛꯅ ꯐꯈ꯭ꯔꯦꯗ ꯏꯇꯥꯎ꯫ ꯏꯇꯥꯎꯗꯤ ꯖꯨꯔꯤ ꯆꯥꯅꯕ ꯂꯩꯔꯝꯂꯤꯅꯦ, ꯌꯥꯏꯃ ꯉꯥꯛꯇ꯫ ꯑꯗꯨꯗꯤ ꯏꯅꯦ, ꯌꯥꯏꯃꯒꯤ ꯌꯨꯝꯐꯝ ꯑꯣꯏꯔꯕꯗꯤ, ꯌꯥꯏꯃ ꯑꯅꯤ ꯂꯩꯔꯕꯗꯤ ꯑꯣꯟꯊꯣꯛꯅ ꯅꯨꯡꯉꯥꯏꯈ꯭ꯔꯒꯅꯤꯅꯦ꯫ ꯍꯌꯦꯡ ꯑꯩ ꯐꯨꯔꯥ ꯗꯣꯂꯥꯟꯒꯁꯦ ꯃꯊꯪ ꯃꯊꯪ ꯁꯥꯒꯥꯏꯗꯅ, ꯑꯁ, ꯏꯇꯥꯎ ꯅꯨꯡꯉꯥꯏꯅ ꯂꯩꯕ ꯌꯥꯔꯒꯗꯕꯅꯤ꯫ ꯑꯗꯨꯗꯤ ꯏꯅꯦ, ꯁꯦꯜꯁꯤꯕꯨ ꯀꯌꯥ, ꯀꯅꯥꯗ ꯊꯤꯒꯗꯕ? ꯀꯃꯥꯏꯅ ꯇꯧꯕꯅꯣ ꯏꯅꯦꯗ ꯍꯥꯏꯕꯤꯔꯣꯗꯅ꯫" ꯕ꯭ꯔꯦꯡ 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 ꯂꯣꯟꯊꯔꯛꯂꯤꯕꯗꯨ ꯈꯦꯝꯆꯥꯅ ꯑꯍꯜꯒꯤ ꯃꯇꯝ ꯑꯣꯏꯔꯤꯕꯤ ꯂꯩꯔꯥꯡ ꯅꯤꯡꯁꯥ ꯁꯣꯔ ꯁꯥꯡꯅ ꯍꯣꯟꯊꯔꯒ ꯀꯔꯤꯕꯨ ꯊꯣꯛꯂꯒꯗꯕ ꯍꯥꯏꯗꯅ ꯋꯥꯈꯜ ꯑꯗꯨꯗ ꯈꯜꯂꯤ꯫ ꯑꯗꯨꯕꯨ ꯂꯥꯛꯂꯤꯕ ꯒꯣꯕꯤꯟ ꯑꯁꯤꯗ ꯅꯨꯄꯤꯁꯤꯅ ꯃꯨꯟꯅ ꯌꯦꯡꯏ꯫ ꯉꯥꯏꯍꯥꯛꯇꯪꯒꯤ ꯃꯇꯨꯡꯗ ꯍꯥꯏꯔꯛꯂꯤ, "ꯁꯦꯜꯗꯨꯗꯤ ꯃꯤꯅ ꯂꯧꯅꯕ ꯆꯥꯡꯗꯒꯤꯗꯤ ꯏꯔꯧ ꯂꯧꯔꯔꯣꯏ꯫ ꯁꯦ, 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 ꯅꯪꯅ ꯍꯦꯛ ꯃꯐꯝ ꯑꯗꯨꯕꯨ ꯂꯧꯅꯤꯡꯂꯕꯗꯤꯅꯦ, ꯁꯨꯞꯅꯇꯪꯒꯤ ꯂꯥꯈ 10 ꯈꯛꯇꯃꯛ ꯍꯦꯛ ꯄꯤꯌꯨ꯫" "ꯀꯔꯤ ꯍꯥꯏꯕ? ꯂꯥꯈ 10? ꯍꯧꯖꯤꯛꯀꯤ ꯃꯇꯝꯗꯕꯨ ꯏꯪꯈꯣꯜ ꯑꯗꯨꯛ ꯌꯥꯝꯅ ꯆꯥꯎꯏ ꯍꯥꯏꯔꯤꯕꯗꯨꯕꯨ ꯂꯥꯈ 10ꯗ? ꯏꯇꯥꯎ ꯒꯣꯕꯤꯟ, ꯏꯇꯥꯎꯗꯤ ꯂꯥꯏꯕꯛ ꯊꯝꯕꯥꯜ ꯁꯥꯠꯂꯕꯅꯤ꯫ ꯑꯁ, ꯏꯪꯈꯣꯜꯗꯨ ꯌꯥꯝꯅ ꯆꯥꯎꯕꯅꯤꯀꯣ ꯏꯇꯥꯎ꯫ ꯂꯧ ꯄꯔꯤ ꯑꯃꯃꯨꯛꯀꯤ ꯆꯥꯡ ꯑꯣꯏꯒꯗꯧꯔꯤꯕꯅꯤꯅꯦ꯫ ꯂꯧꯗ ꯐꯥꯎꯕ ꯂꯥꯈ 10 ꯍꯥꯏꯕꯁꯤꯗꯤ ꯄꯔꯤꯗ ꯐꯪꯉꯔꯣꯏ꯫ ꯁꯪꯉꯝꯃꯨꯛꯀꯤ ꯆꯥꯡꯗꯕꯨ ꯐꯪꯉꯔꯣꯏ꯫ ꯑꯗꯨꯒ ꯏꯪꯈꯣꯜ ꯂꯧꯗꯒꯤ ꯍꯦꯟꯅꯁꯨ ꯇꯥꯡꯂꯤꯕ ꯏꯪꯈꯣꯜꯅ ꯑꯗꯨ ꯌꯧꯔꯕ? ꯏꯇꯥꯎ, ꯅꯔꯥꯏꯕꯛ ꯊꯝꯕꯥꯜ ꯁꯥꯠꯂꯕꯅꯤ꯫" ꯑꯁꯨꯝ ꯇꯧꯅ ꯃꯈꯣꯏ ꯑꯅꯤꯃꯛꯇꯣ ꯍꯥꯏꯅꯔꯗꯨꯅ ꯂꯩꯔꯥꯡꯒꯤ ꯃꯐꯝꯗ ꯍꯌꯦꯡꯒꯤ ꯅꯨꯃꯤꯠ ꯅꯣꯡꯃꯥꯏꯖꯤꯡ ꯅꯨꯃꯤꯠꯁꯦ ꯅꯨꯃꯤꯠꯁꯨ ꯐꯔꯤ, ꯃꯁꯤꯗ ꯇꯔꯦꯠ ꯁꯦꯟꯖꯥꯁꯨ ꯊꯤꯗꯣꯛꯅꯔꯒ ꯏꯪꯈꯣꯜ ꯑꯁꯤ ꯄꯥꯟꯅꯔꯁꯤ ꯍꯥꯏꯔꯝꯂꯒ ꯒꯣꯕꯤꯟ ꯑꯃꯗꯤ ꯈꯦꯝꯆꯥꯟ ꯆꯠꯈ꯭ꯔꯦ꯫ ꯑꯗꯨꯕꯨ ꯂꯩꯔꯥꯡ ꯃꯆꯤꯜꯗ ꯁꯣꯜꯍꯧꯔꯤꯕ ꯃꯐꯝꯗꯨꯗꯤ ꯃꯈꯣꯏ ꯑꯅꯤꯅ ꯇꯥꯈꯤꯗ꯭ꯔꯦ꯫ ꯌꯨꯝ ꯌꯧꯈ꯭ꯔꯦ꯫ ꯅꯨꯃꯤꯗꯥꯡꯒꯤ ꯄꯨꯡ 8 ꯇꯥꯁꯟꯈꯤ꯫ ꯃꯌꯨꯝꯗ ꯃꯦꯝꯆꯥꯁꯨ ꯈꯧꯔꯥꯡꯅ ꯉꯥꯏꯔꯒ ꯂꯩꯔꯝꯃꯤ, ꯃꯄꯨꯔꯣꯏꯕ ꯉꯁꯤ ꯊꯦꯡꯂ ꯐꯥꯎꯕ ꯍꯜꯂꯛꯇꯕꯁꯤꯗ꯫ "ꯃꯦꯝꯆꯥ, ꯉꯁꯤꯗꯤꯅꯦ ꯄꯥꯎ ꯅꯨꯡꯉꯥꯏꯕ ꯑꯃ ꯂꯩꯔꯤ꯫ ꯑꯩ ꯏꯁꯥꯃꯛꯁꯨ ꯌꯧꯔꯨꯔꯕꯅꯤ꯫ ꯌꯥꯝꯅ ꯐꯖꯕ ꯇꯨꯔꯦꯜꯕꯥꯜꯒꯤ ꯏꯆꯤꯛ ꯆꯤꯛꯂꯕ ꯃꯐꯝ ꯑꯃ꯫ ꯃꯐꯝ ꯑꯗꯨꯗꯅꯦ ꯂꯧ ꯄꯔꯤꯃꯨꯛꯀꯤ ꯆꯥꯡ ꯆꯥꯎꯕ ꯏꯪꯈꯣꯜ ꯑꯍꯥꯡꯕ ꯑꯃ ꯂꯩꯍꯧꯔꯤ꯫ ꯑꯗꯨꯁꯨ ꯂꯥꯈ 10 ꯈꯛꯇꯃꯛ ꯍꯥꯏ꯫ ꯃꯗꯨꯗ ꯑꯩꯈꯣꯏ ꯑꯅꯤ ꯌꯨꯝ ꯍꯣꯡꯊꯔꯁꯤ꯫ ꯏꯝꯐꯥꯜꯗꯒꯤꯁꯨ ꯌꯥꯝꯅ ꯂꯥꯞꯄ ꯅꯠꯇꯦꯅꯤ, ꯀꯤꯂꯣꯃꯤꯇꯔ 20ꯃꯨꯛꯇꯪ ꯆꯠꯊꯔꯒ ꯂꯩꯕ ꯑꯋꯥꯡꯅꯨ ꯍꯥꯏꯔꯤꯕ ꯈꯨꯜꯗꯨꯗꯅꯤ꯫ ꯇꯨꯔꯦꯟꯕꯥꯟꯁꯨ ꯑꯣꯏꯔꯦ꯫ ꯃꯐꯝ ꯑꯗꯨꯗ ꯑꯩꯈꯣꯏ ꯆꯠꯇꯕ ꯌꯥꯔꯣꯏꯗꯕꯅꯤꯀꯣ꯫ ꯑꯩꯗꯤ ꯑꯣꯟꯊꯣꯛꯅ ꯄꯥꯝꯈ꯭ꯔꯦ ꯅꯨꯄꯤ꯫" "ꯅꯤꯄꯥ, ꯑꯁ, ꯌꯨꯝ ꯀꯩꯁꯨ ꯑꯃꯨꯛ ꯁꯥꯗ꯭ꯔꯕꯗꯤ ꯀꯔꯝꯅ ꯂꯩꯔꯨꯒꯗꯧꯔꯤꯕꯅꯣ ꯃꯗꯨꯗ?" "ꯌꯨꯝ ꯀꯩꯒꯤꯗꯤ ꯀꯔꯤ ꯈꯜꯂꯨꯅꯨꯅꯦꯍꯦ? ꯀ꯭ꯔꯣꯔ ꯑꯃꯅꯤ ꯀꯥꯏꯊꯔꯒ ꯆꯥꯎꯅ ꯁꯥꯒꯥꯏꯔꯒ ꯂꯣꯏꯔꯦ ꯀꯩꯅꯣ, ꯏꯕꯥꯅꯤꯈꯛ ꯂꯩꯗꯧꯕꯣ꯫" "ꯑꯗꯨ ꯄꯥꯝꯖꯗꯦꯗ ꯅꯤꯄꯥ ꯑꯩꯗꯤ꯫ ꯌꯨꯝꯅ ꯉꯝꯕꯗꯨꯁꯨ ꯄꯥꯝꯗꯦ꯫ ꯄꯤꯛꯇꯛ ꯆꯦꯡꯇꯛꯅ ꯃꯊꯛ ꯀꯥꯒ ꯍꯥꯞꯇꯕꯤꯗ ꯑꯩꯈꯣꯏ ꯑꯗꯨꯃꯛ ꯁꯥꯁꯤ꯫ ꯏꯆꯥꯁꯨ ꯌꯥꯎꯗ꯭ꯔꯤꯕꯁꯤꯕꯨ ꯅꯤꯄꯥ꯫" "ꯍꯣꯏ, ꯌꯥꯗꯦ꯫ ꯃꯊꯛꯇ ꯐ꯭ꯂꯣꯔ ꯑꯃꯈꯛ ꯍꯥꯞꯇ꯭ꯔꯕꯗꯤ ꯑꯩ ꯄꯥꯝꯂꯣꯏꯗꯧꯔꯤꯅꯦ꯫ ꯐ꯭ꯂꯣꯔ ꯑꯃꯈꯛ ꯍꯥꯞꯄꯒꯅꯦ, ꯄꯤꯛꯇꯛꯅ ꯑꯩꯈꯣꯏ ꯑꯅꯤ ꯆꯪꯉꯒ ꯑꯩꯈꯣꯏ ꯑꯅꯤꯅ ꯄꯥꯝꯖꯕ ꯗꯤꯖꯥꯏꯟꯗꯣ ꯈꯜꯂꯒ ꯈꯨꯠꯍꯩꯕ ꯀꯅꯥꯗꯅꯣ ꯅꯦꯛꯂꯒ ꯁꯥꯔꯒ ꯂꯣꯏꯔꯦ ꯀꯩꯅꯣ꯫ ꯄꯩꯁꯥ ꯖꯣꯕ ꯊꯥꯗꯔꯒ ꯁꯥꯕꯗ ꯊꯥ 2 ꯃꯄꯨꯡ ꯐꯥꯔꯣꯏ ꯌꯨꯝ ꯁꯥꯕ ꯂꯣꯏꯒꯅꯤꯅꯦ ꯅꯨꯄꯤ꯫ ꯑꯗꯨꯒꯤꯗꯤ ꯀꯔꯤꯁꯨ ꯈꯜꯂꯨꯅꯨꯀꯣ꯫ ꯅꯨꯡꯉꯥꯏꯅ ꯂꯩꯔꯒ ꯂꯣꯏꯔꯦ꯫ ꯑꯣꯟꯊꯣꯛꯅ ꯅꯨꯡꯉꯥꯏꯈ꯭ꯔꯦꯗ ꯉꯁꯤꯗꯤ꯫ ꯍꯩ, ꯑꯦꯟꯁꯥꯡꯗꯣ ꯀꯔꯤ ꯊꯣꯡꯉꯦ? ꯑꯍꯥꯎꯕ ꯑꯃ ꯊꯣꯡꯁꯤꯔꯣ?" ꯑꯁꯨꯝꯅ ꯃꯇꯩ ꯃꯅꯥꯎꯗꯣ ꯌꯥꯝꯅ ꯍꯔꯥꯎꯅ ꯑꯍꯤꯡ ꯑꯁꯤꯃ ꯂꯦꯜꯂꯝꯃꯤ꯫ ꯃꯇꯝꯗꯤ ꯍꯧꯖꯤꯟꯈꯤ꯫ ꯊꯥꯕꯨꯝ 2 ꯍꯦꯟꯅ ꯃꯄꯨꯡ ꯐꯥꯅ ꯍꯧꯖꯤꯟꯈ꯭ꯔꯦ꯫ ꯊꯥꯕꯨꯝ 2.5 ꯍꯦꯟꯈ꯭ꯔꯦ꯫ ꯁꯦꯜꯁꯨ ꯊꯤꯅꯅ ꯃꯈꯣꯏ ꯌꯨꯝ ꯀꯩꯁꯨ ꯐꯖꯅ ꯁꯥꯒꯠꯂꯛꯂꯤ꯫ ꯑꯗꯨꯕꯨ ꯊꯥꯕꯨꯝ 2.5ꯁꯤꯗꯗꯤ ꯌꯥꯔꯣꯏꯗꯧꯔꯤ꯫ 3ꯃꯨꯛ ꯆꯪꯒꯅꯤ ꯍꯥꯏꯔꯤ꯫ ꯏꯕꯣꯆꯧꯕ, ꯌꯨꯝꯁꯤꯕꯨ ꯊꯥꯕꯨꯝ 3ꯃꯨꯛꯇꯤ ꯁꯨꯖꯜꯂꯛꯀꯗꯧꯔꯦ꯫ ꯀꯌꯥꯝ ꯆꯪꯈꯤꯗꯧꯔꯤꯕꯅꯣꯅꯦ ꯏꯕꯨꯡꯉꯣ? ꯄꯨꯡꯆꯥꯎ ꯆꯥꯎꯕꯁꯨ ꯅꯠꯇꯦ, ꯀꯥ ꯃꯁꯤꯡ ꯍꯥꯏꯔꯦ ꯌꯥꯝꯗꯦ꯫ ꯈꯔ ꯊꯨꯅ ꯂꯣꯏꯁꯤꯟꯅ ꯄꯥꯝꯃꯤꯅꯦ ꯑꯩꯗꯤ꯫ ꯅꯈꯣꯏ ꯁꯤꯗ ꯈꯣꯂꯥ ꯁꯥꯔꯒꯒ ꯂꯩꯔꯤꯕꯁꯦ ꯂꯩꯇ꯭ꯔꯕꯁꯨ, ꯌꯨꯝꯁꯤꯒꯤ ꯃꯅꯨꯡꯗ ꯁꯥꯕ ꯂꯣꯏꯔꯕ ꯀꯥꯁꯤꯡꯁꯤꯗ ꯅꯈꯣꯏ ꯍꯣꯡꯖꯤꯜꯂꯒ ꯂꯩꯕꯗꯤ ꯀꯔꯤ ꯀꯥꯏꯕ? ꯏꯕꯣꯆꯧꯕꯗꯣ ꯂꯀꯛ ꯂꯀꯛ ꯃꯁꯥꯗꯣ ꯃꯥꯏꯊꯣꯡ ꯑꯃ ꯏꯆꯦꯟ ꯆꯦꯟꯅ ꯌꯦꯡꯉꯤ꯫ ꯑꯗꯨꯒ, "ꯇꯥꯗ, ꯑꯩꯈꯣꯏ ꯁꯤꯗ ꯁꯨꯝ ꯂꯩꯒꯦꯗ꯫ ꯅꯨꯡꯉꯥꯏꯇꯦ, ꯇꯥꯗ ꯍꯣꯏ, ꯏꯇꯩꯃꯈꯣꯏꯅ ꯍꯣꯡꯖꯤꯟꯗ꯭ꯔꯤꯕ ꯌꯨꯝꯁꯤꯗ ꯂꯩꯕꯗꯤ꯫" "ꯐꯔꯦ ꯏꯕꯣꯆꯧꯕ, ꯅꯪꯅ ꯐꯅ ꯐꯅꯕ ꯁꯤꯜꯂꯨꯀꯣ꯫ ꯑꯩꯗꯤ ꯃꯥꯏ ꯇꯣꯏꯅ ꯂꯩꯊꯣꯔꯛꯄꯁꯨ ꯁꯪꯗꯦ꯫ ꯑꯋꯥꯠ ꯑꯄꯥꯗꯤ ꯍꯦꯛ ꯐꯣꯟꯗ ꯍꯦꯛꯇ ꯇꯧꯔꯒ ꯍꯥꯏꯔꯛꯑꯣ꯫ ꯑꯗꯨꯒꯅꯦ ꯏꯕꯨꯡꯉꯣ, ꯐꯖꯅ ꯆꯦꯛꯁꯤꯟꯅ ꯁꯥꯗ ꯌꯥꯗꯕꯅꯤꯀꯣ꯫ ꯇꯦꯟꯈ꯭ꯔꯕ ꯃꯇꯝ ꯑꯁꯤꯗ ꯁꯥꯏ ꯍꯥꯏꯗꯅ ꯍꯦꯛꯇꯃꯛ ꯄꯨꯡꯁꯥꯗ ꯁꯥꯔꯒꯗꯤ ꯊꯝꯂꯝꯒꯅꯨ꯫ ꯅꯇꯩꯃ ꯑꯩꯈꯣꯏꯅꯤ ꯑꯁꯤꯗ ꯃꯔꯥ ꯆꯦꯠꯅ ꯂꯩꯒꯗꯧꯔꯤꯕꯅꯤꯅꯦ꯫" "ꯇꯥꯗ, ꯇꯥꯗ ꯍꯣꯏꯕꯨ ꯃꯐꯝꯁꯤꯗ?" "ꯍꯣꯏꯅꯦ, ꯂꯩꯒꯗꯧꯔꯤꯕꯅꯤꯅꯦ꯫ ꯅꯨꯡꯉꯥꯏꯅ ꯃꯐꯝꯁꯤꯗ ꯏꯪꯅ ꯆꯤꯛꯅ ꯂꯩꯔꯒꯦ ꯈꯟꯕꯒꯤꯅꯤꯅꯦ ꯅꯇꯩꯃꯒ ꯑꯩꯒꯅ ꯇꯥꯟꯅꯔꯤꯕꯁꯤ꯫ ꯑꯁꯤꯗ ꯂꯩꯔꯕꯗꯤ ꯑꯩꯅ ꯍꯧꯖꯤꯛ ꯇꯧꯔꯤꯕ ꯊꯕꯛ ꯑꯁꯤ, ꯃꯁꯤꯁꯨ ꯄꯣꯊꯥꯕꯒꯤ ꯃꯑꯣꯡꯗꯗꯤ ꯂꯩꯗꯧꯔꯤ꯫ ꯅꯇꯩꯃꯅ ꯊꯕꯛ ꯏꯪꯈꯥꯡ ꯇꯧꯗꯨꯅ ꯂꯩꯕꯗꯣ ꯄꯥꯝꯗ꯭ꯔꯦ ꯍꯥꯏꯔꯤꯅꯦ꯫ ꯃꯐꯝ ꯑꯁꯤꯒꯤ ꯆꯥꯎꯈ꯭ꯔꯕ ꯑꯀꯣꯏꯕꯒꯤꯁꯦ ꯃꯅꯥ ꯃꯁꯤꯡ ꯊꯥꯗꯅ ꯏꯪꯈꯣꯜ ꯀꯣꯏꯔꯒ ꯂꯩꯁꯦꯅ ꯅꯇꯩꯃꯅꯁꯨ ꯍꯥꯏ꯫ ꯇꯥꯗ, ꯁꯤꯗꯕꯨ ꯀꯔꯝꯅ ꯅꯨꯡꯉꯥꯏꯅ ꯂꯩꯗꯧꯔꯤꯕꯅꯣꯅꯦ?" "ꯍꯦ, ꯏꯕꯨꯡꯉꯣ, ꯑꯆꯤꯛꯄ ꯑꯍꯥꯡꯕ ꯃꯐꯝ ꯍꯥꯏꯕꯁꯦ ꯅꯪ ꯇꯥꯗꯒꯤꯗꯤ ꯑꯣꯟꯊꯣꯛꯅ ꯄꯥꯝꯖꯈ꯭ꯔꯕ ꯄꯤꯛꯂꯤꯉꯩꯗꯒꯤ ꯍꯧꯅ꯫ ꯁꯦꯜꯒꯤꯗꯤ ꯑꯋꯥꯕ ꯀꯔꯤꯁꯨ ꯂꯩꯇꯦ ꯑꯩꯈꯣꯏꯒꯤ ꯐꯝꯗ꯫ ꯁꯦ, ꯂꯣꯏꯁꯤꯟꯅꯕ ꯇꯧꯔꯣ꯫ ꯑꯩꯁꯨ ꯍꯟꯅꯕ ꯇꯧꯔꯒꯦ꯫ ꯑꯣꯐꯤꯁꯇ ꯑꯃꯨꯛ ꯌꯧꯔꯨꯒꯗꯧꯔꯤꯕꯅꯤ꯫ ꯃꯇꯝꯁꯦ ꯊꯦꯡꯈꯤꯕ ꯇꯥꯔꯦ꯫ ꯄꯨꯡ 11 ꯇꯥꯁꯤꯟꯈ꯭ꯔꯕꯗꯤ ꯍꯣꯔꯦꯟ ꯃꯤꯋꯥ ꯑꯃꯨꯛ ꯇꯥꯅ ꯇꯥꯔꯦ꯫" ꯊꯣꯛꯈ꯭ꯔꯦꯗꯣ ꯑꯁꯤ ꯍꯥꯏꯔꯝꯂꯒ ꯃꯍꯥꯛꯇꯤ ꯁꯣꯜꯂꯒ ꯃꯆꯤꯜꯗ ꯁꯨꯞꯅ ꯂꯩꯍꯧꯏ ꯏꯕꯣꯝꯆꯥ꯫ ꯃꯐꯝꯁꯤꯒꯤ ꯃꯑꯣꯡꯁꯤꯒ ꯃꯇꯩ ꯃꯅꯥꯎꯈꯛ ꯂꯩꯅꯤ ꯍꯥꯏꯔꯤꯅꯤ꯫ ꯐꯖꯈ꯭ꯔꯕ ꯏꯝꯐꯥꯜꯒꯤ ꯌꯨꯝ ꯑꯗꯨꯕꯨ ꯊꯥꯗꯣꯛꯂꯝꯂꯒ, ꯑꯗꯨꯒ ꯆꯥꯎꯈ꯭ꯔꯕ ꯄꯣꯁ ꯑꯣꯐꯤꯁꯀꯤ ꯊꯕꯛ ꯑꯗꯨꯃꯁꯨ ꯇꯣꯛꯂꯅꯤ ꯍꯥꯏꯔꯤꯅꯤ꯫ ꯑꯁ, ꯑꯣꯟꯊꯣꯛꯄꯅꯤꯀꯣ ꯇꯥ ꯒꯣꯕꯤꯟ ꯅꯪꯁꯦ꯫ ꯇꯧꯕꯗꯤ ꯃꯤꯅ ꯍꯥꯏꯅꯕꯗ ꯀ꯭ꯔꯣꯔꯄꯇꯤꯅꯦꯅꯗꯤ ꯍꯥꯏꯅꯩ꯫ ꯁꯦꯜꯗꯤ ꯑꯣꯟꯊꯣꯛꯅ ꯌꯥꯝꯅ ꯄꯩꯔꯒ ꯄꯥꯏꯈ꯭ꯔꯕ ꯖꯥꯠꯅꯤꯗ ꯃꯈꯣꯏ ꯃꯇꯩ ꯃꯅꯥꯎꯁꯤ꯫ ꯑꯩꯗꯤ ꯅꯨꯃꯤꯗꯥꯡꯒꯤ ꯃꯇꯝ ꯃꯝꯁꯤꯜꯂꯛꯂꯕ ꯃꯇꯝ ꯐꯥꯎꯕ ꯃꯐꯝ ꯑꯁꯤꯗ ꯂꯩꯒꯗꯕ ꯀꯤꯔꯕꯅꯤ꯫ ꯊꯕꯛ ꯁꯨꯕ ꯑꯉꯥꯡꯁꯤꯡ ꯐꯥꯎꯕ ꯁꯦꯜ ꯅꯣꯡꯃꯗ 1000 ꯖꯣꯒꯥꯂꯤꯒꯤ ꯁꯥꯔꯕꯁꯨ ꯂꯩꯌꯨ ꯀꯧꯕ ꯌꯥꯗꯦ꯫ ꯅꯨꯃꯤꯠ ꯍꯨꯝꯅꯤ ꯁꯨꯔꯛꯄꯗ ꯂꯣꯏꯅꯃꯛ ꯆꯦꯟꯅꯈꯤꯕ ꯉꯥꯛꯇꯅꯤ꯫ ꯃꯐꯝ ꯑꯁꯤꯒꯤ ꯍꯥꯏꯐꯝ ꯇꯧꯐꯝ ꯈꯪꯗ꯭ꯔꯕ ꯃꯑꯣꯡ ꯑꯁꯤꯗ꯫ ꯑꯗꯨꯕꯨ ꯌꯦꯡꯕ ꯇꯥꯔꯦꯗꯅ, ꯃꯇꯩ ꯃꯅꯥꯎꯅ ꯃꯁꯤ ꯈꯪꯅ ꯈꯪꯅ ꯁꯥꯕ꯭ꯔꯥꯁꯨ, ꯍꯌꯦꯡ ꯁꯥꯕꯒ ꯂꯣꯏꯔꯒ ꯃꯔꯥꯏꯅ ꯈꯪꯖꯔꯁꯅꯤ꯫ ꯑꯁ, ꯀꯤꯔꯍꯩ, ꯀꯤꯔꯍꯩ꯫ ꯑꯩ, ꯏꯅꯥꯎꯁꯥ, ꯅꯈꯣꯏ ꯉꯁꯤꯗꯤ ꯀꯔꯤ ꯃꯊꯦꯜ ꯂꯥꯡꯂꯦ? ꯅꯈꯣꯏ ꯍꯋꯥꯏ ꯃꯨꯛꯁꯣꯔꯤꯗꯨ ꯈꯔ ꯂꯩꯔꯨꯕꯗꯤ ꯀꯩꯗꯧꯒꯦꯅꯦ? ꯌꯦꯔꯨꯝꯒ ꯀꯣꯛ ꯊꯣꯡꯉꯒ ꯂꯣꯏꯔꯦ꯫ ꯇꯥ ꯏꯕꯣꯝꯆꯥ, ꯑꯩꯈꯣꯏ ꯈꯣꯂꯥꯁꯤꯗꯒꯤ ꯊꯣꯛꯄ ꯉꯝꯃꯔꯣꯏ꯫ ꯉꯔꯥꯡꯁꯨꯅꯦ, ꯉꯔꯥꯡꯁꯨ, ꯑꯁ, ꯌꯥꯝꯅ ꯀꯤꯗ ꯇꯥ ꯏꯕꯣꯝꯆꯥ꯫ ꯏꯃꯥꯡꯁꯤꯗ ꯍꯦꯛꯇ ꯊꯠꯂꯒ ꯂꯩꯔꯝꯂꯤꯕꯅꯤꯅꯦ, ꯃꯝꯂꯤ ꯃꯝꯂꯤꯕꯗꯨꯗ ꯊꯣꯛꯂꯨꯕꯗ꯫ ꯃꯁꯛ ꯃꯁꯥꯁꯨ ꯈꯪꯗꯦ꯫ ꯑꯁ, ꯋꯥꯡꯕꯁꯨꯅꯦ, ꯊꯪꯒꯥꯏ ꯑꯃ ꯋꯥꯡꯉꯤ꯫ ꯋꯥꯡꯉꯤ ꯍꯥꯏꯔꯤꯕ ꯇꯣꯟꯁꯦ ꯃꯁꯤꯗꯒꯤꯕꯨ ꯍꯦꯟꯅ ꯋꯥꯡꯉꯤ꯫ ꯍꯩ, ꯑꯣꯏꯇ꯭ꯔꯪ ꯄꯥꯇ꯭ꯔꯪ ꯉꯥꯡꯒꯅꯨ꯫ ꯂꯝꯗ ꯂꯩꯕ ꯍꯥꯏꯕꯁꯤꯗꯤ ꯈꯔ ꯊꯦꯡꯅꯕ ꯇꯥꯔꯦꯅꯦ꯫ ꯑꯩꯈꯣꯏꯗꯤ ꯃꯐꯝ ꯑꯁꯤꯗ ꯃꯇꯝ ꯈꯔꯒꯤ ꯁꯨꯔꯤꯕꯅꯤ꯫ ꯌꯦꯡꯉꯨ, ꯃꯇꯩ ꯃꯅꯥꯎ ꯇꯥ ꯒꯣꯕꯤꯟꯒ ꯏꯇꯩꯃꯒꯗꯤ ꯍꯌꯦꯡꯋꯥꯏꯐꯥꯎ ꯂꯩꯍꯧꯗꯣꯔꯤꯕꯅꯤꯅꯦ꯫ ꯈꯔ ꯈꯔꯅꯦ, ꯌꯥꯅ ꯌꯥꯅꯕ ꯇꯧꯁꯤ꯫ ꯅꯈꯣꯏ 1000ꯗꯨꯅ ꯄꯦꯟꯗ꯭ꯔꯕꯁꯨ, 1500 ꯅꯣꯡꯃꯗ ꯁꯥꯔꯕꯁꯨ ꯁꯥꯒꯦ ꯀꯩꯗꯧꯔꯕꯒꯦ? ꯍꯥ? ꯍꯣꯏ ꯇꯥꯗ, ꯑꯗꯨꯕꯨ ꯑꯣꯏꯔꯕꯗꯤ ꯑꯩꯈꯣꯏ ꯉꯝꯅꯕ ꯂꯩꯖꯔꯒꯦ꯫ ꯖꯨꯒꯥꯂꯤꯗ ꯅꯣꯡꯃꯗ 1500 ꯁꯥꯕ ꯍꯥꯏꯕꯁꯤꯗꯤ ꯗꯕꯜꯗ ꯗꯕꯜ ꯐꯪꯕꯒꯨꯝꯕꯅꯤ꯫ ꯑꯗꯨꯕꯨ ꯁꯥꯒꯗꯧꯔꯤ꯫ ꯀꯔꯤ ꯃꯔꯝꯒꯤꯗꯃꯛ ꯃꯍꯥꯛꯅ ꯁꯦꯜ ꯄꯥꯝꯃꯨꯗ꯭ꯔꯤꯕ? ꯒꯣꯕꯤꯟꯗꯁꯨ ꯁꯦꯟꯗꯣ ꯍꯥꯏꯔꯛꯄ ꯈꯨꯗꯤꯡ ꯖꯣꯕ ꯖꯣꯕ ꯍꯦꯛꯇꯃꯛ ꯊꯥꯗꯕ ꯃꯤꯁꯛ ꯑꯃ ꯑꯣꯏꯕꯅꯤ꯫ ꯁꯦꯜꯒꯤ ꯃꯔꯝꯗ ꯋꯥꯗꯕꯅꯤ꯫ ꯑꯗꯨꯒ ꯃꯍꯥꯛꯅꯁꯨ ꯃꯤ ꯂꯩꯇ꯭ꯔꯕꯗꯤ ꯐꯪꯒꯗꯧꯔꯤꯕ ꯁꯦꯟꯌꯥꯝ ꯑꯁꯤ ꯐꯪꯂꯔꯣꯏ ꯍꯥꯏꯗꯅ ꯈꯨꯅꯦꯛ ꯇꯧꯔꯒ ꯁꯦꯜ ꯌꯥꯝ ꯌꯥꯝ ꯄꯤꯁꯜꯂꯒ ꯊꯕꯛ ꯁꯨꯔꯤꯕꯅꯤ꯫ ꯑꯁꯨꯝꯅ ꯍꯧꯖꯤꯟꯈꯤ꯫ ꯊꯥꯕꯨꯝ 3 ꯍꯦꯟꯖꯜꯂꯦ, ꯊꯥꯕꯨꯝ 3:30꯫ ꯉꯁꯤꯗꯤ ꯒꯣꯕꯤꯟ ꯑꯃꯗꯤ ꯃꯦꯝꯆꯥ ꯌꯨꯝꯗꯨ ꯐꯖꯅ ꯁꯪꯒꯥꯔꯗꯨꯅ ꯃꯇꯩ ꯃꯅꯥꯎ ꯍꯣꯡꯆꯟꯕ ꯅꯨꯃꯤꯠꯅꯤ꯫ ꯆꯥꯎꯔꯕ ꯒꯥꯔꯤ ꯑꯃꯗ ꯃꯈꯣꯏ ꯌꯨꯝꯒꯤ ꯃꯄꯣꯠ ꯃꯆꯩꯗ ꯄꯨꯂꯞ ꯄꯨꯔꯦ ꯊꯤꯜꯂꯝꯂꯒ ꯃꯇꯩ ꯃꯅꯥꯎꯅ ꯍꯧꯖꯤꯛ ꯄꯣꯠ ꯆꯩꯁꯤꯡꯗꯣ ꯌꯨꯝꯒꯤ ꯃꯐꯝ ꯃꯐꯝ ꯈꯨꯗꯤꯡꯃꯛꯇ ꯊꯝꯒꯗꯕꯒꯤ ꯁꯤꯜ ꯂꯥꯡꯂꯤ꯫ ꯅꯨꯡꯊꯤꯜ ꯅꯨꯃꯤꯗꯥꯡ ꯋꯥꯏꯔꯝ ꯄꯨꯡ 3ꯒ ꯇꯥꯁꯤꯜꯂꯛꯄ ꯃꯇꯝ, ꯀꯥꯂꯦꯟꯒꯤ ꯃꯇꯝ ꯑꯣꯏꯕꯅꯤꯅ ꯑꯗꯨꯃꯛ ꯉꯜꯂꯤ꯫ ꯒꯣꯕꯤꯟꯅ, "ꯃꯦꯝꯆꯥ! ꯃꯦꯝꯆꯥ!" "ꯇꯥꯗꯦꯅꯦ ꯃꯁꯤꯕꯣ, ꯀꯗꯥꯏ ꯌꯧꯈ꯭ꯔꯕꯖꯥꯠꯅꯣ?" "ꯑꯣ, ꯇꯥꯔꯦ, ꯇꯥꯔꯦ꯫ ꯑꯩ ꯃꯊꯛ ꯑꯁꯣꯝꯗꯅꯦ ꯄꯣꯠ ꯈꯔꯁꯨ ꯊꯝꯒꯦꯗꯅ ꯀꯥꯈꯠꯂꯛꯄꯅꯤ꯫ ꯅꯨꯡꯉꯥꯏꯗꯧꯔꯤ, ꯍꯌꯦꯡꯋꯥꯏ ꯏꯆꯥꯒꯤ ꯀꯥꯁꯨ ꯃꯔꯥꯡ ꯀꯥꯏꯗꯧꯔꯤ ꯃꯊꯛꯁꯤꯗꯗꯤ꯫" "ꯍꯣꯏꯅꯦ, ꯅꯨꯡꯉꯥꯏꯅ ꯃꯐꯝ ꯑꯁꯤꯗ ꯂꯩꯔꯒꯗꯧꯅꯤꯅꯦ꯫ ꯑꯗꯨꯕꯨ ꯃꯦꯝꯆꯥ, ꯅꯪꯕꯨ ꯉꯁꯥꯏ ꯃꯄꯥꯜ ꯑꯁꯣꯝꯗ ꯊꯣꯛꯈꯤꯒꯨꯝ ꯇꯧꯗꯥꯏꯅꯦ? ꯀꯔꯝꯅ ꯃꯊꯛ ꯑꯗꯣꯝꯗ ꯂꯩꯔꯝꯂꯤꯕꯅꯣ?" "ꯀꯗꯥꯏꯗꯒꯤꯅꯣꯅꯦ ꯏꯄꯥ? ꯑꯩꯗꯤ ꯉꯁꯥꯏꯗꯒꯤ ꯃꯊꯛꯇ ꯂꯩꯔꯤꯕꯗꯨꯗꯤ꯫ ꯅꯪꯅꯅꯦ ꯅꯃꯤꯠꯇ ꯁꯦꯔꯥꯟ ꯇꯨꯔꯥꯟ ꯎꯕ ꯑꯣꯏꯔꯝꯅꯤ꯫ ꯀꯌꯥꯝ ꯄꯥꯏꯁꯤꯜꯂꯒꯦ ꯉꯁꯤꯗꯤ?" "ꯑꯩ ꯉꯁꯤꯗꯤꯅꯦ, ꯅꯪ ꯁꯥꯎꯗꯤ ꯁꯥꯎꯅꯨ ꯍꯩ꯫ ꯒ꯭ꯂꯥꯁ ꯑꯅꯤꯃꯨꯛꯇꯤ ꯄꯥꯏꯁꯤꯜꯂꯨꯔꯦ ꯑꯩꯁꯦ꯫ ꯑꯗꯨꯒꯤ ꯑꯣꯏꯔꯝꯕꯁꯨ ꯌꯥꯏ꯫" "ꯑꯗꯨꯃꯥꯏꯅ ꯈꯔ ꯈꯔ ꯊꯛꯎꯕ ꯅꯤꯄꯥ ꯃꯥꯟꯅꯕ, ꯁꯨꯡꯊꯛ ꯊꯛꯇꯕꯗꯣ ꯇꯧꯅꯨꯕ꯫" "ꯍꯣꯏꯗꯦ, ꯉꯁꯥꯏ ꯈꯦꯝꯆꯥ ꯂꯥꯛꯑꯝꯕꯗꯣ, ꯃꯥꯁꯨ ꯍꯣꯔꯦꯜ ꯅꯨꯃꯤꯗꯥꯡꯗꯣ ꯁꯤꯗ ꯆꯥꯛꯂꯦꯟ ꯑꯃ ꯆꯥꯁꯦꯅꯗꯤ ꯑꯩꯅ ꯍꯥꯏꯈꯤꯕꯅꯤ꯫ ꯍꯣꯔꯦꯜ ꯃꯥꯏ ꯂꯥꯛꯆꯔꯁꯅꯤ꯫ ꯑꯗꯣ ꯀꯔꯤ ꯃꯊꯦꯜ ꯊꯣꯡꯁꯤꯒꯦ? ꯁꯥꯔꯦꯡ ꯇꯧꯁꯤꯔꯣ, ꯅꯠꯇ꯭ꯔꯒꯅ ꯉꯥꯅꯨ ꯇꯧꯁꯤꯔꯥ, ꯌꯦꯟ ꯇꯧꯁꯤꯔꯥ?" "ꯅꯤꯄꯥ, ꯉꯁꯤꯒꯤꯗꯤꯅꯦ, ꯑꯍꯥꯟꯕ ꯑꯣꯏꯕꯅꯤꯅ ꯁꯥꯔꯦꯡꯁꯨ ꯆꯥꯖꯅꯤꯡꯗꯦ꯫ ꯅꯥꯄꯤ ꯆꯥꯕꯤꯗꯣ, ꯃꯗꯨ ꯑꯣꯏꯅ ꯆꯥꯔꯁꯤ꯫" "ꯍꯣꯏꯅꯦꯍꯦ, ꯅꯪꯗꯤ ꯅꯥꯄꯤ ꯆꯥꯕꯤ ꯌꯥꯝꯅ ꯄꯥꯝꯃꯤꯗꯅ꯫ ꯁꯤ ꯂꯣꯏꯁꯤꯟꯕ ꯂꯣꯏꯔꯒ ꯑꯩ ꯉꯥꯏꯍꯥꯛ ꯐꯠ ꯆꯠꯊꯣꯛꯂꯨꯒꯦ꯫" "ꯅꯤꯄꯥ, ꯏꯕꯥꯅꯤ ꯆꯠꯁꯦ꯫" "ꯅꯪ ꯑꯁꯤꯗ ꯁꯨꯝ ꯂꯩꯔꯝꯃꯣ꯫ ꯌꯨꯝꯁꯦ ꯊꯥꯗꯣꯛꯂꯝꯕ ꯅꯨꯡꯉꯥꯏꯕ꯭ꯔꯥꯅꯦ? ꯍꯣꯡꯂꯛꯄ ꯅꯨꯃꯤꯠꯇꯁꯨ ꯑꯣꯏꯔꯤ꯫" "ꯇꯜꯂꯤ꯫ ꯌꯨꯝꯁꯦ ꯆꯥꯎꯕꯅꯤꯅ ꯏꯊꯟꯗ ꯂꯩꯕꯗꯣ ꯇꯜꯂꯦꯕ꯫ ꯌꯨꯝꯊꯪꯅꯕꯒ ꯅꯛꯅꯔꯗꯤ ꯐꯩ꯫ ꯌꯨꯝꯊꯪꯅꯕꯒꯤꯁꯨ ꯌꯨꯝꯒ ꯁꯥꯔꯒ ꯂꯩꯕ ꯅꯠꯇꯦ, ꯏꯪꯈꯣꯜ ꯉꯥꯛꯇꯃꯛ ꯍꯦꯛ ꯀꯣꯏꯅꯔꯗꯅ꯫ ꯑꯩ ꯂꯩꯍꯧꯕ ꯇꯜꯂꯤꯀꯣ꯫" "ꯍꯣꯏ, ꯍꯣꯏ, ꯍꯣꯏ꯫ ꯑꯗꯨꯗꯤ ꯊꯨꯅ ꯂꯣꯏꯁꯤꯟꯅꯕ ꯇꯧꯁꯤ꯫" ꯃꯝꯂꯤ ꯃꯝꯂꯤꯂꯛꯂꯤ꯫ ꯄꯨꯡ 5:30ꯒ ꯇꯥꯁꯤꯜꯂꯛꯂꯤ ꯃꯈꯣꯏꯅ ꯄꯣꯠ ꯆꯩ ꯂꯣꯏꯁꯤꯟꯕ ꯂꯣꯏꯕꯗꯨ꯫ ꯉꯥ ꯐꯪꯂꯔꯣꯏ ꯍꯥꯏꯗꯅ ꯍꯣꯕꯦ ꯍꯣꯕꯦ ꯃꯇꯩ ꯃꯅꯥꯎꯗꯨ ꯊꯣꯔꯛꯂꯒ ꯃꯃꯥꯡ ꯊꯣꯡꯗꯣ ꯂꯣꯟꯁꯤꯜꯂꯝꯂꯒ ꯉꯥ ꯂꯩꯕ ꯀꯩꯊꯦꯜ ꯇꯝꯅ ꯀꯥꯈꯤ꯫ ꯃꯐꯝ ꯑꯁꯤꯗꯒꯤ ꯀꯩꯊꯦꯜ ꯀꯤꯂꯣꯃꯤꯇꯔ 3ꯃꯨꯛꯇꯪ ꯆꯠꯂꯒ ꯂꯩ꯫ ꯉꯥꯖꯥꯎ ꯑꯃ ꯁꯤꯡꯂꯒ ꯃꯈꯣꯏꯅ ꯄꯨꯔꯛꯂꯤ꯫ ꯌꯨꯝ ꯌꯧꯕꯗꯗꯤ ꯄꯨꯡꯃꯝ ꯃꯝꯂꯦꯗꯣ꯫ ꯃꯇꯩ ꯃꯅꯥꯎ ꯈꯛ ꯆꯪꯉꯛꯂꯤ꯫ "ꯑꯦ, "ꯀꯅꯥꯅꯣ ꯑꯥꯗ ꯃꯥꯡꯒꯣꯜꯗ ꯐꯝꯃꯒ ꯂꯩꯔꯤꯕꯁꯤꯕꯣ? ꯈꯦꯝꯆꯥꯟ ꯂꯥꯛꯂꯕ ꯖꯥꯠꯂꯥ?" "ꯍꯣꯏ, ꯂꯥꯛꯑꯝꯃꯅꯤ ꯏꯄꯥ꯫ ꯈꯦꯝꯆꯥꯟ, ꯈꯦꯝꯆꯥꯟ" ꯀꯧꯔꯒ ꯆꯪꯉꯛꯏ꯫ ꯃꯥꯡꯒꯣꯜ ꯌꯧꯕꯗꯗꯤ ꯀꯅꯥꯁꯨ ꯂꯩꯔꯝꯗꯦ꯫ "ꯑꯩ, ꯍꯧꯖꯤꯛꯇ ꯃꯁꯤꯗ ꯐꯝꯂꯝꯈꯤꯕꯗꯨꯕꯨ ꯀꯅꯥꯁꯨ ꯂꯩꯔꯝꯗ꯭ꯔꯦꯅꯦ꯫" "ꯏꯄꯥ, ꯅꯪꯁꯤꯅ ꯃꯔꯣꯜ ꯑꯃꯀꯣ꯫ ꯑꯩꯗꯤ ꯍꯥꯟꯅ ꯐꯥꯎ ꯌꯦꯡꯉꯨꯕ ꯅꯠꯇꯦ, ꯅꯪꯅ ꯂꯥꯛꯑꯦ ꯍꯥꯏꯕꯗꯨꯗ ꯑꯣꯏꯔꯝꯒꯅꯤ ꯍꯥꯏꯕꯇꯅꯤ꯫ ꯉꯁꯥꯏꯁꯨ ꯑꯩ ꯊꯣꯛꯈ꯭ꯔꯦ ꯍꯦꯛꯇꯃꯛ ꯍꯥꯏ꯫ ꯆꯪꯉꯁꯤ ꯂꯥꯛꯑꯣ꯫ ꯍꯌꯦꯡꯈꯩꯗꯤꯅꯦ, ꯑꯁꯤꯗ ꯂꯩꯗꯣꯏꯗꯤ ꯍꯤꯗꯥꯛꯀ ꯊꯛꯄꯤꯔꯒꯅꯨ, ꯑꯩ ꯍꯤꯗꯥꯛ ꯊꯛꯄꯒ ꯄꯥꯝꯖꯗ꯭ꯔꯦ꯫" "ꯍꯣꯏꯗ ꯍꯩ ꯅꯨꯄꯤ, ꯑꯩꯁꯨ ꯇꯣꯏꯅ ꯊꯛꯇꯕꯗꯨꯗ ꯉꯁꯤꯈꯛ ꯒ꯭ꯂꯥꯁ ꯑꯅꯤꯈꯛ ꯄꯥꯏꯔꯨꯕꯗꯨꯗ ꯇꯧꯔꯤ ꯑꯣꯏꯔꯝꯅꯤ꯫ ꯂꯥ, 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 ꯆꯪꯉꯁꯤ꯫" ꯃꯇꯩ ꯃꯅꯥꯎꯈꯛ ꯑꯅꯤꯗꯨ ꯆꯪꯈꯤ꯫ ꯑꯦꯟꯁꯥꯡ ꯂꯣꯏꯁꯤꯜꯂꯛꯂꯤ꯫ ꯃꯇꯝ ꯑꯁꯤꯗ ꯃꯄꯥꯜꯗꯒꯤ ꯒꯥꯔꯤ ꯆꯪꯂꯛꯄꯒꯤ ꯍꯣꯔꯣꯟ ꯈꯣꯡꯕꯒꯤ ꯃꯈꯣꯜ ꯇꯥꯈꯤ꯫ "ꯍꯣꯏ, ꯅꯪ ꯆꯥꯛꯁꯤ ꯂꯣꯏꯁꯤꯜꯂꯝꯃꯨꯀꯣ꯫ ꯑꯩ ꯈꯦꯝꯆꯥ ꯂꯥꯛꯂꯕ ꯃꯥꯜꯂꯦ꯫ ꯈꯦꯝꯆꯥꯗꯣ ꯑꯣꯛꯄꯤꯔꯨꯒꯦ꯫" ꯄꯔꯞ ꯄꯔꯞ ꯊꯣꯛꯂꯛꯏ꯫ ꯎꯔꯦ, ꯈꯦꯝꯆꯥꯟ ꯒꯥꯔꯤ ꯍꯣꯔꯣꯟ ꯈꯣꯡ ꯈꯣꯡ ꯆꯪꯂꯛꯂꯤꯕ꯫ ꯃꯈꯣꯏꯒꯤ ꯌꯨꯝ ꯑꯗꯨꯒꯤ ꯂꯩꯔꯤꯕ ꯒꯦꯠꯀ ꯁꯥꯕ ꯅꯠꯇ꯭ꯔꯤꯀꯣ꯫ ꯆꯪꯁꯤꯜꯂꯛꯄꯒ ꯍꯣꯔꯣꯟ ꯀꯟꯅ ꯀꯟꯅ ꯈꯣꯡꯉ ꯉꯥꯏꯍꯥꯛ ꯂꯦꯞꯄꯒ ꯂꯩꯕꯗꯨꯗ ꯂꯥꯎꯏ ꯒꯣꯕꯤꯟꯅ, "ꯀꯔꯤꯅꯣꯅꯦ ꯈꯦꯝꯆꯥ ꯅꯪꯕꯣ? ꯑꯗꯨꯗ ꯍꯣꯔꯣꯟ ꯑꯗꯨꯝ ꯈꯣꯡꯉꯒ ꯂꯩꯒꯦ ꯍꯥꯏꯔꯤꯕ꯭ꯔꯣ? ꯆꯪꯉꯨꯅꯦ꯫ ꯒꯥꯔꯤꯗꯣ ꯑꯗꯨꯋꯥꯏ ꯃꯆꯤ ꯑꯃꯗ ꯍꯦꯛꯇ ꯈꯥꯝꯃꯝꯃꯨ꯫" ꯈꯦꯝꯆꯥꯟꯗꯨ ꯃꯆꯤ ꯑꯗꯨ ꯂꯩꯁꯜꯂꯒ ꯆꯪꯉꯛꯏ꯫ "ꯀꯌꯥꯝ ꯀꯨꯏꯔꯒꯦ ꯏꯇꯥꯎ? ꯏꯇꯥꯎꯕꯨ ꯑꯁꯨꯛ ꯌꯥꯝꯅ ꯊꯦꯡꯉꯛꯂꯤꯕꯁꯤꯕꯣ? ꯊꯕꯛ ꯍꯜꯂꯛꯄꯗꯨ ꯀꯌꯥꯝ ꯀꯨꯏꯔꯒꯦ ꯍꯥꯏꯔꯤꯕ?" "ꯑꯁ, ꯏꯇꯥꯎ, ꯃꯣꯏꯔꯥꯡꯂꯣꯝꯗ ꯍꯥꯏꯊꯔꯨꯕꯅꯤ, ꯈꯔ ꯊꯦꯡꯈ꯭ꯔꯦ, ꯌꯧꯔꯛꯄꯗ ꯃꯉꯥꯏꯔꯤꯕꯅꯤ꯫ ꯀꯌꯥꯝ ꯀꯨꯏꯅꯒ ꯂꯩꯊꯔꯝꯗꯧ ꯃꯥꯟꯒꯦꯕ? ꯏꯇꯥꯎꯒꯤꯅꯤ ꯍꯥꯏꯕꯗꯨ ꯆꯦꯜꯂꯛꯏꯅꯤꯅꯦ꯫ ꯑꯗꯨ ꯏꯇꯥꯎ, ꯏꯇꯥꯎ ꯍꯣꯏꯒꯤ ꯍꯨꯏ ꯀꯌꯥ ꯂꯣꯏꯒꯦ? ꯒꯥꯔꯤ ꯃꯃꯥꯡꯁꯤꯗ ꯊꯠꯇꯅ ꯀꯣꯏꯆꯦꯟ ꯆꯦꯜ ꯂꯩꯔꯤꯕꯅꯤꯅꯦ꯫ ꯍꯨꯏꯗꯣ ꯃꯁꯤꯡꯗꯤ ꯃꯉꯥ ꯇꯔꯨꯛꯇꯤ ꯃꯥꯜꯂꯤ꯫ ꯑꯗꯨꯅꯅꯦ ꯑꯩꯅ ꯍꯣꯔꯣꯟ ꯈꯣꯡꯉꯤꯗꯣ꯫ ꯏꯇꯥꯎ, ꯃꯐꯝ ꯑꯁꯤ ꯃꯤꯅꯧ ꯂꯥꯛꯄꯗ ꯕꯦꯔꯥ ꯀꯥꯅꯤꯀꯣ꯫ ꯍꯨꯏꯗꯨ ꯌꯣꯠꯂꯤꯡ ꯊꯥꯡꯗꯅ ꯊꯝꯃꯨꯅꯤ ꯏꯇꯥꯎ꯫" "ꯀꯗꯥꯏꯗꯒꯤ ꯍꯨꯏꯅꯣ ꯍꯥꯏꯔꯤꯕꯗꯨꯕꯨ ꯏꯇꯥꯎ? ꯑꯩꯈꯣꯏ ꯑꯅꯤ ꯈꯛꯇꯅꯤ꯫ ꯍꯨꯏꯒ ꯑꯃꯠꯇ ꯂꯣꯏꯗ꯭ꯔꯤꯗ꯫ ꯍꯣꯏ, ꯖꯔꯃꯟ ꯁꯦꯐꯔ ꯑꯃꯗꯤ ꯈꯔ ꯂꯩꯔꯒ ꯂꯣꯏꯒꯦꯅꯗꯤ ꯈꯜꯂꯤ꯫" "ꯏ, ꯑꯗꯨꯗꯤ ꯉꯁꯥꯏꯒꯤ ꯍꯨꯏꯁꯤꯡꯗꯨꯅ ꯀꯅꯥ ꯀꯅꯥꯒꯤ?" "ꯀꯗꯥꯏꯗꯩꯅꯣꯗ ꯏꯇꯥꯎ, ꯑꯩꯈꯣꯏ ꯍꯨꯏ ꯂꯣꯏꯗꯦ꯫ ꯂꯩꯀꯥꯏꯒꯤ ꯃꯤꯒꯤ ꯍꯨꯏ ꯑꯣꯏꯔꯝꯒꯅꯤ꯫ ꯌꯨꯝ ꯍꯣꯡ ꯂꯥꯛꯄꯁꯤꯗ ꯍꯦꯟꯖꯥꯡ ꯑꯍꯥꯎꯕ ꯊꯣꯡꯕꯒꯤ ꯃꯅꯝ ꯇꯥꯗꯅ ꯆꯦꯜꯂꯛꯂꯤ ꯑꯣꯏꯔꯝꯅꯤꯁꯦ ꯏꯇꯥꯎ꯫ ꯂꯥꯛꯑꯣ, ꯆꯪꯉꯁꯤ꯫" ꯑꯁꯨꯝꯅ ꯒꯣꯕꯤꯟ ꯑꯃꯗꯤ ꯈꯦꯝꯆꯥꯟ ꯃꯈꯣꯏ ꯑꯅꯤ ꯌꯨꯝꯗ ꯆꯪꯃꯤꯟꯅꯔꯛꯏ꯫ ꯑꯗꯨꯕꯨ ꯈꯦꯝꯆꯥꯟ ꯀꯔꯤꯅꯣꯅꯦ ꯍꯥꯏꯗꯨꯅ ꯋꯥꯈꯜ ꯑꯃꯗꯤ ꯈꯟꯈꯤ꯫ ꯃꯃꯥꯡ ꯊꯣꯡꯗꯨ ꯆꯦꯠꯅ ꯂꯣꯟꯁꯤꯜꯂꯒ ꯃꯈꯣꯏ ꯌꯨꯝ ꯆꯪꯂꯛꯂꯤ꯫ ꯆꯥꯛꯈꯨꯝ ꯑꯗꯨꯗ ꯃꯈꯣꯏ ꯈꯦꯝꯆꯥꯟꯒ ꯒꯣꯕꯤꯟꯒ ꯑꯃꯗꯤ ꯄꯨꯜꯂꯤ꯫ ꯃꯦꯝꯆꯥꯅ ꯇꯣꯉꯥꯜꯂꯤ꯫ ꯆꯥꯛ ꯍꯥꯎꯕ ꯍꯥꯎꯇꯕꯤ ꯊꯤꯗꯕꯤ ꯆꯥꯃꯤꯟꯅꯔꯤ꯫ ꯃꯈꯣꯏꯅ ꯁꯨꯝꯅ ꯆꯥꯔꯤꯉꯩꯗꯨꯁꯨ ꯈꯪꯍꯧꯗꯦ꯫ ꯃꯄꯥꯜꯗ ꯈꯥꯝꯗꯨꯅ ꯂꯩꯈꯤꯕ ꯈꯦꯝꯆꯥꯟꯒꯤ ꯒꯥꯔꯤꯗꯣ ꯍꯣꯔꯣꯟ ꯇ꯭ꯔꯣꯠ ꯇ꯭ꯔꯣꯠ ꯍꯥꯏꯗꯨꯅ ꯈꯣꯡꯂꯛꯈꯤ꯫ "ꯀꯔꯤꯅꯣ ꯏꯇꯥꯎ? ꯏꯇꯥꯎꯒꯤꯁꯤꯕꯨ ꯍꯣꯔꯣꯟ ꯈꯣꯡꯉꯤꯁꯤꯕꯣ?" "ꯈꯪꯗꯦ꯫ ꯀꯔꯤꯅꯣ ꯏꯇꯥꯎ? ꯍꯣꯔꯣꯟ ꯈꯣꯡꯉꯛꯏꯁꯤꯅ ꯀꯅꯥꯅ ꯀꯥꯗꯨꯅ ꯈꯣꯡꯂꯛꯂꯤꯕꯅꯣ? ꯒꯥꯔꯤꯁꯨ ꯑꯩꯅ ꯂꯣꯏꯅꯃꯛ ꯊꯣꯡꯗꯣ ꯂꯣꯛ ꯇꯧꯁꯜꯂꯝꯕꯅꯤ꯫" "ꯑꯁ ꯏꯇꯥꯎ, ꯑꯁꯤ ꯑꯁ꯭ꯋꯥꯏꯒꯤ ꯃꯉꯥꯎ ꯊꯤꯕ ꯑꯉꯥꯡꯅꯒ ꯆꯪꯗꯨꯅ ꯇꯧꯕ ꯑꯣꯏꯔꯝꯅꯤ꯫ ꯀꯔꯤꯁꯨ ꯈꯜꯂꯨꯔꯅꯨꯁꯤ꯫ ꯍꯣꯔꯦꯟ ꯆꯥꯛ ꯇꯣꯛꯂꯒꯅꯦ, ꯑꯉꯥꯡ ꯑꯣꯏꯔꯦ ꯐꯨꯔꯁꯤ꯫ ꯀꯅꯥꯅꯣ ꯃꯆꯣꯡ ꯄꯥꯛ ꯅꯥꯏꯗꯦꯗꯅ꯫ ꯏꯇꯥꯎꯕꯨ ꯍꯨꯏ ꯑꯣꯏꯔꯦ, ꯆꯩ ꯑꯃ ꯄꯥꯏꯔꯦ ꯀꯣꯏꯇꯥꯟ ꯇꯥꯟꯅꯁꯤ꯫" ꯑꯁꯤ ꯍꯥꯏꯔꯒ ꯍꯥ ꯍꯥ ꯅꯣꯛꯅ ꯆꯥꯛꯇꯣ ꯃꯈꯥ ꯇꯥꯅ ꯆꯥꯃꯤꯟꯅꯔꯤ꯫ ꯆꯥꯛ ꯇꯣꯛꯈ꯭ꯔꯦ ꯍꯧꯖꯤꯛꯇꯤ꯫ ꯉꯥꯏꯍꯥꯛ ꯋꯥꯔꯤ ꯋꯥꯇꯥꯏ ꯁꯥꯔꯕ ꯃꯇꯨꯡꯗ ꯈꯦꯝꯆꯥꯟꯁꯨ ꯃꯌꯨꯝꯗ ꯍꯟꯅꯅꯕꯒꯤꯗꯃꯛꯇ ꯊꯤꯟꯗꯣꯛꯄ ꯊꯣꯔꯛꯂꯦ꯫ ꯒꯣꯕꯤꯟꯅ ꯊꯤꯟꯗꯣꯔꯛꯏ꯫ ꯃꯦꯝꯆꯥꯅ ꯆꯥꯛꯈꯨꯝꯗ ꯆꯥꯏꯔꯤꯕꯁꯤꯡ ꯑꯗꯨ ꯂꯣꯏꯁꯤꯜꯍꯧꯔꯦ꯫ ꯒꯣꯕꯤꯟꯅ, "ꯈꯦꯝꯆꯥꯟ, ꯃꯐꯝ ꯑꯁꯤꯗꯒꯤꯗꯤ ꯅꯣꯏꯒꯤ ꯌꯨꯝꯁꯨ ꯄꯨꯡꯂꯥꯞꯇꯤ ꯂꯥꯞꯅꯗ꯭ꯔꯦ꯫ ꯈꯨꯜ ꯑꯅꯤ ꯂꯥꯜꯂꯒꯕꯨꯗꯤ ꯂꯩꯔꯦ ꯍꯥꯏꯕꯕꯨ, ꯑꯗꯨꯕꯨ ꯃꯔꯛ ꯃꯔꯛꯇꯁꯨ ꯍꯦꯛ ꯆꯠꯊꯣꯔꯛꯎꯀꯣ꯫ ꯏꯊꯟꯗ, ꯍꯥꯏꯕꯗꯤ ꯌꯨꯝꯁꯤ ꯏꯊꯟꯗ ꯂꯩꯕꯁꯤꯗ ꯑꯃꯔꯣꯝꯗꯗꯤ ꯍꯦꯛ ꯅꯨꯡꯉꯥꯏꯕꯁꯨ ꯑꯣꯏꯗꯦ꯫" "ꯑꯗꯨꯒꯤꯗꯤ ꯅꯪꯅ ꯄꯥꯝꯃꯦꯗꯅ ꯃꯐꯝ ꯑꯁꯤꯗ ꯂꯩꯈꯤꯕ ꯅꯠꯇ꯭ꯔꯅꯦ ꯏꯇꯥꯎ? ꯀꯔꯤꯁꯨ ꯈꯟꯒꯅꯨꯁꯦ, ꯑꯩꯁꯨ ꯃꯇꯣꯏꯅ ꯑꯗꯨꯃꯛ ꯆꯠꯊꯣꯔꯛꯀꯦ꯫ ꯅꯅꯥꯎꯅꯨꯄꯤꯗꯨꯁꯨꯅꯦ, ꯍꯦꯛ ꯄꯨꯔꯒ ꯂꯥꯛꯑꯒ ꯂꯣꯏꯔꯦ꯫ ꯑꯩꯈꯣꯏꯁꯨ ꯅꯣꯡ ꯐꯥꯗꯣꯛ ꯃꯁꯤꯗ ꯑꯍꯤꯡꯁꯨ ꯂꯦꯛꯊꯣꯛꯀꯅꯤ ꯀꯩꯗꯧꯔꯕꯒꯦ?" "ꯑꯗꯨꯅꯦ, ꯑꯗꯨꯅꯦ ꯈꯦꯝꯆꯥꯟ, ꯑꯗꯨꯃꯛꯅꯤ ꯄꯥꯝꯃꯤꯁꯤ꯫" ꯄ꯭ꯔꯞ ꯆꯪꯁꯤꯜꯂꯤ꯫ ꯈꯦꯝꯆꯥꯟ ꯃꯥꯒꯤ ꯊꯣꯡꯒꯤ ꯁꯣꯗꯨ ꯂꯣꯛ ꯑꯗꯨꯃꯛ ꯇꯧꯔꯒ ꯉꯁꯥꯏꯈꯣꯏ ꯂꯩꯔꯝꯃꯤ꯫ "ꯉꯁꯥꯏ ꯀꯅꯥꯅꯣ ꯈꯣꯡꯂꯛꯂꯤꯕꯗꯨꯅ? ꯑꯗꯨꯗꯤ ꯏꯇꯥꯎ ꯆꯠꯂꯒꯦꯀꯣ꯫" ꯀꯥꯈꯠꯈ꯭ꯔꯦ꯫ ꯒꯥꯔꯤ ꯃꯅꯤꯡ ꯍꯟꯗꯣꯛꯈ꯭ꯔꯦ꯫ ꯊꯧꯗꯨꯅ ꯆꯠꯈ꯭ꯔꯦ꯫ ꯃꯃꯥꯏ ꯍꯨꯠ ꯂꯥꯎꯅ ꯂꯩꯁꯤꯜꯂꯛꯄꯅꯤ꯫ ꯃꯍꯥꯛꯀꯤ ꯃꯇꯨꯡꯗꯨꯗ ꯍꯦꯛ ꯃꯦꯝꯆꯥꯗꯨ ꯆꯞꯇꯤꯡ ꯇꯤꯡꯉꯩ ꯂꯦꯞꯄꯒ ꯂꯩꯔꯝꯃꯤ꯫ ꯈꯪꯄ꯭ꯔꯦꯛ ꯈꯪꯃꯤ ꯒꯣꯕꯤꯟꯗꯨ꯫ "ꯍꯣꯏ ꯃꯥꯏꯒ ꯑꯃꯠꯇ ꯍꯥꯏꯗꯦꯅꯦ ꯅꯪꯕꯣ꯫" "ꯅꯤꯄꯥ, ꯑꯩ ꯏꯃꯨꯡꯗ ꯏꯊꯟꯗ ꯂꯩꯕꯁꯦ ꯅꯨꯡꯉꯥꯏꯇꯦ ꯍꯥꯏꯕ ꯅꯠꯇ꯭ꯔꯣ?" "ꯑꯣ, ꯂꯥꯎꯁꯦ, ꯆꯪꯉꯁꯤ꯫" ꯃꯥꯒꯤ ꯂꯣꯏꯅꯕꯤꯗꯨ ꯀꯣꯜꯂꯒ ꯆꯪꯉꯛꯏ꯫ ꯃꯈꯣꯏꯅ ꯆꯪꯈ꯭ꯔꯤꯕꯗꯨꯕꯨ ꯀꯅꯥꯒꯨꯝꯕ ꯃꯤꯑꯣꯏ ꯑꯃꯅ ꯌꯦꯡꯂꯒ ꯂꯩꯍꯧꯕꯒꯤ ꯃꯑꯣꯡꯗꯤ ꯇꯧꯏ꯫ ꯊꯣꯡ ꯆꯦꯠꯅ ꯂꯣꯟꯁꯤꯟꯈ꯭ꯔꯦ꯫ ꯉꯁꯤꯗꯤ ꯌꯨꯝ ꯑꯁꯤꯗ ꯑꯍꯥꯟꯕ ꯑꯣꯏꯅ ꯂꯩꯒꯗꯧꯔꯤꯕꯅꯤ꯫ ꯑꯗꯨꯅꯅꯦ, ꯂꯥꯏꯅꯤꯡꯊꯧ ꯂꯥꯏꯔꯦꯝꯕꯤ ꯏꯃꯥ ꯏꯄꯥꯁꯨ ꯆꯦꯛꯁꯤꯟꯅ ꯈꯣꯏꯔꯝꯗꯕ ꯌꯥꯗꯕꯅꯤ꯫ ꯅꯤꯄꯥ, ꯌꯨꯝꯁꯤꯗ ꯂꯥꯏꯕꯨ ꯂꯩꯔꯝꯒꯅꯤꯕꯨ ꯊꯥꯖꯗꯦꯗ꯫ ꯇꯧꯍꯩꯗꯦꯅꯦ ꯅꯨꯄꯤ ꯅꯪꯕꯣ꯫ ꯑꯗꯨꯕꯨ ꯍꯥꯏꯅꯤꯅ ꯍꯥꯏꯔꯤꯕꯗꯨꯕꯨ ꯁꯪꯒꯥꯏꯕ ꯍꯥꯏꯕꯁꯤ ꯂꯣꯏꯅꯃꯛ ꯂꯩꯔꯒꯗꯕꯅꯤꯅꯦ꯫ ꯂꯥꯛꯑꯣ, ꯀꯥꯟꯅꯗꯦ꯫ ꯑꯩꯁꯨ ꯋꯥꯔꯦ꯫ ꯇꯨꯝꯅꯕ ꯇꯧꯁꯤ꯫ ꯁꯨꯝꯅ ꯃꯈꯣꯏ ꯑꯅꯤꯒꯤ ꯀꯥꯗ ꯆꯪꯈ꯭ꯔꯦ꯫ ꯀꯥꯗ ꯊꯣꯡ ꯄꯥꯟꯗꯦ꯫ ꯄꯥꯗꯥꯔ ꯑꯃꯈꯛ ꯍꯥꯏ, "ꯅꯤꯄꯥ, ꯑꯩꯈꯣꯏꯒꯤ ꯀꯥꯁꯦ ꯊꯣꯡ ꯑꯃꯗꯤ ꯄꯥꯜꯍꯟꯅꯤꯡꯕꯅꯤ꯫ ꯄꯥꯗꯥꯔ ꯈꯛꯇꯃꯛ ꯊꯝꯃꯁꯦ꯫ ꯄꯨꯛꯅꯤꯡꯁꯤ ꯏꯔꯨꯝ ꯂꯨꯝꯗꯦ꯫" "ꯍꯣꯏꯅꯦ꯫ ꯅꯪꯅ ꯅꯨꯡꯉꯥꯏꯇ꯭ꯔꯒꯗꯤ ꯅꯣꯡ ꯅꯤꯅꯤꯁꯤ ꯂꯩꯔꯒ ꯀꯅꯥꯅꯣ ꯏꯕꯣꯝꯆꯥꯔ ꯀꯩꯅꯣ ꯀꯧꯔꯒ ꯄꯥꯜꯍꯟꯕ ꯍꯥꯏꯕꯗꯨꯅꯤꯁꯦ꯫ ꯊꯣꯡ ꯄꯥꯟꯅꯅꯕ ꯎꯕꯥꯛꯁꯨ ꯃꯔꯥꯡ ꯀꯥꯏꯅ ꯂꯦꯝꯃꯒ ꯂꯩꯔꯤꯕꯁꯤꯅꯤ꯫ ꯄꯣꯊꯥꯔꯁꯤ ꯂꯥꯛꯑꯣ꯫" ꯑꯁꯨꯝꯅ ꯃꯈꯣꯏ ꯑꯅꯤ ꯄꯣꯊꯥꯈ꯭ꯔꯦꯗꯣ꯫ ꯃꯇꯝꯗꯤ ꯍꯧꯖꯤꯟꯈꯤ꯫ ꯑꯍꯤꯡꯒꯤ ꯃꯇꯝꯗꯣ ꯑꯣꯏꯁꯤꯜꯂꯛꯂꯝꯃꯤ꯫ ꯃꯇꯝ ꯑꯁꯤꯗ ꯂꯝ ꯈꯨꯅꯨꯅ ꯃꯇꯥꯡ ꯏꯆꯥ ꯆꯥꯗꯈꯩ ꯀ꯭ꯔꯨ ꯀ꯭ꯔꯨ ꯍꯥꯏꯗꯨꯅ ꯈꯣꯡꯂꯤ꯫ ꯏꯆꯤꯛ ꯆꯤꯛꯂꯕ ꯑꯍꯤꯡ ꯑꯁꯤ ꯂꯝ ꯈꯨꯅꯨ ꯈꯣꯡꯕꯒꯤ ꯃꯈꯣꯜ ꯑꯗꯨꯅ ꯇꯥꯟꯊꯥ ꯅꯥꯏꯅ ꯏꯊꯤꯜ ꯑꯃꯗꯤ ꯄꯤꯔꯤ꯫ ꯀꯅꯥꯁꯨ ꯆꯦꯛꯃꯨꯛ ꯂꯥꯎꯅꯗ꯭ꯔꯕ ꯃꯇꯝꯅꯤ꯫ ꯃꯇꯩ ꯃꯅꯥꯎ ꯑꯅꯤꯗꯨꯈꯛ ꯅꯨꯡꯉꯥꯏꯅ ꯈꯣꯝꯂꯦꯟ ꯇꯨꯡꯍꯟ ꯇꯥꯔꯤ꯫ ꯃꯇꯝ ꯑꯁꯤꯗ ꯈꯪꯍꯧꯗꯅ ꯃꯈꯣꯏꯒꯤ ꯌꯨꯝ ꯑꯁꯤꯒꯤ ꯌꯨꯝꯌꯥꯏ ꯀꯥ ꯑꯁꯤꯗ ꯃꯩ ꯀ꯭ꯔꯣꯡ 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 ꯆꯥꯛꯄꯒꯤ ꯃꯈꯣꯜ ꯑꯃꯈꯛꯅ ꯅꯤꯜꯍꯜꯂꯤ꯫ ꯃꯃꯪꯍꯣꯏ ꯃꯍꯥꯍꯣꯏ ꯇꯥꯔꯤꯗꯨ ꯀꯅꯥꯕꯨ? ꯅꯨꯡꯉꯥꯏꯅ ꯈꯣꯝꯂꯦꯟ ꯇꯨꯡꯍꯟ ꯇꯥꯂꯝꯕ ꯒꯣꯕꯤꯟ ꯃꯃꯤꯠ ꯇꯞꯅ ꯄꯥꯡꯊꯣꯛꯏ꯫ ꯃꯈꯣꯏ ꯀꯥꯒꯤ ꯄꯥꯗꯥꯔ ꯈꯥꯔꯤꯕ ꯊꯣꯡ ꯑꯗꯣꯝꯗ ꯌꯦꯡꯂꯤ꯫ ꯄꯥꯗꯥꯔꯗꯨꯁꯨ ꯐ꯭ꯔꯪ ꯐ꯭ꯔꯪ ꯍꯥꯏꯔꯤ꯫ ꯃꯌꯥꯏ ꯀꯥ ꯑꯁꯤꯗ ꯃꯩꯖꯥꯎ ꯑꯃ ꯍꯧꯕꯒꯤ ꯃꯑꯣꯡꯗ ꯃꯩꯉꯥꯜ ꯐꯪꯂꯤꯕꯗꯨ ꯎꯏ꯫ ꯐꯨꯛ ꯂꯥꯎꯅ ꯍꯧꯒꯠꯂꯤ, ꯑꯐꯤꯡ ꯑꯐꯩ ꯑꯣꯏ꯫ ꯑꯗꯨꯕꯨ ꯄꯥꯛ ꯍꯦꯛ ꯃꯍꯥꯛ ꯃꯌꯥꯏ ꯀꯥꯗꯨꯅ ꯊꯣꯛꯂꯛꯇꯦ꯫ ꯃꯩ ꯈ꯭ꯔꯣꯡ ꯈ꯭ꯔꯣꯡ ꯆꯥꯛꯄꯒꯤ ꯃꯑꯣꯡꯗꯅꯤ ꯇꯧꯔꯤ꯫ ꯀꯔꯤꯅꯣꯅꯦ ꯁꯤꯕꯨ ꯍꯥꯏꯗꯅ ꯃꯃꯤꯠ ꯅꯣꯏꯔꯒ ꯌꯦꯡꯉꯤ꯫ ꯑꯗꯨꯃꯛ ꯎꯔꯤ꯫ ꯊꯪꯅꯕ ꯃꯤꯀꯨꯞꯇꯅꯤ, "ꯏꯃꯥꯒꯤ ꯏꯕꯨꯡꯉꯣ, ꯏꯃꯥꯒꯤ ꯏꯕꯨꯡꯉꯣ" ꯍꯥꯏꯗꯅ ꯅꯨꯄꯤ ꯆꯣꯡꯂꯨꯞ ꯈꯔꯅ ꯇꯦꯡꯊꯥꯅ ꯑꯣꯏꯅ ꯀꯞꯄꯒꯤ ꯃꯈꯣꯜ ꯇꯥꯔꯤ꯫ ꯁ꯭ꯋꯥꯏ ꯂꯥꯎꯏ꯫ ꯃꯈꯣꯡꯗꯣ ꯐꯃꯨꯡꯗ ꯐꯠ ꯂꯥꯎꯅ ꯇꯤꯡꯈꯠꯂꯤ꯫ ꯃꯥꯅ ꯇꯥꯔꯤꯕ ꯎꯔꯤꯕꯁꯤꯕꯨ ꯀꯔꯤꯅꯣ, ꯀꯔꯤꯅꯣ ꯍꯥꯏꯗꯨꯅ ꯃꯍꯥꯛ ꯋꯥꯈꯜ ꯑꯗꯨꯅ ꯈꯜꯂꯤ꯫ ꯃꯈꯣꯜ ꯑꯗꯨ ꯍꯦꯟꯅ ꯍꯦꯟꯅ ꯃꯌꯦꯛ ꯁꯦꯡꯂꯛꯄꯒꯨꯝ ꯇꯧꯏ꯫ ꯊꯣꯛ ꯑꯣꯟꯁꯤꯜꯂꯒ ꯌꯦꯡꯂꯨꯕꯗ ꯃꯦꯝꯆꯥꯗꯤ ꯅꯨꯡꯉꯥꯏꯅ ꯇꯨꯝꯂꯤ, ꯇꯥꯗꯕꯒꯨꯝꯅ꯫ "ꯀꯔꯤꯅꯣ, ꯀꯔꯤꯅꯣ ꯉꯁꯤ ꯇꯧꯔꯤꯕꯁꯤꯕꯣ? ꯌꯨꯝꯁꯤꯗ ꯑꯍꯥꯟꯕ ꯍꯣꯡꯖꯤꯜꯂꯛꯄꯁꯨ ꯑꯣꯏꯔꯦ꯫" ꯀꯞꯂꯤ ꯃꯈꯣꯟꯗꯣ ꯂꯦꯞꯄ ꯂꯩꯇꯅ꯫ ꯍꯦꯛ ꯃꯈꯣꯟꯗꯣ ꯑꯃꯗꯤ ꯃꯑꯣꯡꯗꯣ ꯃꯐꯝ ꯑꯁꯤꯗꯒꯤ ꯌꯦꯡꯕ ꯃꯇꯝꯗ ꯃꯤ ꯄꯣꯠꯂꯣꯏꯕꯒꯤ ꯁꯤꯡ ꯀꯌꯥ ꯂꯣꯟꯈꯠ ꯂꯣꯟꯈꯠꯇꯅ ꯃꯩ ꯊꯥꯕꯒꯤ ꯃꯑꯣꯡꯗꯨꯅꯤ ꯎꯔꯤꯕ꯫ ꯌꯦꯡꯗꯗꯤ ꯌꯦꯡꯂꯒꯦ ꯍꯥꯏꯕꯒꯤ ꯃꯇꯥꯒꯨꯝꯅ ꯀꯨꯝꯊꯔꯛꯂꯦꯗꯣ ꯒꯣꯕꯤꯟ꯫ ꯇꯞꯅ ꯇꯞꯅ ꯃꯈꯣꯏ ꯌꯨꯝꯌꯥꯏ ꯀꯥ ꯑꯗꯣꯝꯗ ꯊꯣꯛꯂꯛꯂꯤ꯫ ꯃꯈꯣꯏ ꯀꯥꯒꯤ ꯄꯇꯥꯗꯣ ꯄꯠ ꯂꯥꯎꯅ ꯍꯥꯡꯇꯣꯛꯂꯒ ꯌꯦꯡꯕꯗ ꯀꯔꯤꯁꯨ ꯂꯩꯔꯝꯗꯦ꯫ ꯆꯦꯛꯃꯨꯛ ꯂꯥꯎꯗꯦ꯫ ꯄꯨꯡꯍꯥꯡ ꯍꯥꯡꯂꯒ ꯂꯩꯔꯝꯃꯤ꯫ ꯃꯈꯣꯜ ꯑꯗꯨ ꯐꯥꯎꯕ ꯑꯃꯠꯇ ꯇꯥꯈꯤꯗ꯭ꯔꯦ꯫ ꯅꯤꯡꯁꯥ ꯁꯣꯔ ꯁꯥꯡꯅ ꯍꯣꯜꯂꯤ꯫ ꯍꯧꯖꯤꯛꯀꯤꯗꯨꯕꯨ ꯀꯔꯤꯅꯣ? ꯑꯩꯅ ꯍꯧꯖꯤꯛ ꯎꯈꯤꯕꯗꯨꯕꯨ ꯀꯔꯤ ꯃꯇꯧꯅꯣ? ꯁꯨꯝꯅ ꯃꯃꯥꯏꯗꯨ ꯐꯠ ꯂꯩꯔꯒ ꯀꯥ ꯁꯣꯝꯗ ꯑꯃꯨꯛ ꯆꯪꯁꯤꯜꯂꯤ꯫ ꯐꯃꯥꯡ ꯑꯗꯨ ꯌꯧꯕꯒꯅꯤ ꯃꯈꯣꯏꯒꯤ ꯍꯦꯛ ꯃꯥꯡꯒꯣꯜ ꯑꯁꯤꯗ ꯁꯤꯡ ꯍꯥꯏꯕꯒꯤ ꯃꯑꯣꯡꯗ ꯆ꯭ꯔꯦꯠ ꯆ꯭ꯔꯦꯠ ꯍꯥꯏꯗꯨꯅ ꯁꯤꯡꯖꯪꯅ ꯊꯥꯕꯒꯤ ꯃꯑꯣꯡ ꯑꯃꯨꯛ ꯇꯧꯔꯛꯈꯤ꯫ ꯍꯟꯗꯛꯁꯨ ꯇꯥꯏ꯫ ꯍꯟꯗꯛꯃꯨꯛꯇꯤ ꯃꯍꯥꯛ ꯃꯃꯤꯠ ꯃꯄꯨꯡ ꯐꯥꯅ ꯁꯤꯡꯈ꯭ꯔꯦꯗꯣ꯫ ꯍꯥꯏꯅꯕ ꯂꯩ, ꯃꯍꯥꯛꯁꯨ ꯄꯤꯛꯂꯤꯉꯩꯗꯒꯤ ꯃꯃꯥ ꯃꯄꯥꯅ ꯍꯥꯏꯕꯤꯔꯝꯕꯗꯒꯤ ꯈꯪꯕꯅꯤ꯫ ꯑꯍꯤꯡꯒꯤ ꯃꯇꯝꯗ ꯁꯤꯡ ꯈꯥꯏꯕ ꯎ ꯌꯥꯟꯕ ꯃꯈꯣꯜ ꯇꯥꯕꯁꯤ ꯑꯐꯕꯒꯤ ꯈꯨꯗꯝ ꯅꯠꯇꯦ ꯍꯥꯏꯗꯨꯅ꯫ ꯒꯣꯕꯤꯟ ꯃꯅꯥ ꯊꯥꯡꯒꯠꯇꯅ ꯇꯥꯔꯤ꯫ "ꯀꯔꯤꯅꯣꯅꯦ? ꯀꯅꯥꯅꯣ ꯃꯥꯡꯒꯣꯜ ꯑꯁꯣꯝꯗ ꯂꯩꯔꯤꯕꯗꯨꯕꯣ?" ꯀꯧꯏ꯫ ꯃꯍꯥꯛꯅ ꯃꯈꯣꯜ ꯈꯣꯟꯖꯦꯜ ꯊꯣꯛꯅ ꯀꯧꯔꯛꯄꯗꯨꯗꯒꯤ ꯆꯞ ꯑꯃꯨꯛ ꯂꯦꯞꯈꯤ꯫ ꯑꯁ, ꯃꯑꯣꯡ ꯑꯃꯅꯤ꯫ ꯑꯩꯒꯤ ꯋꯥꯈꯜꯅ ꯑꯣꯏꯔꯤꯕ꯭ꯔꯥ? ꯃꯪꯂꯅꯤ ꯑꯩꯕꯣ? ꯅꯠꯇꯦꯗ, ꯇꯥꯏꯕꯪꯅꯤꯗ꯫ ꯏꯁꯥꯗ ꯑꯏꯪꯕ ꯈꯪꯂꯤꯕꯁꯤꯕꯨ꯫ ꯑꯁ, ꯀꯥꯟꯅꯗꯦ꯫ ꯑꯩꯅ ꯁꯦꯔꯥꯟ ꯇꯨꯔꯥꯟ ꯇꯥꯕꯁꯨ ꯑꯣꯏꯔꯝꯕ ꯌꯥꯏ, ꯍꯤꯗꯥꯛ ꯒ꯭ꯂꯥꯁ ꯑꯅꯤ ꯊꯛꯂꯨꯕꯗꯨꯗꯒꯤ꯫ ꯍꯧꯖꯤꯛꯀꯤꯗꯨ ꯀꯩꯁꯨ ꯇꯧꯗꯕꯗꯨꯗ ꯑꯩꯅ ꯍꯦꯛ ꯃꯤꯠꯇ ꯁꯪ ꯁꯪꯅ ꯍꯦꯛ ꯄꯗꯥꯔ ꯋꯥꯡꯕꯁꯤꯗꯒꯤ ꯎꯍꯜꯂꯦ ꯍꯥꯏꯕꯅꯤ꯫ ꯐꯃꯨꯡꯗ ꯀꯥꯈꯠꯂꯒ ꯃꯍꯥꯛ ꯇꯨꯝꯊꯈ꯭ꯔꯦ ꯑꯗꯨꯃꯛ꯫ ꯅꯣꯡ ꯉꯥꯟꯐꯝ ꯉꯥꯟꯐꯝ ꯇꯧꯔꯛꯄꯅꯤ꯫ ꯃꯦꯝꯆꯥ ꯍꯧꯒꯠꯂꯤ꯫ ꯃꯄꯨꯔꯣꯏꯕꯅ ꯅꯨꯡꯉꯥꯏꯅ ꯇꯨꯝꯂꯤꯕꯗꯨ ꯎꯕꯗ ꯃꯍꯥꯛ ꯍꯧꯗꯣꯛꯄ ꯉꯝꯗ꯭ꯔꯦ꯫ ꯑꯗꯨꯕꯨ ꯌꯨꯝꯅꯧ ꯍꯣꯡꯂꯛꯄꯒ ꯑꯣꯏꯕꯅꯤ꯫ ꯃꯊꯟꯇꯗꯤ ꯀꯥ ꯑꯁꯤꯗꯒꯤ ꯋꯥꯡꯃ ꯊꯣꯛꯀꯗꯕ ꯃꯔꯝ ꯏꯔꯩ ꯂꯩꯇꯈꯩ ꯑꯀꯤꯕꯗꯤ ꯄꯣꯛꯂꯝꯃꯤ ꯃꯥ꯫ ꯑꯩꯕꯨ ꯍꯦꯛꯇ ꯊꯣꯛꯂꯨꯒꯗ꯭ꯔꯅꯦ ꯇꯧꯔꯤꯕꯁꯤꯕꯨ? ꯏꯁꯥꯗ ꯑꯀꯤꯕꯗꯤ ꯑꯗꯨꯃꯛ ꯄꯣꯛꯂꯤ ꯇꯧꯔꯤꯁꯤ꯫ ꯍꯣꯏꯗ ꯍꯩ, ꯊꯣꯛꯂꯨꯔꯒꯦꯗ ꯍꯩ, ꯀꯌꯥꯝꯕꯨ ꯀꯨꯏꯒꯗꯧꯔꯤꯕꯅꯣꯗ? ꯊꯣꯛꯂꯛꯂꯤ ꯃꯥ꯫ ꯃꯌꯥꯏ ꯀꯥ ꯑꯗꯨ ꯌꯧꯁꯤꯜꯂꯛꯄꯗ ꯑꯏꯪꯕ ꯅꯨꯡꯁꯤꯠ ꯆꯥꯛꯈꯨꯝ ꯑꯁꯣꯝꯗꯒꯤ ꯃꯁꯥꯗ ꯐꯨꯖꯤꯜꯂꯛꯏ꯫ ꯃꯔꯝ ꯑꯗꯨꯅ ꯈꯪꯇꯦꯛ ꯇꯦꯛꯈꯠꯄꯒꯨꯝ ꯇꯧꯏ꯫ ꯃꯃꯥꯡ ꯊꯣꯡ ꯍꯥꯟꯅ ꯍꯥꯡꯗꯣꯛꯀꯗ꯭ꯔꯥ ꯍꯥꯏꯔꯒ ꯆꯥꯛꯈꯨꯝ ꯑꯗꯣꯝꯗ ꯑꯣꯏꯅ ꯆꯪꯉꯛꯂꯤ꯫ ꯀꯔꯤꯁꯨ ꯆꯥꯏ ꯈꯣꯠꯄ ꯂꯩꯔꯝꯗꯦ, ꯃꯍꯥꯛꯅ ꯉꯔꯥꯡ ꯅꯨꯃꯤꯗꯥꯡ ꯂꯣꯏꯁꯤꯜꯂꯝꯕꯅꯤꯅ꯫ ꯃꯃꯥꯏ ꯍꯨꯠ ꯂꯥꯎꯅ ꯂꯩꯊꯣꯔꯛꯄꯗ ꯃꯃꯥꯡ ꯊꯣꯡꯗꯣ ꯍꯥꯡꯗꯣꯛꯂꯒ ꯃꯄꯨꯔꯣꯏꯕꯅ ꯊꯣꯛꯈꯤꯕꯒꯨꯝ ꯃꯍꯥꯛꯅ ꯍꯥꯏꯐꯦꯠ ꯎꯍꯧꯔꯦ꯫ ꯑꯩꯅꯗꯤ ꯅꯨꯡꯉꯥꯏꯅ ꯇꯨꯝꯃꯤ, ꯍꯧꯗꯣꯛꯇ꯭ꯔꯤ, ꯃꯥꯗꯤ ꯊꯣꯛꯈ꯭ꯔꯕ ꯑꯣꯏꯔꯦ꯫ ꯃꯄꯨꯔꯣꯏꯕ ꯍꯧꯒꯠꯂꯛꯂꯦ ꯈꯜꯂꯗꯅ ꯑꯀꯤꯕ ꯂꯩꯔꯝꯕꯗꯨ ꯈꯔ ꯐꯩ꯫ ꯃꯍꯥꯛꯁꯨ ꯄ꯭ꯔꯞ ꯄ꯭ꯔꯞ ꯊꯣꯛꯂꯛꯂꯦ꯫ ꯑꯗꯨꯕꯨ ꯃꯥꯡꯒꯣꯜ ꯑꯁꯣꯝꯗꯗꯤ ꯃꯄꯨꯔꯣꯏꯕ ꯑꯃꯠꯇ ꯂꯩꯔꯝꯗꯦ꯫ "ꯅꯤꯄꯥ, ꯅꯤꯄꯥ" ꯍꯥꯏꯗꯨꯅ ꯀꯧ꯫ ꯇꯥꯃꯜꯂꯛꯇ꯭ꯔꯕꯗꯨꯗ ꯀꯟꯅ ꯈꯣꯜꯂꯥꯎ ꯊꯥꯗꯨꯅ ꯀꯧ꯫ ꯌꯦꯅꯈꯥ ꯂꯨꯈꯥꯗꯁꯨ ꯌꯦꯡꯉꯤ, ꯎꯗꯦ꯫ ꯃꯥꯏ ꯅꯨꯄꯤꯅ ꯀꯧꯕꯗꯨꯗ ꯇꯥꯔꯗꯨꯅ ꯈꯨꯝꯂꯛꯂꯦ ꯒꯣꯕꯤꯟꯁꯨ꯫ "ꯀꯔꯤ ꯍꯥꯏꯒꯦꯅꯦ ꯅꯨꯄꯤ, ꯂꯥꯛ ꯂꯥꯛꯇꯅ ꯀꯧꯔꯤꯕꯗꯨꯕꯣ? ꯅꯪꯕꯨ ꯀꯗꯥꯏꯗ ꯂꯩꯕꯒꯦ? ꯑꯩ ꯇꯨꯝ ꯍꯧꯒꯠꯇ꯭ꯔꯤꯅꯦ ꯅꯪꯕꯣ꯫" "ꯀꯔꯤ ꯍꯥꯏꯕ? ꯃꯃꯥꯡ ꯊꯣꯡ ꯀꯅꯥꯅ ꯍꯥꯡꯗꯣꯛꯂꯤꯕ? ꯑꯩꯅꯁꯨ ꯍꯥꯡꯗꯣꯛꯄ ꯅꯠꯇꯅ꯫" "ꯑꯣ, ꯍꯧꯒꯠꯂꯛꯂꯦ, ꯍꯧꯒꯠꯂꯛꯂꯦ꯫ ꯅꯪ ꯀꯤꯔꯝꯂꯒꯅꯤ, ꯑꯩ ꯈꯪꯉꯤ꯫" ꯍꯧꯒꯠꯂꯛꯂꯦ ꯒꯣꯕꯤꯟꯁꯨ꯫ ꯉꯔꯥꯡ ꯊꯣꯛꯈ꯭ꯔꯤꯕꯗꯨ ꯃꯍꯥꯛꯇꯤ ꯃꯍꯥꯛꯅ ꯍꯤꯗꯥꯛ ꯈꯔ ꯊꯛꯆꯤꯜꯂꯨꯕꯗꯒꯤ ꯑꯣꯏꯔꯤꯕꯅꯤ ꯍꯥꯏꯗꯨꯅ ꯈꯟꯗꯣꯛꯂꯗꯨꯅ ꯊꯋꯥ ꯋꯥꯁꯥꯕꯤꯗꯦ꯫ "ꯅꯨꯄꯤꯌꯥ, ꯀꯔꯤꯅꯣ ꯃꯤꯅ ꯅꯨꯡꯉꯥꯏꯅ ꯇꯨꯝꯂꯤꯉꯩꯗ ꯑꯗꯨꯛ ꯌꯥꯝꯅ ꯂꯥꯛ ꯂꯥꯛꯇꯅ ꯀꯧꯔꯤꯕꯗꯨꯕꯣ? ꯑꯩꯁꯨ ꯇꯨꯝꯊꯕ ꯌꯥꯗꯅ ꯍꯧꯒꯠꯂꯛꯂꯦꯗꯅ ꯁꯦ꯫" "ꯑꯣ, ꯐꯔꯕꯅꯤ ꯍꯧꯒꯠꯂꯛꯂꯤꯕꯗꯣ꯫ ꯑꯩꯗꯤ ꯏꯊꯟꯇ ꯀꯤꯗꯅ ꯂꯣꯏꯔꯕꯅꯤ ꯉꯁꯥꯏꯈꯩ꯫ ꯐꯔꯦ, ꯐꯔꯦ, ꯍꯧꯒꯠꯂꯛꯂꯕꯗꯤ꯫ ꯑꯗꯨ ꯅꯤꯄꯥ, ꯃꯃꯥꯡ ꯊꯣꯡꯁꯤ ꯍꯥꯡꯗꯣꯛꯂꯝꯂꯤꯕꯅꯤꯅꯦ꯫ ꯉꯔꯥꯡ ꯂꯣꯟꯁꯤꯜꯂꯝꯗ꯭ꯔꯕ ꯖꯥꯠꯂꯅꯦ?" "ꯈꯪꯗꯦ, ꯅꯪꯅꯗꯤ ꯂꯣꯟꯁꯤꯟꯈꯤꯕꯗꯥꯏꯅꯦ?" "ꯐꯔꯦꯁꯦ, ꯌꯨꯝꯁꯤꯁꯨ ꯍꯣꯡꯖꯤꯜꯂꯛꯄ ꯀꯨꯏꯗ꯭ꯔꯤ꯫ ꯌꯦꯅꯈꯥ ꯂꯨꯈꯥꯒꯁꯦ ꯄꯨꯡꯆꯥꯏ ꯆꯥꯏꯔꯤ꯫ ꯅꯪꯁꯨꯅꯦ, ꯁꯨꯃꯥꯡ ꯃꯆꯤ ꯑꯁꯤꯃ ꯋꯥꯏ ꯐꯖꯅ ꯁꯤꯠꯇꯣꯛꯂꯒ ꯇꯩꯊꯣꯔꯛꯂꯣ꯫ ꯌꯦꯅꯈꯥ ꯂꯨꯈꯥ ꯆꯥꯏꯔꯤꯕꯁꯦ ꯑꯩ ꯑꯝꯇ ꯂꯣꯏꯁꯤꯜꯂꯛꯀꯦ꯫" "ꯋꯥꯏ ꯇꯧꯔꯤ꯫ ꯌꯨꯝ ꯑꯆꯤꯛꯄ ꯄꯥꯝꯕ꯭ꯔꯕꯨ ꯄꯨꯡꯆꯤꯛ ꯆꯤꯛꯄ ꯃꯐꯝꯗ ꯂꯩꯔꯦꯗꯅ꯫ ꯌꯨꯝ ꯊꯪꯅꯕꯅ ꯈꯔ ꯂꯟꯗꯅ ꯂꯩꯔꯕꯁꯨ ꯐꯩ, ꯏꯪꯈꯣꯜ ꯉꯥꯛꯇ ꯑꯣꯏꯅ ꯍꯥꯡꯕ ꯂꯩꯔꯤꯗꯣ꯫" "ꯑꯗꯨꯒꯤꯗꯤ ꯀꯔꯤꯁꯨ ꯈꯜꯂꯨꯅꯨ ꯅꯤꯄꯥ꯫ ꯑꯗꯣ ꯑꯩꯈꯣꯏꯒꯤ ꯅꯧꯅ ꯆꯟꯈꯠꯂꯤꯕ ꯇꯦꯡꯀꯤꯁꯦ, ꯃꯁꯤ ꯐꯅꯌꯥꯝꯁꯨ ꯂꯨꯈꯤꯒꯨꯝ ꯇꯧꯕꯅꯤ꯫ ꯍꯣꯔꯦꯟ ꯅꯨꯡꯁꯥꯒ ꯁꯥꯔꯛꯂꯕ ꯀꯥꯟꯗ ꯏꯁꯤꯡ ꯈꯔ ꯆꯤꯡꯈꯠꯁꯤꯀꯣ꯫" "ꯍꯣꯏꯅꯦ, ꯍꯣꯏꯅꯦ, ꯑꯗꯨꯒꯤꯗꯤ ꯑꯩ ꯊꯣꯛꯄ ꯇꯧꯒꯦꯅꯦ꯫" ꯁꯨꯝꯅ ꯃꯇꯩ ꯃꯅꯥꯎꯗꯨ ꯊꯕꯛ ꯁꯤꯟꯇꯣꯛꯅꯔꯒ ꯑꯌꯨꯛ ꯑꯁꯤꯃ ꯃꯃꯥꯏ ꯐꯥꯎꯕ ꯂꯩꯊꯣꯛꯄ ꯁꯪꯗꯈꯩ ꯊꯕꯛ ꯇꯧꯔꯦ꯫ ꯉꯁꯤꯗꯤ ꯒꯣꯕꯤꯟꯁꯨ ꯊꯕꯛ ꯆꯠꯂꯝꯗꯦ꯫ ꯍꯥꯏꯕꯒꯨꯝ ꯇꯧꯕꯒꯨꯝ ꯃꯍꯥꯛ ꯊꯕꯛ ꯇꯣꯛꯄꯒꯤ ꯃꯑꯣꯡ ꯑꯃꯗꯅꯤ ꯂꯩꯔꯤꯕꯁꯦ꯫ ꯆꯥꯛ ꯆꯥꯊꯣꯛꯂꯦ ꯃꯇꯩ ꯃꯅꯥꯎꯗꯨ꯫ ꯑꯗꯨꯒ ꯃꯈꯣꯏ ꯏꯪꯈꯣꯜ ꯑꯁꯤꯒꯤ ꯃꯆꯤꯗ ꯄꯣꯠ ꯊꯥꯅꯅꯕ ꯊꯕꯛ ꯈꯔ ꯇꯧꯁꯤ ꯍꯥꯏꯗꯨꯅ ꯌꯣꯠꯄꯥꯛ ꯄꯥꯏꯔꯒ ꯂꯩꯕꯥꯛ ꯇꯧꯕ ꯍꯧꯔꯝꯃꯤ꯫ ꯑꯗꯨꯕꯨ ꯃꯈꯣꯏꯅ ꯂꯩꯕꯥꯛ ꯐꯩꯗꯣꯝꯃꯨꯛꯀꯤ ꯆꯥꯡꯗ ꯇꯧꯕ ꯍꯧꯔꯛꯄꯒ ꯀꯔꯝ ꯇꯧꯔꯤꯕꯅꯣ ꯈꯪꯗꯦ, ꯇꯧꯔꯨ ꯇꯧꯔꯨ ꯈꯨꯗꯤꯡꯃꯛ ꯃꯩꯇꯥꯜ ꯑꯁꯤꯕ ꯉꯥꯛꯇꯃꯛ ꯍꯦꯛꯇ ꯊꯦꯡꯅꯩ꯫ ꯌꯥꯝ ꯀꯟꯅ ꯂꯨꯊꯅ ꯇꯧꯔꯨꯕꯁꯨ ꯅꯠꯇꯦ, ꯑꯗꯨꯕꯨ ꯇꯥꯎꯔꯒ ꯇꯧꯕꯁꯨ ꯅꯠꯇꯦ, ꯈꯔ ꯍꯟꯖꯤꯟꯅ ꯇꯧꯔꯨꯕꯅꯤ꯫ "ꯅꯤꯄꯥ, ꯀꯔꯤꯒꯤꯅꯣ ꯃꯩꯇꯥꯜ ꯑꯁꯤꯕ ꯉꯥꯛꯇ ꯊꯦꯡꯅꯔꯤꯕꯁꯤꯕꯣ?" "ꯈꯪꯗꯦꯅꯦꯍꯦ ꯅꯨꯄꯤ, ꯌꯨꯝ ꯀꯩ ꯁꯥꯕ ꯃꯈꯣꯏꯅ ꯃꯩꯒ ꯇꯤꯛꯂꯝꯗꯅ ꯃꯩꯇꯥꯟ ꯆꯈꯥꯏꯗꯅ ꯊꯝꯂꯝꯂꯤꯕ ꯖꯥꯠꯂꯣ? ꯅꯠꯇ꯭ꯔꯒꯅ?" "ꯈꯪꯗꯦꯅꯦ ꯅꯤꯄꯥ, ꯃꯩꯇꯥꯜ ꯑꯁꯤꯕ ꯉꯥꯛꯇ ꯊꯦꯡꯅꯩ ꯍꯥꯏꯕꯅꯤ, ꯄꯣꯠꯀ ꯊꯥꯕ ꯐꯗꯧ ꯃꯥꯟꯗꯦꯗ꯫" "ꯍꯣꯏ, ꯄꯣꯠꯇꯤ ꯊꯥꯕ ꯐꯗꯧꯔꯤꯕꯅꯤꯅꯦ, ꯇꯨꯔꯦꯟꯕꯥꯟꯁꯨ ꯑꯣꯏꯔꯦ꯫ ꯃꯩꯇꯥꯜ ꯍꯥꯏꯕꯁꯤꯗꯕꯨ ꯂꯩꯍꯥꯎ ꯑꯣꯟꯗꯧꯔꯤꯕꯅꯤꯅꯦ꯫ ꯁꯦ, ꯌꯣꯠꯈꯣꯛꯇꯨꯅꯅꯦ, ꯄꯣꯞ ꯍꯦꯛ ꯊꯣꯝꯃꯒ ꯊꯨꯒꯥꯏꯌꯨ ꯃꯩꯇꯥꯟ ꯌꯥꯎꯔꯤꯕꯁꯤꯡ ꯑꯗꯣ꯫ ꯑꯗꯨꯒꯅꯦ, ꯍꯪꯒꯥꯝꯂ ꯀꯔꯤꯅꯣ ꯍꯨꯟꯖꯟꯈ꯭ꯔꯒ ꯂꯣꯏꯔꯦ꯫" "ꯅꯤꯄꯥ, ꯑꯩꯗꯤ ꯃꯥꯏꯗ ꯁꯤꯡꯀꯣꯟꯗꯕꯨ ꯇꯧꯕꯗ ꯃꯩꯇꯥꯟ ꯌꯥꯎꯔꯛꯄ ꯍꯥꯏꯕꯁꯤꯕꯨ ꯏꯃꯥ ꯄꯨꯡꯑꯣꯏ ꯇꯥꯖꯗ꯭ꯔꯤ, ꯊꯦꯡꯅꯔꯛꯇ꯭ꯔꯤꯗ꯫" "ꯍꯣꯏꯁꯦ, ꯍꯣꯏꯁꯦ꯫" ꯑꯁꯨꯝꯅ ꯃꯇꯩ ꯃꯅꯥꯎ ꯑꯅꯤꯃꯛ ꯂꯩꯕꯥꯛ ꯑꯗꯨ ꯀꯟꯅ ꯇꯧꯔꯤ꯫ ꯇꯨꯔꯦꯟꯕꯥꯟꯒꯤ ꯂꯝꯕꯤ ꯑꯁꯣꯝꯗꯒꯤ ꯂꯦꯞꯂꯒ ꯃꯇꯩ ꯃꯅꯥꯎꯅ ꯇꯧꯔꯤꯕ ꯊꯕꯛ ꯑꯗꯨꯕꯨ ꯀꯅꯥꯒꯨꯝꯕ ꯑꯍꯜ ꯃꯈ꯭ꯋꯥꯡ ꯀꯣꯜꯂꯤ ꯀꯣꯜꯂꯤ ꯇꯧꯕ ꯑꯃꯅ ꯁꯤꯡꯅ ꯃꯤꯠꯌꯦꯡ ꯌꯦꯡꯂꯤ꯫ "ꯌꯨꯝ ꯍꯣꯡꯂꯛꯂꯕ ꯑꯣꯏꯔꯦꯀꯣ꯫ ꯁꯥꯈꯤꯕꯗꯤ ꯄꯪꯀꯨꯏ ꯃꯀꯨꯏꯗ꯭ꯔꯤꯕꯅꯦ꯫ ꯀꯨꯏꯔꯦꯗ, ꯊꯥꯕꯨꯝ ꯑꯅꯤꯃꯨꯛ ꯐꯥꯔꯝꯂꯒꯅꯤ ꯑꯩꯅ ꯁꯣꯝꯗ ꯂꯥꯛꯈꯤꯗꯕ꯫ ꯀꯨꯏꯔꯦ꯫ ꯀꯔꯤꯕꯨ ꯊꯣꯛꯂꯒꯗꯧꯔꯤꯕ? ꯌꯨꯝꯁꯤꯗꯕ ꯌꯦꯡꯕ ꯇꯥꯔꯦ꯫" ꯃꯈ꯭ꯋꯥꯡ ꯀꯣꯜꯂꯤ ꯀꯣꯜꯂꯤ ꯅꯤꯄꯥꯗꯨ ꯑꯗꯨꯃꯛ ꯆꯠꯈꯤꯔꯝꯃꯤ꯫ ꯑꯁꯨꯝꯅ ꯃꯇꯩ ꯃꯅꯥꯎ ꯑꯅꯤꯅ ꯌꯨꯝ ꯑꯁꯤꯗ ꯂꯩꯔꯛꯄ ꯆꯌꯣꯜꯃꯨꯛꯀꯤ ꯆꯥꯡꯗ ꯍꯧꯖꯤꯟꯈ꯭ꯔꯦ, ꯐꯥꯖꯤꯟꯈ꯭ꯔꯦ꯫ ꯑꯗꯨꯕꯨ ꯃꯐꯝ ꯑꯁꯤꯗ ꯆꯌꯣꯜꯃꯨꯛꯀꯤ ꯆꯥꯡ ꯂꯩꯔꯛꯄꯁꯤ ꯊꯣꯏꯗꯣꯛꯅ ꯑꯀꯤ ꯇꯨꯖꯨꯡꯕꯗꯤ ꯃꯈꯣꯏ ꯅꯪꯂꯗꯦ꯫ ꯑꯍꯥꯟꯕ ꯍꯣꯡꯖꯤꯜꯂꯛꯄꯗꯨꯒꯤ ꯑꯍꯤꯡꯗ ꯒꯣꯕꯤꯟꯒꯤ ꯃꯃꯪꯑꯣꯏ ꯃꯍꯥꯑꯣꯏ ꯎꯈꯤꯕ ꯑꯃꯗꯤ ꯑꯌꯨꯛ ꯍꯧꯒꯠꯂꯛꯄꯗ ꯊꯣꯡ ꯍꯥꯡꯇꯣꯛꯂꯝꯕ ꯃꯦꯝꯆꯥꯅ ꯃꯗꯨꯈꯛ ꯊꯦꯡꯅꯕ ꯅꯠꯇꯅ ꯑꯇꯩ ꯑꯍꯦꯟꯕ ꯍꯧꯖꯤꯛ ꯐꯥꯎꯕꯗꯤ ꯎꯔꯗ꯭ꯔꯤ꯫ ꯑꯗꯨꯕꯨ ꯆꯌꯣꯜ ꯑꯃ ꯐꯥꯖꯤꯜꯂꯛꯄꯒꯤ ꯅꯨꯃꯤꯗꯥꯡ ꯋꯥꯏꯔꯝꯒꯤ ꯃꯇꯝ ꯑꯁꯤꯗꯗꯤ ꯀꯝꯗꯧꯔꯤꯕ? ꯃꯇꯩ ꯃꯅꯥꯎ ꯑꯅꯤꯃꯛꯁꯦ ꯀꯩꯅꯣ ꯃꯑꯣꯡ ꯃꯔꯤꯜ ꯇꯥꯗꯕ ꯈꯔ ꯃꯈꯩꯗꯤ ꯊꯦꯡꯅꯔꯝꯃꯤ꯫ ꯃꯈꯣꯏ ꯌꯨꯝ ꯑꯁꯤꯒꯤ ꯌꯦꯅꯈꯥꯗ ꯂꯩꯔꯤꯕ ꯆꯥꯎꯔꯕ ꯇꯦꯡꯀꯤ ꯑꯁꯤꯗꯁꯨ ꯃꯤ ꯆꯕꯨꯡ ꯆꯕꯨꯡ ꯆꯣꯡꯊꯗꯅ ꯏꯔꯨꯞꯄꯒꯤ ꯃꯑꯣꯡꯗꯁꯨ ꯃꯈꯣꯜ ꯑꯃ ꯇꯥꯈꯤ꯫ ꯒꯣꯕꯤꯟ ꯃꯈꯨꯠꯇ ꯇꯣꯔꯆ ꯂꯥꯏꯠ ꯑꯃ ꯄꯥꯏꯔꯒ ꯆꯪꯁꯤꯜꯂꯒ ꯌꯦꯡꯕꯗꯗꯤ ꯏꯁꯤꯡ ꯏꯃꯥꯏꯗꯨ ꯂꯦꯡꯕ ꯅꯠꯇꯅ ꯀꯔꯤꯁꯨ ꯂꯩꯕ ꯎꯗꯦ꯫ ꯀꯔꯤꯅꯣꯅꯦ ꯉꯁꯤꯁꯤꯕꯣ? ꯏꯁꯤꯡꯁꯤꯗ ꯁꯥ ꯌꯦꯟ ꯆꯣꯡꯊꯒꯅꯤꯁꯨ ꯅꯠꯇꯦ, ꯅꯨꯡ ꯂꯪꯊꯒꯅꯤꯁꯨ ꯅꯠꯇꯦ, ꯃꯑꯣꯡ ꯃꯔꯤꯜ ꯑꯃ ꯇꯧꯔꯤꯕꯁꯤꯕꯣ? ꯃꯥꯏ ꯍꯨꯠ ꯂꯥꯎꯅ ꯂꯩꯊꯣꯛꯂꯒ ꯌꯦꯡꯕ ꯃꯇꯝꯗ ꯃꯈꯣꯏꯒꯤ ꯐꯥꯔꯁ ꯐ꯭ꯂꯣꯔꯗꯨꯗ ꯀꯅꯥꯒꯨꯝꯕ ꯃꯨꯔꯤ ꯃꯨꯔꯤꯕ ꯐꯤꯖꯣꯜ ꯁꯦꯠꯄ, ꯑꯁꯤꯕꯒꯤ ꯁꯑꯣꯡ ꯁꯕꯥꯟ ꯃꯥꯟꯕ ꯑꯃꯈꯛ ꯆꯨꯝꯗ꯭ꯔꯤꯡꯅ ꯆꯠꯈ꯭ꯔꯤꯕꯗꯨ꯫ ꯀꯅꯥꯅꯣ ꯍꯧꯖꯤꯛꯀꯤꯗꯨꯗꯤ? ꯐ꯭ꯔꯣꯛ ꯑꯃꯨꯛ ꯆꯦꯟꯈꯠꯂꯛꯏ꯫ ꯐꯥꯔꯁ ꯐ꯭ꯂꯣꯔꯗ ꯀꯥꯈꯠꯂꯒ ꯌꯦꯡꯂꯨꯕꯗꯁꯨ ꯂꯩꯇꯦ꯫ ꯃꯤ ꯑꯃꯠꯇ ꯂꯩꯇꯦꯗ꯫ ꯀꯅꯥꯕꯨ ꯑꯣꯏꯔꯝꯒꯗꯧꯔꯤꯕꯅꯣ? ꯐꯠ ꯂꯥꯎꯅ ꯂꯩꯊꯣꯔꯛꯄ ꯃꯇꯝꯗ ꯃꯍꯥꯛꯀꯤ ꯅꯨꯄꯤꯗꯨꯁꯨ ꯃꯈꯨꯠꯇ ꯁꯨꯝꯖꯤꯠ ꯑꯃ ꯄꯥꯏꯔꯒ ꯂꯦꯞꯄꯒ ꯂꯩꯔꯝꯃꯤ꯫ "ꯀꯔꯤꯅꯣ ꯅꯤꯄꯥ, ꯅꯪꯅ ꯁꯤꯗ ꯀꯩꯗꯧꯔꯤꯕꯅꯣ?" "ꯅꯨꯄꯤ, ꯑꯁ, ꯑꯩꯗꯤ ꯃꯤꯍꯨꯜꯒ ꯑꯥ ꯌꯧꯈ꯭ꯔꯦꯗꯅ꯫ ꯅꯪꯕꯨ ꯃꯐꯝ ꯑꯁꯤꯗ ꯀꯩꯗꯧꯕ ꯂꯥꯛꯂꯤꯕꯅꯣ ꯍꯥꯏꯕꯅꯤꯅꯦ?" "ꯀꯅꯥꯒꯨꯝꯕ ꯑꯃ ꯀꯥꯈꯠꯈꯤꯕꯗꯨ ꯎꯍꯧꯗꯅ ꯑꯩꯗꯨ ꯆꯦꯟꯈꯠꯂꯛꯂꯤꯕꯅꯤ ꯅꯤꯄꯥ꯫" "ꯍꯩ, ꯑꯩꯅꯤꯅꯦ ꯆꯦꯟꯈꯠꯈ꯭ꯔꯤꯕꯗꯣ꯫" ꯁꯨꯝꯅ ꯇꯧꯔꯤꯉꯩꯗ ꯃꯈꯣꯏꯒꯤ ꯃꯌꯥꯏ ꯀꯥ ꯑꯁꯣꯝꯗ ꯃꯤ ꯀꯞꯅ ꯂꯥꯎꯅꯕꯒꯤ ꯃꯈꯣꯜ ꯑꯃꯈꯛ ꯇꯥꯔꯛꯂꯤ꯫ ꯍꯟꯗꯛꯇꯤ ꯃꯈꯣꯏ ꯑꯅꯤꯃꯛ ꯆꯞ ꯃꯥꯟꯅꯅ ꯇꯥꯔꯦꯗꯣ꯫ ꯄꯔꯣꯛ ꯑꯃꯨꯛ ꯆꯦꯟꯊꯔꯛꯏ꯫ ꯃꯌꯥꯏ ꯀꯥꯗꯨꯗ ꯌꯦꯡꯉꯤ꯫ ꯀꯅꯥꯁꯨ ꯂꯩꯕ ꯎꯗꯦ꯫ ꯃꯃꯥꯏ ꯃꯥꯏꯊꯣꯡꯗꯣ ꯂꯩꯊꯣꯛꯂꯒ ꯑꯃꯨꯛ ꯌꯦꯡꯂꯨꯕꯅꯤ ꯊꯣꯡꯖꯤꯟ ꯄꯥꯟ ꯑꯁꯣꯝꯗ꯫ ꯎꯔꯦ, ꯃꯈꯣꯏꯒꯤ ꯊꯣꯡꯒꯥꯜ ꯑꯁꯣꯝꯗ ꯑꯍꯜꯒꯤ ꯃꯇꯝ ꯑꯣꯏꯔꯕ ꯃꯈ꯭ꯋꯥꯡ ꯀꯣꯟꯕ ꯑꯃꯈꯛ ꯂꯦꯞꯄꯒ ꯂꯩꯔꯝꯂꯤꯕ꯫ ꯒꯣꯕꯤꯟ ꯄ꯭ꯔꯞ ꯆꯦꯟꯊꯣꯛꯈꯤ꯫ ꯃꯦꯝꯆꯥꯁꯨ ꯇꯥꯟꯅꯔꯛꯏ꯫ ꯃꯈꯣꯏ ꯍꯦꯛ ꯆꯦꯟꯊꯣꯔꯛꯄꯒ ꯅꯤꯄꯥꯗꯨ ꯍꯨꯠ ꯂꯥꯎꯅ ꯂꯩꯁꯤꯟꯈꯤ꯫ ꯃꯈꯣꯏꯒꯤ ꯊꯣꯡꯒꯥꯜ ꯑꯗꯣꯝꯗꯒꯤ ꯂꯩꯊꯣꯛꯈ꯭ꯔꯦ꯫ "ꯑꯃꯨꯛꯇ ꯉꯥꯏꯕꯤꯈꯣ, ꯑꯃꯨꯛꯇ ꯉꯥꯏꯕꯤꯈꯣ" ꯍꯥꯏꯗꯨꯅ ꯒꯣꯕꯤꯟ ꯇꯥꯟꯅꯔꯛꯏ꯫ ꯊꯣꯡꯒꯥꯜ ꯍꯦꯛ ꯂꯥꯟꯊꯣꯛꯄꯒ ꯅꯤꯄꯥꯗꯨ ꯀꯤꯔꯨꯝ ꯀꯤꯔꯨꯝ ꯃꯈꯣꯏꯕꯨ ꯂꯀꯛ ꯂꯀꯛ ꯌꯦꯡꯂꯒ ꯆꯦꯟꯕꯣꯏ ꯆꯠꯄꯣꯏ ꯇꯧꯔꯤꯕꯗꯨ ꯎꯔꯦ꯫ ꯒꯣꯕꯤꯟ ꯆꯦꯟꯁꯤꯜꯂꯒ ꯇꯥꯟꯅꯩ꯫ ꯅꯤꯄꯥꯗꯨꯒꯤ ꯈꯨꯗꯥꯡ ꯇꯥꯞ ꯄꯥꯏ꯫ "ꯅꯪ ꯀꯅꯥꯅꯣ? ꯑꯍꯟꯒꯤ ꯃꯇꯝ ꯑꯣꯏꯔꯕ ꯅꯪ ꯀꯅꯥꯅꯣ?" ꯅꯤꯄꯥꯗꯨ ꯃꯥꯏꯊꯣꯡ ꯊꯥꯡꯒꯠꯂꯛꯇꯦ꯫ ꯇꯨꯃꯤꯟꯅ ꯃꯃꯥꯏꯗꯨ ꯂꯩꯊꯣꯛꯂꯒ ꯂꯩ꯫ "ꯅꯪ ꯀꯅꯥꯅꯣ ꯍꯥꯏꯌꯨ? ꯅꯪꯅ ꯇꯧꯔꯤꯕ꯭ꯔꯥ? ꯌꯨꯝ ꯑꯁꯤꯗ ꯊꯣꯛꯍꯩꯗꯕ ꯊꯧꯗꯣꯛ ꯀꯌꯥ ꯊꯣꯛꯂꯤꯕꯁꯤ ꯅꯪꯅ ꯇꯧꯔꯤꯕ꯭ꯔꯥ? ꯚꯨꯠ ꯊꯥꯖꯤꯜꯂꯤꯕ꯭ꯔꯥ ꯍꯥꯏꯌꯨ? ꯂꯥꯏ ꯇꯤꯟ ꯊꯥꯖꯤꯜꯂꯤꯕ꯭ꯔꯥ ꯍꯥꯏꯌꯨ?" ꯅꯤꯄꯥꯗꯨ ꯈꯨꯝꯗꯦ꯫ "ꯑꯩꯕꯨ ꯊꯥꯗꯣꯛꯑꯣ, ꯑꯩꯕꯨ ꯊꯥꯗꯣꯛꯑꯣ" ꯍꯥꯏꯗꯅ ꯍꯥꯏꯔꯒ ꯂꯩ꯫ ꯃꯦꯝꯆꯥꯁꯨ ꯆꯪꯁꯤꯜꯂꯛꯂꯒ, "ꯀꯔꯤꯅꯣ ꯅꯤꯄꯥ ꯅꯪꯅ ꯇꯧꯔꯤꯕꯗꯨꯕꯨ?" ꯍꯥꯏꯗꯅ ꯍꯥꯏ꯫ ꯒꯣꯕꯤꯟꯅ, "ꯉꯁꯤꯗꯤ ꯇꯪ ꯇꯥꯕ ꯋꯥꯍꯩ ꯑꯃꯇ ꯍꯥꯏꯗ꯭ꯔꯤ ꯐꯥꯎꯕꯗꯤ ꯑꯍꯟ ꯅꯪ ꯆꯠꯈꯤꯕ ꯌꯥꯔꯣꯏ꯫ ꯂꯥꯎ!" ꯃꯈꯨꯠ ꯄꯥꯏꯔꯒ ꯌꯨꯝ ꯑꯗꯨꯗ ꯆꯤꯡꯁꯤꯜꯂꯛꯏ꯫ ꯊꯣꯡꯒꯥꯜ ꯑꯗꯨ ꯀꯥꯟꯁꯤꯜꯂꯛꯄꯒ, "ꯑꯩꯕꯨ ꯃꯐꯝ ꯑꯁꯤꯗ ꯆꯤꯡꯁꯤꯟꯕꯤꯒꯅꯨ, ꯑꯩꯕꯨ ꯊꯥꯗꯣꯛꯎ, ꯑꯩ ꯃꯁꯤꯗ ꯆꯪꯕ ꯉꯝꯂꯣꯏ" ꯍꯥꯏꯗꯅ ꯑꯍꯜ ꯑꯗꯨꯅ ꯃꯆꯤꯜ ꯑꯗꯨꯗ ꯁꯣꯜꯂꯤ꯫ ꯃꯗꯨꯃꯛ ꯐꯅ ꯑꯣꯏꯗꯨꯅꯁꯨ ꯒꯣꯕꯤꯟ ꯑꯍꯜ ꯑꯗꯨꯕꯨ ꯃꯈꯣꯏꯒꯤ ꯌꯨꯝ ꯑꯗꯣꯝꯗ ꯄꯨꯁꯤꯜꯂꯛꯂꯒ ꯃꯥꯡꯒꯣꯜ ꯑꯗꯨꯗ ꯐꯝꯍꯜꯂꯤ꯫ ꯑꯍꯜ ꯑꯗꯨ ꯃꯀ꯭ꯂꯥꯛꯀ ꯊꯛ ꯊꯛ ꯅꯤꯛꯄꯅꯤ꯫ ꯑꯣꯏꯔꯛꯂꯤꯕ ꯇꯧꯔꯛꯂꯤꯕ ꯃꯑꯣꯡ ꯑꯗꯨꯗ ꯌꯥꯝꯅ ꯀꯤꯅ ꯌꯨꯝ ꯑꯗꯨꯒꯤ ꯑꯀꯣꯏꯕꯗ ꯌꯦꯡꯂꯤ꯫ ꯒꯣꯕꯤꯟꯅ, "ꯅꯪ ꯀꯅꯥꯅꯣ ꯍꯥꯏꯌꯨ? ꯅꯪ ꯀꯅꯥꯅꯣ? ꯃꯐꯝ ꯑꯁꯤꯗ ꯀꯩꯗꯧꯕ ꯂꯥꯛꯈꯤꯕꯅꯣ? ꯌꯨꯝ ꯑꯁꯤꯗ ꯍꯣꯡꯖꯤꯜꯂꯛꯄ ꯅꯨꯃꯤꯠꯇꯁꯨ ꯎꯈꯤꯕ, ꯉꯁꯤꯁꯨ ꯑꯩꯈꯣꯏꯅ ꯇꯥꯈꯤꯕ ꯌꯨꯝꯊꯛꯇ ꯃꯊꯛꯀꯤ ꯀꯥ ꯑꯁꯤꯗ ꯀꯅꯥꯅꯣ ꯆꯪꯈ꯭ꯔꯤꯕꯗꯣ? ꯃꯗꯨ ꯅꯪꯅ ꯊꯥꯖꯤꯟꯕ ꯂꯥꯏꯔꯥ ꯍꯥꯏꯌꯨ? ꯍꯥꯏꯌꯨ! ꯃꯗꯨ ꯍꯥꯏꯗ꯭ꯔꯤ ꯐꯥꯎꯗꯤ ꯅꯪ ꯃꯐꯝ ꯑꯁꯤꯗꯒꯤ ꯆꯠꯄ ꯌꯥꯔꯣꯏ꯫" ꯑꯍꯜ ꯑꯗꯨ ꯃꯃꯥꯏ ꯃꯥꯏꯊꯣꯡ ꯑꯗꯨ ꯅꯣꯡꯈꯠꯂꯛꯂꯦ ꯍꯥꯏꯔꯒ ꯍꯥꯏ, "ꯅꯤꯄꯥ ꯃꯆꯥ, ꯅꯈꯣꯏ ꯑꯩ ꯀꯅꯥꯅꯣ ꯈꯪꯅꯤꯡꯕ꯭ꯔꯥ?" "ꯈꯪꯅꯤꯡꯏ꯫ ꯅꯍꯥꯛ ꯀꯅꯥꯅꯣ ꯑꯁꯦꯡꯕ ꯍꯥꯏꯌꯨ꯫ ꯅꯍꯥꯛꯅ ꯅꯠꯇ꯭ꯔꯥ ꯚꯨꯠ ꯄ꯭ꯔꯦꯠ ꯊꯥꯖꯤꯟꯗꯨꯅ ꯑꯩꯈꯣꯏꯕꯨ ꯀꯤꯍꯟ ꯈꯪꯍꯟꯅꯕ ꯍꯣꯠꯅꯔꯤꯕ? ꯍꯥꯏꯌꯨ꯫" "ꯅꯤꯄꯥ ꯃꯆꯥ, ꯑꯩ ꯃꯐꯝ ꯑꯁꯤꯒꯤ ꯑꯃꯥꯏ ꯁꯤꯂꯣꯟ ꯆꯠꯄ ꯑꯃꯥꯏꯕꯅꯤ꯫ ꯂꯥꯏ ꯇꯤꯟꯒꯤ ꯍꯤꯔꯝꯗ ꯑꯩꯅ ꯊꯣꯏꯅ ꯍꯦꯟꯅ ꯈꯪꯕꯕꯨꯗꯤ ꯅꯠꯇꯦ꯫ ꯃꯤꯁꯤ ꯃꯤꯅꯥ ꯑꯃ ꯊꯣꯛꯂꯛꯄꯗ ꯃꯤꯊꯤꯟ ꯆꯩ ꯄꯥꯏꯗꯅ ꯁꯦꯟꯅꯕ ꯃꯪ ꯁꯦꯟꯕ ꯅꯤꯄꯥꯅꯤ ꯑꯩꯁꯦ꯫" "ꯀꯔꯤ ꯍꯥꯏꯕ?" ꯃꯈꯨꯠ ꯈꯨꯗꯥꯡ ꯄꯥꯏꯔꯝꯕꯗꯨ ꯊꯥꯗꯣꯛꯏ, ꯑꯀꯤ ꯇꯨꯖꯨꯡꯕꯒ ꯂꯣꯏꯅ꯫ ꯒꯣꯕꯤꯟ ꯃꯦꯝꯆꯥ ꯌꯦꯡꯅꯩ꯫ ꯃꯈꯣꯏꯗꯤ ꯏꯝꯐꯥꯜ ꯍꯣꯡꯒꯠꯂꯛꯄ ꯑꯣꯏꯕꯅꯤꯅ ꯃꯁꯤꯒꯨꯝꯕꯁꯤ ꯀꯌꯥ ꯊꯣꯏꯅ ꯈꯪꯗꯕ ꯑꯣꯏ꯫ "ꯇꯥꯔꯣ ꯅꯤꯄꯥ ꯃꯆꯥ, ꯅꯈꯣꯏ ꯃꯐꯝ ꯑꯁꯤꯗ ꯀꯅꯥꯅ ꯂꯩꯌꯨ ꯍꯥꯏꯗꯅ ꯂꯩꯔꯤꯕꯅꯣ? ꯃꯐꯝ ꯑꯁꯤꯗ ꯅꯈꯣꯏ ꯂꯩꯕꯗꯤ ꯄꯨꯡꯀꯨꯏ ꯀꯨꯏꯅ ꯄꯨꯟꯁꯤꯔꯣꯏ꯫ ꯍꯥꯏꯕꯤꯒꯦ ꯇꯥꯖꯧ, ꯉꯁꯤꯗꯒꯤ ꯊꯥꯕꯨꯝ 3ꯃꯨꯛꯀꯤ ꯃꯇꯨꯡꯗ ꯅꯈꯣꯏ ꯑꯅꯤꯃꯛ ꯑꯔꯣꯏꯕ ꯍꯤꯞ ꯇꯥꯟꯒꯅꯤ꯫ ꯅꯈꯣꯏꯒꯤ ꯑꯁꯤꯕ ꯍꯛꯆꯥꯡꯁꯨ ꯌꯨꯝ ꯑꯁꯤꯃꯛꯇꯗ ꯄꯣꯂꯣꯏꯒꯅꯤ꯫" ꯍꯥ? ꯃꯇꯩ ꯃꯅꯥꯎꯗꯨ ꯀꯤꯅ ꯌꯦꯡꯅꯩ꯫ ꯀꯔꯤꯅꯣ ꯍꯥꯏꯔꯤꯕꯁꯤꯕꯨ ꯍꯥꯏꯗꯅ ꯅꯤꯄꯥꯗꯨꯅ ꯋꯥꯔꯤ ꯂꯤꯔꯛꯂꯤ꯫ "ꯍꯥꯏꯔꯒꯦ ꯇꯥꯔꯣ ꯅꯤꯄꯥ ꯃꯆꯥ꯫ ꯅꯈꯣꯏꯅ ꯂꯩꯔꯤꯕ ꯏꯪꯈꯣꯜ ꯑꯁꯤ ꯑꯆꯝꯕ ꯏꯪꯈꯣꯜ ꯅꯠꯇꯦ꯫" "ꯀꯔꯤ ꯍꯥꯏꯕ? ꯀꯔꯤ ꯍꯥꯏꯕ? ꯑꯍꯜꯒꯤ ꯃꯇꯝ ꯑꯣꯏꯔꯕ ꯏꯄꯨ ꯍꯥꯏꯗꯨꯅꯕꯨ ꯀꯧꯈꯤ꯫ ꯏꯄꯨ, ꯍꯥꯏꯕꯤꯔꯤꯕꯁꯤꯕꯨ ꯏꯄꯨ, ꯑꯩ ꯈꯪꯕ ꯉꯝꯖꯗ꯭ꯔꯦ꯫ ꯏꯪꯈꯣꯜ ꯑꯁꯤꯒꯤ ꯃꯔꯝꯗ ꯏꯄꯨꯅ ꯍꯥꯏꯅꯤꯡꯂꯤꯕꯗꯨ ꯃꯌꯦꯛ ꯁꯦꯡꯅ ꯍꯥꯏꯕꯤꯌꯨꯗꯣ, ꯑꯩꯈꯣꯏ ꯇꯁꯦꯡꯅ ꯈꯪꯖꯗꯕꯅꯤ꯫" "ꯍꯥꯏꯔꯒꯦ ꯇꯥꯔꯣ ꯅꯤꯄꯥ ꯃꯆꯥ꯫ ꯃꯐꯝ ꯑꯁꯤ ꯃꯤ ꯄꯣꯠꯂꯣꯏꯐꯝ, ꯃꯪ ꯂꯩꯐꯝꯅꯤ, ꯃꯪꯐꯝ ꯂꯩꯐꯝꯅꯤ꯫" ꯃꯇꯩ ꯃꯅꯥꯎꯗꯨ ꯀꯤꯅ ꯄꯥꯈꯠꯅ ꯃꯁꯥ ꯊꯛ ꯊꯛ ꯅꯤꯛꯄ ꯃꯈꯩ ꯌꯦꯡꯅꯩ꯫ ꯁꯨꯝꯅ ꯋꯥꯔꯤ ꯂꯤꯔꯤꯉꯩꯗ ꯃꯈꯣꯏꯒꯤ ꯌꯨꯝꯌꯥꯏ ꯀꯥ ꯑꯗꯨꯗ ꯃꯩ ꯑꯃꯨꯛ ꯈ꯭ꯔꯣꯡ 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 ꯊꯥꯔꯛꯂꯒ ꯎꯔꯥꯎ ꯊꯔꯥꯎꯅ ꯀꯞꯄꯒꯤ ꯃꯈꯣꯜ ꯇꯥꯔꯛꯏ꯫ ꯒꯣꯕꯤꯟ ꯆꯪꯉꯒ ꯌꯦꯡꯒꯦ ꯇꯧ꯫ ꯍꯅꯨꯕꯗꯨꯅ ꯈꯨꯗꯥꯡ ꯇꯥꯞ ꯄꯥꯏ꯫ "ꯉꯥꯏꯈꯣ, ꯆꯪꯈꯤꯅꯨ꯫ ꯑꯩꯅ ꯍꯥꯏꯔꯤꯕꯁꯤ ꯇꯥꯈꯣ꯫ ꯃꯪꯐꯝꯅꯤ, ꯃꯪꯐꯝ꯫ ꯀꯅꯥꯁꯨ ꯍꯟꯅ ꯆꯪꯅꯕ ꯐꯥꯎꯕ ꯀꯤꯔꯕ ꯑꯀꯤꯕ ꯂꯥꯏꯐꯝ ꯀꯜꯂꯕ ꯃꯐꯝꯅꯤ ꯅꯈꯣꯏꯅ ꯂꯩꯔꯤꯕꯁꯤ꯫ ꯃꯐꯝ ꯑꯁꯤꯗ ꯀꯅꯥꯅ ꯍꯥꯏꯔꯛꯇꯅ, ꯀꯅꯥꯅ ꯇꯥꯛꯂꯛꯇꯅ ꯅꯈꯣꯏ ꯂꯩꯔꯤꯕꯅꯣ? ꯃꯃꯥꯡꯉꯩꯒꯤ ꯃꯇꯝꯗ ꯈꯨꯜ ꯑꯁꯤꯒꯤ ꯃꯤ ꯃꯁꯤꯡ ꯊꯤꯉꯝꯗꯅ ꯇꯥꯔꯝꯃꯤ, ꯃꯤꯌꯥꯝ ꯇꯥꯔꯝꯃꯤ꯫ ꯃꯤꯁꯤꯡꯗꯨꯒꯤ ꯄꯣꯠꯂꯣꯏꯐꯝ ꯁꯤꯔꯕ ꯀꯥꯟꯗ ꯅꯈꯣꯏꯒꯤ ꯏꯪꯈꯣꯜ ꯑꯁꯤꯗ ꯑꯣꯏꯕꯅꯤ꯫ ꯃꯤ ꯃꯁꯤꯡ ꯊꯤꯉꯝꯗꯅ ꯑꯁꯤꯕ ꯀꯌꯥ ꯑꯩꯅꯁꯨ ꯃꯤ 300ꯃꯨꯛꯀꯤ ꯆꯥꯡꯗ ꯄꯣꯠꯂꯣꯏꯈꯤ꯫ ꯑꯗꯨꯕꯨ ꯑꯔꯣꯏꯕ 300ꯁꯨꯕ ꯃꯤꯁꯛ ꯑꯗꯣ ꯀꯔꯝꯅ ꯁꯤꯈꯤ ꯅꯈꯣꯏ ꯈꯪꯕ꯭ꯔꯥ? ꯃꯍꯥꯛ ꯍꯦꯛ ꯄꯣꯠꯂꯣꯏꯈꯤꯕ ꯃꯤꯀꯨꯞꯇꯨꯗꯒꯤ, ꯅꯨꯃꯤꯠꯇꯨꯗꯒꯤ ꯃꯇꯨꯡ ꯇꯥꯕꯗ ꯀꯅꯥꯁꯨ ꯃꯐꯝ ꯑꯁꯤꯗ ꯆꯪꯅꯈꯤꯗꯦ꯫ ꯀꯅꯥꯁꯨ ꯃꯐꯝ ꯑꯁꯤꯗ ꯄꯣꯠꯂꯣꯏꯅꯈꯤꯗꯦ꯫" "ꯀꯔꯤ ꯍꯥꯏꯕ ꯏꯄꯨ? ꯑꯗꯨꯗꯤ ꯋꯥꯔꯤ ꯑꯗꯣ ꯑꯩꯈꯣꯏꯗ ꯂꯤꯕꯤꯔꯣ, ꯑꯩꯈꯣꯏꯗ ꯃꯌꯦꯛ ꯁꯦꯡꯅ ꯂꯤꯕꯤꯔꯣ ꯏꯄꯨ꯫" ꯑꯍꯜ ꯑꯁꯤꯅ ꯂꯤꯕ ꯍꯧꯔꯛ꯫ ꯔꯥꯖꯣ ꯏꯟꯈꯠꯂꯛꯄꯒꯤ ꯃꯉꯥꯎ ꯌꯥꯝꯅ ꯊꯤꯕ ꯅꯤꯄꯥ ꯃꯆꯥ ꯑꯃꯈꯛꯅꯤ꯫ ꯃꯉꯥꯎ ꯊꯤꯖꯔꯕꯁꯨ ꯃꯍꯥꯛ ꯈꯨꯜ ꯑꯁꯤꯒꯤꯗꯤ ꯑꯀꯥꯏ ꯑꯆꯣꯏ ꯐꯠꯇꯕ ꯊꯕꯛꯇꯤ ꯇꯧꯈꯤꯗꯦ꯫ ꯃꯍꯥꯛꯅ ꯍꯧꯖꯤꯛ ꯍꯧꯖꯤꯛ ꯈꯨꯜ ꯑꯁꯤꯗ ꯂꯩꯔꯤꯕ ꯅꯨꯄꯤꯁꯤꯡꯕꯨ ꯂꯣꯏꯅꯃꯛ ꯅꯨꯡꯁꯤ ꯄꯥꯝꯃꯤ ꯍꯥꯏꯗꯨꯅ ꯐꯣꯡꯗꯣꯛꯂꯝꯃꯤ꯫ ꯃꯔꯝ ꯑꯁꯤꯗꯕꯨꯅꯤ ꯃꯍꯥꯛ ꯃꯉꯥꯎ ꯊꯤ ꯍꯥꯏꯔꯤꯕ꯫ ꯃꯁꯨꯡ ꯃꯃꯥꯟꯅꯕꯅ ꯀꯣꯏꯕ ꯅꯨꯄꯤ ꯐꯥꯎꯕ ꯃꯍꯥꯛꯅ ꯅꯨꯡꯁꯤ ꯄꯥꯝꯃꯤ, ꯀꯣꯏꯅꯁꯤ ꯈꯪꯅꯁꯤ ꯍꯥꯏꯗꯨꯅ ꯐꯥꯎꯕ ꯐꯣꯡꯗꯣꯛꯅꯈꯤ꯫ ꯃꯍꯥꯛꯀꯤ ꯃꯁꯨꯡ ꯃꯃꯥꯟꯅꯕꯁꯤꯡꯅ ꯃꯍꯥꯛꯄꯨ ꯑꯁꯨꯛꯀꯤ ꯃꯇꯤꯛ ꯌꯦꯛꯈꯤ, ꯌꯦꯛꯅꯕ ꯑꯃꯒꯨꯝꯅ ꯈꯟꯈꯤ꯫ ꯅꯣꯡꯃꯒꯤ ꯅꯨꯃꯤꯠꯅꯤ꯫ ꯅꯨꯃꯤꯠꯇꯣ ꯅꯣꯡꯊꯤ ꯅꯣꯡꯃꯪꯏ꯫ ꯔꯥꯖꯧ ꯃꯌꯨꯝꯗꯒꯤ ꯃꯃꯥꯒ ꯈꯠꯅꯔꯒ ꯊꯣꯛꯈꯤ꯫ ꯌꯥꯝꯅ ꯀꯟꯅ ꯈꯠꯅꯈꯤꯕ ꯅꯠꯇꯦ꯫ ꯅꯨꯃꯤꯗꯥꯡ ꯅꯨꯃꯤꯗꯥꯡ ꯉꯟꯅ ꯍꯟꯖꯜꯂꯛꯎ, ꯊꯦꯡꯅ ꯍꯟꯖꯜꯂꯛꯀꯅꯨ ꯍꯥꯏꯗꯨꯅ ꯃꯃꯥꯅ ꯆꯩꯕꯗꯒꯤ ꯉꯥꯏꯍꯥꯛ ꯅꯤꯡꯉꯥꯏ ꯁꯪꯗꯥꯅꯗꯨꯅ ꯈꯠꯅꯈꯤꯕꯅꯤ꯫ ꯔꯥꯖꯧ ꯇꯨꯃꯤꯟꯅ ꯊꯣꯔꯛꯂꯦ ꯍꯥꯏꯔꯒ ꯀꯗꯥꯏꯋꯥꯏꯗ ꯃꯍꯥꯛ ꯂꯩꯒꯦ ꯍꯥꯏꯕ ꯃꯌꯥꯝꯅ ꯃꯪ ꯄꯣꯠꯂꯣꯏꯐꯝ ꯑꯣꯏꯅꯔꯤꯕ ꯃꯐꯝ ꯑꯁꯤꯗ ꯃꯍꯥꯛ ꯂꯥꯛꯈꯤ꯫ ꯂꯥꯛꯂꯕ ꯀꯥꯟꯗ ꯃꯐꯝ ꯑꯁꯤꯗ ꯋꯥꯈꯜ ꯅꯨꯡꯉꯥꯏꯇꯅ ꯃꯤ ꯄꯣꯠꯂꯣꯏꯐꯝꯗꯨꯒꯤ ꯅꯥꯀꯜꯗ ꯐꯝꯂꯒ ꯂꯩꯈꯤ꯫ ꯃꯇꯝ ꯑꯁꯤꯗ ꯈꯪꯍꯧꯗꯅ ꯔꯥꯖꯨꯅ ꯐꯝꯂꯤꯉꯩꯗ ꯃꯍꯥꯛꯀꯤ ꯉꯛꯁꯝ ꯇꯥꯡꯗꯝ ꯑꯁꯤꯗ ꯀꯔꯤꯒꯨꯝꯕ ꯀꯛꯆꯦꯡꯒꯨꯝꯕ ꯇꯤꯜ ꯑꯃꯈꯛ ꯃꯔꯦꯡ ꯃꯔꯦꯡ ꯆꯠꯂꯛꯈꯤꯕꯅꯤ꯫ ꯔꯥꯖꯨ ꯇꯥ ꯄꯥꯏꯔꯒ ꯌꯦꯡꯂꯨꯕ ꯃꯇꯝꯗ ꯆꯥꯎꯔꯕ ꯀꯛꯆꯦꯡ ꯑꯃꯨꯕꯤ ꯑꯃꯈꯛ ꯑꯣꯏꯔꯝꯃꯤ꯫ ꯀꯗꯥꯏꯗꯒꯤ ꯀꯛꯆꯦꯡ? ꯉꯥꯏꯍꯥꯛꯇꯪ ꯃꯐꯝ ꯑꯁꯤꯗ ꯏꯆꯤꯛ ꯍꯨꯟꯕꯁꯤꯗ ꯐꯝꯒꯦꯗꯅ ꯇꯧꯔꯤꯉꯩꯁꯤꯗ ꯃꯃꯥꯏ ꯍꯨꯠ ꯂꯥꯎꯅ ꯂꯩꯊꯣꯛꯑꯒ ꯌꯦꯡꯂꯨꯕ ꯃꯇꯝꯗ ꯃꯤ ꯄꯣꯠꯂꯣꯏꯐꯝ ꯃꯪ ꯑꯗꯨꯗ ꯃꯨꯁꯤꯟ ꯃꯨꯕ ꯋꯥꯡꯊ꯭ꯔꯪ ꯋꯥꯡꯕ ꯑꯍꯨꯝꯈꯛ ꯃꯈꯨꯠ ꯁꯝꯅꯔꯒ ꯂꯦꯞꯂꯒ ꯃꯉꯣꯟ ꯇꯝꯅ ꯌꯦꯡꯂꯛꯂꯤꯕꯗꯨ ꯎꯔꯦ꯫ ꯔꯥꯖꯨ ꯈꯪꯄ꯭ꯔꯦꯛ ꯈꯪꯕꯅꯤ꯫ ꯃꯥ ꯀꯌꯥ ꯊꯣꯏꯅ ꯀꯤꯒꯟꯕ ꯅꯤꯄꯥ ꯃꯆꯥ ꯅꯠꯇꯦ꯫ ꯑꯗꯨꯕꯨ ꯎꯔꯤꯕꯗꯨꯗ ꯈꯪꯏ꯫ "ꯏꯃꯥ!" ꯍꯥꯏꯗꯅ ꯀꯟꯅ ꯂꯥꯎꯏ꯫ ꯆꯦꯟꯅꯕ ꯍꯣꯠꯅꯩ, ꯑꯗꯨꯕꯨ ꯆꯦꯟꯕ ꯉꯝꯗꯦ꯫ ꯃꯃꯩ ꯊꯪꯅ ꯃꯍꯥꯛ ꯃꯄꯥꯡꯒꯜ ꯐꯨꯗꯣꯛꯂꯒ ꯃꯐꯝ ꯑꯁꯤꯗꯒꯤ ꯆꯦꯟꯊꯣꯔꯛꯄꯒ ꯂꯃꯈꯥꯡꯗ ꯃꯁꯨꯡ ꯃꯃꯥꯟꯅꯕ ꯃꯈꯣꯏ ꯑꯍꯨꯝꯒ ꯊꯦꯡꯒꯥꯏꯅꯤ꯫ ꯕꯣꯞ ꯍꯥꯏꯗꯨꯅ ꯁꯨꯆꯤꯟꯅꯕꯅꯤ꯫ ꯃꯈꯣꯏ ꯑꯍꯨꯝꯁꯨ ꯇꯨꯁꯜꯂꯤ꯫ ꯔꯥꯖꯨꯗꯣ ꯐꯅꯌꯥꯝ ꯆꯠꯊꯣꯛꯂꯒ ꯇꯥꯏ꯫ ꯀꯅꯥꯅꯣ ꯀꯅꯥꯅꯣ ꯍꯪꯅꯕ ꯃꯇꯝꯗ ꯔꯥꯖꯨ ꯑꯣꯏꯗꯨꯅ ꯂꯩꯔꯝꯃꯤ꯫ ꯅꯨꯄꯥ ꯑꯍꯨꯝꯗꯣ ꯃꯤꯠꯆꯤ ꯈꯠꯅꯈꯤ꯫ "ꯀꯩꯗꯧꯔꯦ ꯔꯥꯖꯨ? ꯅꯪ ꯀꯗꯥꯏꯗꯒꯤ ꯊꯣꯔꯛꯂꯤꯕꯅꯣ?" ꯔꯥꯖꯨꯅ, "ꯑꯩ, ꯏꯇꯥꯎ, ꯅꯈꯣꯏ ꯊꯦꯡꯅꯕ ꯌꯥꯝꯅ ꯐꯔꯦ꯫ ꯃꯤ ꯄꯣꯠꯂꯣꯏꯐꯝ ꯍꯤꯡꯈꯣꯜ ꯂꯝꯂꯦꯟꯁꯤꯗ ꯀꯅꯥꯅꯣ ꯃꯤ ꯑꯍꯨꯝꯈꯛ ꯑꯁꯤꯕ ꯄꯣꯠꯂꯣꯏꯐꯝ ꯑꯗꯨꯗ ꯂꯦꯞꯄꯒ ꯂꯩꯍꯧꯏ꯫ ꯑꯗꯨꯗꯒꯤ ꯑꯩ ꯀꯤꯅ ꯆꯦꯜꯂꯛꯂꯤꯕꯅꯤ꯫" ꯅꯪꯗꯤ ꯃꯗꯨꯗ ꯀꯩꯗꯧꯕ ꯆꯪꯂꯨꯔꯤꯕ, ꯔꯥꯖꯨ?" "ꯑꯩ ꯏꯃꯥꯒ ꯅꯤꯡꯉꯥꯏ ꯁꯪꯗꯥꯅꯕꯗꯒꯤ ꯋꯥꯈꯜ ꯅꯨꯡꯉꯥꯏꯇꯗꯅ ꯃꯐꯝ ꯑꯁꯤꯗ ꯆꯪꯂꯒ ꯐꯝꯂꯨꯕꯅꯤ꯫" "ꯅꯠꯇꯦ, ꯅꯪ ꯃꯤꯅꯝꯕ ꯉꯥꯡꯒꯅꯨ꯫ ꯃꯐꯝ ꯑꯗꯨꯗ ꯃꯤ ꯑꯁꯤꯕꯒꯤ ꯎꯠ ꯈꯣꯝꯕ ꯅꯪ ꯆꯠꯂꯨꯔꯤꯕ ꯅꯠꯇ꯭ꯔꯥ? ꯂꯥꯏ ꯇꯤꯟ ꯊꯥꯖꯅꯕꯒꯤ ꯆꯠꯂꯨꯔꯤꯕ ꯅꯠꯇ꯭ꯔꯥ?" "ꯅꯠꯇꯦ ꯏꯇꯥꯎ, ꯑꯗꯨꯝꯅ ꯍꯥꯏꯒꯅꯨ꯫" ꯃꯁꯨꯡ ꯃꯃꯥꯟꯅꯕ ꯑꯍꯨꯝꯁꯤꯗꯤ ꯃꯈꯣꯏꯅ ꯀꯣꯏꯕ ꯅꯨꯄꯤꯁꯤꯡ ꯔꯥꯖꯨ ꯀꯣꯏꯅꯁꯤ ꯈꯪꯅꯁꯤ ꯍꯥꯏꯗꯨꯅ ꯍꯥꯏꯔꯨꯕꯒꯤ ꯃꯃꯥꯡꯒꯤ ꯁꯥꯎꯔꯒ ꯂꯩꯔꯕ ꯉꯥꯛꯇꯅꯤ꯫ ꯔꯥꯖꯨꯒ ꯉꯁꯤ ꯊꯦꯡꯅꯕꯁꯤꯗ ꯃꯄꯥ ꯆꯥꯅꯔꯦ꯫ ꯃꯈꯣꯏ ꯑꯍꯨꯝ ꯈꯥ ꯋꯥꯡ ꯃꯤ ꯂꯥꯛꯄ꯭ꯔꯥ ꯃꯤꯔꯛ ꯅꯥꯔꯛ ꯌꯦꯡꯂꯒ ꯔꯥꯖꯨꯕꯨ ꯒꯤꯠ ꯅꯝꯁꯤꯜꯂꯤ ꯃꯉꯛꯁꯝꯗ ꯄꯥꯏꯔ꯫ ꯑꯗꯨꯒ ꯃꯤ ꯄꯣꯠꯂꯣꯏꯐꯝ ꯃꯪ ꯑꯗꯨ ꯇꯝꯅ ꯆꯤꯡꯂꯒ ꯄꯨꯁꯤꯜꯂꯤ꯫ ꯔꯥꯖꯨꯅꯗꯤ ꯐꯅ ꯀꯟꯅ ꯍꯥꯏꯖꯕꯅꯤ, "ꯑꯩꯕꯨ ꯊꯥꯗꯣꯛꯎ, ꯑꯩꯕꯨ ꯊꯥꯗꯣꯛꯎ" ꯍꯥꯏꯗꯅ꯫ ꯃꯤ ꯄꯣꯠꯂꯣꯏꯐꯝ ꯃꯪ ꯑꯗꯨꯗ ꯄꯨꯁꯤꯜꯂꯛꯂꯦ ꯍꯥꯏꯔꯒ ꯃꯤ ꯄꯣꯠꯂꯣꯏꯐꯝ ꯍꯦꯛ ꯃꯅꯥꯛꯃꯛꯇꯨꯗ ꯃꯈꯣꯏ ꯑꯍꯨꯝ ꯆꯪꯗꯨꯅ ꯔꯥꯖꯨ ꯃꯈꯣꯡ ꯃꯈꯨꯠ ꯐꯥꯖꯤꯜꯂꯒ ꯃꯉꯛ ꯁꯝꯅꯨ ꯃꯦꯠꯈꯥꯏꯔꯒ ꯈꯨꯗꯛ ꯑꯗꯨꯗ ꯍꯥꯠꯇꯣꯛꯂꯝꯃꯤ꯫ ꯃꯔꯩ ꯁꯥꯡꯅ ꯇꯤꯡꯊꯣꯛꯂꯒ ꯔꯥꯖꯨ ꯐꯤꯕꯝ ꯆꯥꯗꯅ ꯁꯤꯔꯝꯃꯤ꯫ ꯃꯈꯣꯏ ꯑꯍꯨꯝꯗꯤ ꯔꯥꯖꯨꯕꯨ ꯍꯥꯠꯇꯣꯛꯂꯝꯂꯒ ꯍꯧ ꯊꯥꯗꯨꯅ ꯆꯦꯟꯈ꯭ꯔꯦ꯫ ꯔꯥꯖꯨꯒꯤ ꯇꯔꯥꯎ ꯇꯔꯥꯎ ꯄꯥꯡꯂꯤꯕ ꯃꯤꯠꯁꯅꯥ ꯑꯗꯨꯗ ꯃꯨꯁꯤꯟ ꯃꯨꯔꯕ ꯋꯥꯡꯊ꯭ꯔꯪ ꯋꯥꯡꯂꯕ ꯑꯍꯨꯝ ꯃꯃꯥꯡꯃꯛꯇ ꯂꯦꯞꯄꯒꯤ ꯃꯃꯤ ꯇꯥꯈꯤ꯫ ꯑꯁꯨꯝꯅ ꯐꯤꯕꯝ ꯆꯥꯗꯅ ꯔꯥꯖꯨ ꯁꯤꯈꯤ꯫ ꯑꯍꯜ ꯑꯗꯨꯅ ꯂꯤꯔꯛꯂꯤꯕ ꯋꯥꯐꯝ ꯑꯗꯨꯗ ꯃꯈꯣꯏ ꯃꯇꯩ ꯃꯅꯥꯎꯗꯨ ꯌꯥꯝꯅ ꯀꯤꯔꯝꯃꯤ꯫ "ꯏꯄꯨ, ꯑꯗꯨꯗꯤ ꯑꯩꯈꯣꯏ ꯀꯝꯗꯧꯒꯅꯤ? ꯃꯐꯝ ꯑꯁꯤꯗꯒꯤ ꯊꯥꯗꯣꯛꯂꯒ ꯌꯨꯝ ꯍꯣꯡꯕꯅ ꯐꯒꯗ꯭ꯔꯥ?" "ꯉꯥꯏꯈꯣ, ꯅꯈꯣꯏꯅ ꯃꯐꯝ ꯑꯁꯤꯗ ꯍꯣꯡꯂꯛꯂꯤꯕꯗꯨꯅ ꯈꯪꯂꯦ, ꯅꯈꯣꯏ ꯑꯅꯤꯃꯛ ꯌꯥꯏꯃ, ꯅꯆꯤꯜ ꯅꯅꯥꯎꯗ ꯌꯥꯏꯃ ꯉꯥꯛꯇ ꯑꯣꯏꯔꯝꯒꯅꯤ ꯍꯥꯏꯕ꯫" "ꯃꯥꯅꯤ, ꯑꯩꯈꯣꯏ ꯌꯥꯏꯃ ꯉꯥꯛꯇꯅꯤ꯫" "ꯍꯥꯏꯔꯤꯕꯁꯤ ꯇꯥꯔꯣ꯫ ꯔꯥꯖꯨꯒꯤ ꯑꯁꯤꯕ ꯍꯛꯆꯥꯡ ꯅꯈꯣꯏꯒꯤ ꯃꯌꯥꯏ ꯀꯥ ꯂꯩꯔꯤꯕ ꯃꯐꯝ ꯑꯁꯤ ꯆꯞ ꯆꯥꯅ ꯄꯣꯂꯣꯏꯈꯤ꯫ ꯄꯣꯂꯣꯏꯕꯗꯨ ꯁꯥꯗꯣꯡ ꯐꯥꯎꯕ ꯇꯨꯝꯒꯗꯕ ꯃꯇꯥꯡ ꯌꯧꯔꯛꯂꯕꯗ ꯃꯈꯣꯏ ꯏꯃꯨꯡ ꯃꯅꯨꯡ ꯁꯥꯒꯩ ꯅꯥꯇꯩꯒꯤ ꯃꯤꯑꯣꯏ ꯄꯨꯝꯅꯃꯛ ꯂꯩꯈꯤ꯫ ꯃꯔꯝꯗꯤ ꯔꯥꯖꯨꯒꯤ ꯑꯁꯤꯕ ꯍꯛꯆꯥꯡ ꯅꯨꯃꯤꯠ ꯅꯤꯅꯤꯒꯤ ꯃꯇꯨꯡꯗ ꯐꯪꯈꯤꯕꯅꯤ꯫ ꯔꯥꯖꯨꯒꯤ ꯑꯄꯣꯛꯄꯤ ꯃꯃꯥꯒꯤ ꯃꯪꯂꯥꯟꯗ ꯂꯥꯛꯂꯗꯨꯅ ꯃꯆꯥꯒꯤ ꯇꯝꯊꯤꯔꯕ ꯃꯑꯣꯡ ꯃꯇꯧ ꯎꯠꯂꯝꯈꯤ ꯑꯃꯗꯤ ꯀꯗꯥꯏꯋꯥꯏꯗ ꯃꯆꯥ ꯃꯍꯥꯛꯀꯤ ꯑꯁꯤꯕ ꯍꯛꯆꯥꯡ ꯂꯩꯈꯤ ꯍꯥꯏꯕꯗꯨ ꯃꯃꯥ ꯃꯉꯣꯟꯗ ꯇꯥꯛꯂꯝꯈꯤ꯫ ꯃꯆꯥꯒꯤ ꯄꯣꯂꯣꯏꯕ ꯂꯣꯏꯗ꯭ꯔꯤ ꯐꯥꯎꯕꯗꯤ ꯁꯥꯒꯩ ꯅꯥꯇꯩ ꯄꯣꯂꯣꯏꯕ ꯌꯥꯎꯕ ꯑꯃꯠꯇ ꯍꯟꯕ ꯌꯥꯔꯣꯏ ꯍꯥꯏꯗꯅ ꯑꯀꯤꯕ ꯃꯑꯣꯡ ꯃꯇꯧ ꯃꯆꯥꯅ ꯎꯠꯂꯝꯈꯤ ꯍꯥꯏ꯫ ꯃꯗꯨꯃꯛꯅ ꯄꯣꯠꯂꯣꯏꯕꯗꯨ ꯂꯣꯏꯗ꯭ꯔꯤ ꯐꯥꯎꯕ ꯁꯥꯒꯩ ꯅꯥꯇꯩꯒꯤ ꯃꯤꯑꯣꯏ ꯁꯪꯉꯒ ꯂꯩꯈꯤ, ꯑꯩꯅ ꯇꯥꯟꯁꯤꯟꯈꯤꯕꯅꯤ ꯂꯣꯏꯗ꯭ꯔꯤꯉꯩꯗ꯫ ꯃꯗꯨꯗꯒꯤ ꯄꯣꯠꯂꯣꯏꯕ ꯂꯣꯏꯔꯛꯄꯗ ꯌꯥꯎꯔꯤꯕ ꯅꯤꯄꯥ ꯅꯍꯥꯁꯤꯡꯅ ꯎꯈꯤ, ꯁꯤꯈ꯭ꯔꯕ ꯔꯥꯖꯣꯅ ꯃꯍꯥꯛꯀꯤ ꯄꯣꯠꯂꯣꯏꯐꯝ ꯎꯠ ꯃꯊꯛ ꯑꯗꯨꯗ ꯂꯦꯞꯂꯒ ꯑꯀꯤꯕ ꯃꯤꯅꯣꯛ ꯑꯃꯗ ꯂꯥꯀꯧ ꯂꯥꯀꯧ ꯀꯧꯔꯛꯈꯤꯕ꯫ ꯁꯤꯒꯤ ꯃꯇꯨꯡꯗ ꯊꯣꯛꯍꯟꯅꯤꯡꯗꯕ ꯊꯧꯗꯣꯛ ꯀꯌꯥ ꯊꯣꯛꯈ꯭ꯔꯦ꯫ ꯃꯗꯨꯗꯤ ꯑꯩꯍꯥꯛ ꯅꯇꯩ ꯅꯅꯥꯎꯗ ꯍꯥꯏꯔꯔꯣꯏ, ꯌꯥꯝꯅ ꯀꯤꯔꯒꯅꯤ꯫ ꯑꯗꯨꯅ ꯏꯕꯨꯡꯉꯣ, ꯍꯧꯖꯤꯛꯇꯤ ꯌꯨꯝ ꯑꯁꯤꯗ ꯅꯈꯣꯏ ꯍꯣꯡꯂꯛꯂꯒ ꯏꯪꯈꯣꯜ ꯑꯁꯤꯗ ꯂꯩꯔꯔꯕꯅꯤꯅ, ꯃꯐꯝ ꯑꯁꯤꯗꯒꯤ ꯅꯈꯣꯏ ꯌꯨꯝꯍꯣꯡ ꯀꯥꯏꯍꯣꯡꯕꯁꯨ ꯌꯥꯔꯔꯣꯏ꯫ ꯌꯨꯝꯍꯣꯡ ꯀꯥꯏꯍꯣꯡꯂꯕꯁꯨ ꯊꯥꯕꯨꯝ 3ꯒꯤ ꯃꯅꯨꯡꯗ ꯅꯇꯩ ꯅꯅꯥꯎ ꯁꯣꯏꯗꯅ ꯁꯤꯔꯒꯅꯤ꯫ ꯀꯔꯤ ꯍꯥꯏꯕ ꯏꯄꯨ? ꯑꯩꯈꯣꯏꯕꯨ ꯀꯔꯝꯅ ꯀꯟꯕꯤꯒꯗꯕꯅꯣ? ꯑꯩꯈꯣꯏꯒꯤ ꯊꯋꯥꯏꯗꯨꯗꯤ ꯀꯟꯕꯤꯌꯨ꯫ ꯑꯩꯈꯣꯏ ꯍꯤꯡꯅꯤꯡꯂꯤ꯫ ꯑꯩꯈꯣꯏ ꯏꯆꯥ ꯗꯥꯔ ꯍꯨꯟꯗꯅ ꯃꯐꯝ ꯑꯁꯤꯗ ꯅꯨꯡꯉꯥꯏ ꯂꯩꯒꯦ ꯍꯥꯏꯗꯅ ꯂꯥꯛꯆꯈꯤ꯫ ꯅꯠꯇꯦ, ꯃꯗꯨ ꯄꯨꯝꯅꯃꯛ ꯑꯣꯏꯔꯔꯣꯏ꯫ ꯅꯇꯩ ꯅꯅꯥꯎ ꯑꯅꯤꯃꯛ ꯃꯐꯝ ꯑꯁꯤꯗ ꯃꯤꯁꯤ ꯆꯥꯗꯅ ꯁꯤꯔꯒꯗꯕꯅꯤ, ꯍꯥ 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 ꯍꯥꯏꯗꯅ ꯃꯇꯥꯡ ꯆꯥꯗꯈꯩ ꯑꯍꯜ ꯑꯗꯨꯅ ꯅꯣꯛꯂꯛꯏ꯫ ꯃꯇꯩ ꯃꯅꯥꯎꯗꯨꯁꯨ ꯀꯤ꯫ ꯑꯍꯜ ꯑꯗꯨ ꯐꯨꯛ ꯍꯧꯒꯠꯂꯒ ꯇꯞꯅ ꯇꯞꯅ ꯊꯣꯛꯈꯤ꯫ ꯃꯔꯧ ꯂꯩꯕ ꯃꯤꯠꯌꯦꯡ ꯑꯃꯗꯤ ꯑꯍꯜ ꯑꯗꯨꯅ ꯃꯇꯩ ꯃꯅꯥꯎꯗꯨꯗꯤ꯫ ꯒꯣꯕꯤꯟꯁꯨ ꯀꯤꯗꯅ ꯃꯦꯝꯆꯥꯁꯨ ꯃꯁꯥ ꯊꯛ ꯊꯛ ꯅꯤꯛꯈꯩ ꯑꯍꯜ ꯑꯗꯨꯅ ꯊꯣꯛꯈ꯭ꯔꯤꯕꯗꯨꯕꯨ ꯈꯝꯍꯧꯗꯦ ꯂꯦꯞꯄꯒ ꯌꯦꯡꯂꯒ ꯂꯩ꯫ ꯑꯍꯜ ꯑꯗꯨꯃꯛ ꯂꯥꯞꯊꯣꯛꯈ꯭ꯔꯦ꯫ ꯃꯇꯝ ꯑꯁꯤꯗ ꯉꯁꯥꯏꯈꯩ ꯃꯤ ꯄꯣꯠꯂꯣꯏꯕꯒꯤ ꯃꯑꯣꯡ ꯇꯧꯔꯝꯕꯗꯨ ꯆꯞ ꯂꯦꯞꯈ꯭ꯔꯦ, ꯀꯔꯤꯁꯨ ꯇꯧꯈꯤꯗ꯭ꯔꯦ꯫ ꯃꯇꯩ ꯃꯅꯥꯎ ꯑꯅꯤꯃꯛꯇꯨ ꯀꯤꯅ ꯃꯥꯡꯒꯣꯜ ꯑꯗꯨꯗ ꯂꯦꯞꯄꯒ ꯂꯩ꯫ ꯒꯣꯕꯤꯟꯅ, "ꯅꯨꯄꯤ, ꯊꯦꯡꯖꯤꯟꯈ꯭ꯔꯒꯅꯤ, ꯏꯃꯨꯡꯗ ꯆꯪꯂꯁꯤ, ꯄꯣꯊꯥꯔꯨꯔꯁꯤ ꯂꯥꯛꯂꯣ꯫" ꯃꯦꯝꯆꯥꯅ, "ꯌꯥꯗꯦ, ꯑꯩ ꯏꯃꯨꯡꯗ ꯆꯪꯕ ꯉꯝꯂꯣꯏ, ꯊꯨꯅꯃꯛ ꯃꯐꯝ ꯑꯁꯤ ꯊꯥꯗꯣꯛꯂꯒ ꯆꯠꯍꯧꯔꯁꯤ, ꯀꯅꯥꯒꯅꯣ ꯇꯥꯟꯅꯔꯨꯁꯤ" ꯍꯥꯏꯔꯤ꯫ ꯒꯣꯕꯤꯟꯅ, "ꯃꯦꯝꯆꯥ, ꯑꯉꯥꯎ ꯑꯐꯩꯔꯥ, ꯃꯊꯣꯡ ꯃꯔꯝ ꯈꯪꯗꯕꯔꯥ ꯈꯪꯗꯕ ꯑꯍꯜ ꯑꯁꯤꯅ ꯀꯤꯅꯅꯕ ꯄꯨꯡꯉꯥꯡꯗ ꯉꯥꯡꯂꯝꯂꯒ ꯑꯩꯈꯣꯏꯅ ꯀꯔꯤꯒꯤ ꯀꯤꯔꯨꯒꯗꯧꯔꯤꯕꯅꯣ? ꯀꯔꯤꯁꯨ ꯇꯧꯔꯣꯏ꯫ ꯍꯣꯏ, ꯃꯍꯥꯛꯅ ꯍꯥꯏꯔꯤꯕꯗꯨ ꯈꯔ ꯃꯈꯩꯗꯤ ꯆꯨꯝꯂꯝꯒꯅꯤ, ꯑꯗꯨꯕꯨ ꯑꯩꯈꯣꯏ ꯑꯅꯤ ꯊꯥꯕꯨꯡ 3ꯒꯤ ꯃꯅꯨꯡꯗ ꯁꯤꯒꯅꯤ ꯀꯀꯥꯏꯗꯨꯗꯤ, ꯃꯍꯥꯛꯅ ꯑꯉꯥꯎ ꯑꯐꯩ ꯑꯣꯏꯗꯅ ꯄꯨꯡꯉꯥꯡ ꯉꯥꯡꯂꯤꯕꯅꯤ꯫ ꯃꯗꯨꯗ ꯀꯔꯤꯒꯤ ꯑꯩꯈꯣꯏꯅ ꯅꯨꯡꯅꯥꯡꯒꯗꯕꯅꯣ? ꯂꯥꯎ, ꯆꯪꯉꯁꯤ ꯂꯥꯎ꯫" ꯃꯦꯝꯆꯥꯕꯨ ꯅꯝꯐꯨꯗ ꯒꯣꯕꯤꯟꯅ ꯄꯨꯁꯤꯜꯂꯒ ꯇꯨꯝꯕ ꯆꯪꯈ꯭ꯔꯦ꯫ ꯐꯅ ꯀꯨꯏꯅ ꯇꯨꯝꯊꯕ ꯌꯥꯔꯝꯗꯦ ꯃꯇꯩ ꯃꯅꯥꯎ꯫ ꯑꯗꯨꯕꯨ ꯑꯍꯤꯡꯒꯤ ꯃꯇꯝ ꯌꯧꯁꯤꯜꯂꯛꯂꯕꯗꯨꯗꯗꯤ ꯃꯇꯩ ꯃꯅꯥꯎ ꯇꯨꯝꯊꯈ꯭ꯔꯕ ꯑꯣꯏꯔꯤ꯫ ꯄꯨꯡ 12ꯒ ꯇꯥꯁꯤꯜꯂꯛꯂꯕ ꯃꯇꯝ ꯑꯗꯨꯗ ꯄꯗꯥꯔ ꯃꯄꯥꯗꯨꯗ ꯃꯨꯁꯤꯟ ꯃꯨꯉꯩ ꯅꯤꯄꯥꯒꯤ ꯃꯑꯣꯡ ꯃꯥꯟꯕ ꯑꯃ ꯆꯞꯇꯤꯡ ꯇꯤꯡꯉꯩ ꯂꯦꯞꯄꯒ ꯂꯩꯔꯤ꯫ ꯈꯪꯍꯧꯗꯅ ꯃꯈꯣꯏꯒꯤ ꯀꯥꯒꯤ ꯈꯜꯂꯤꯕ ꯄꯗꯥꯔ ꯑꯗꯨꯁꯨ ꯃꯩ ꯕ꯭ꯔꯪ ꯍꯧꯔꯛꯇꯨꯅ ꯃꯩꯅ ꯇꯨꯝꯅ ꯆꯥꯛꯈ꯭ꯔꯦ, ꯇꯥꯡꯒꯣꯏ ꯑꯣꯟꯈ꯭ꯔꯦ꯫ ꯎꯔꯦ, ꯔꯥꯖꯨꯒꯤ ꯐꯤꯕꯝ ꯆꯥꯗ꯭ꯔꯕ, ꯃꯩꯅ ꯀꯨꯔꯥꯟꯕꯥꯟ ꯇꯨꯝꯅ ꯆꯥꯛꯈ꯭ꯔꯕ ꯍꯛꯆꯥꯡ ꯑꯗꯨꯅ ꯊꯣꯡꯖꯤꯟ ꯄꯥꯟꯗꯨꯗ ꯂꯦꯞꯂꯒ ꯃꯃꯤꯠ ꯇꯔꯥꯎ ꯇꯔꯥꯎ ꯃꯇꯩ ꯃꯅꯥꯎ ꯑꯅꯤꯃꯛꯇ ꯌꯦꯡꯂꯒ ꯂꯩꯔꯤꯕꯗꯣ꯫ ꯔꯥꯖꯨꯒꯤ ꯐꯤꯕꯝ ꯆꯥꯗ꯭ꯔꯕ ꯑꯀꯤꯕ ꯐꯪꯂꯕ ꯁꯛꯇꯝ ꯑꯗꯣ ꯁꯨꯝꯗ꯭ꯔꯤꯡꯅ ꯆꯪꯉꯛꯂꯒ ꯐꯃꯥꯡꯗꯨꯗ ꯆꯞ ꯇꯤꯡ ꯇꯤꯡꯉꯩ ꯃꯇꯩ ꯃꯅꯥꯎ ꯑꯅꯤꯃꯛ ꯂꯦꯞꯄꯒ ꯌꯦꯡꯂꯒ ꯂꯩꯔꯤ꯫ ꯀꯥꯡꯈꯟꯁꯨ ꯊꯥꯕ ꯅꯠꯇꯦ ꯇꯨꯝꯂꯤꯕꯗꯣ꯫ ꯑꯀꯤꯕꯒꯤ ꯐꯤꯕꯝ ꯑꯣꯏꯔꯕ ꯁꯑꯣꯡ ꯁꯕꯥꯟ ꯋꯥꯡꯇ꯭ꯔꯪ ꯋꯥꯡꯂꯕ ꯑꯍꯨꯝ ꯑꯗꯨꯅ ꯃꯌꯥꯏ ꯀꯥꯗꯨꯗ ꯂꯦꯞꯂꯒ ꯃꯈꯨꯠ ꯃꯈꯣꯏ ꯑꯍꯨꯝꯗꯨ ꯁꯝꯅꯔꯒ ꯃꯨꯔꯨꯝ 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 ꯁꯣꯜꯂꯒ ꯂꯩ꯫ ꯔꯥꯖꯨ ꯃꯉꯛꯀꯥꯗꯣ ꯊꯦꯛ ꯊꯦꯛꯇꯨꯅ ꯀꯟꯅ ꯀꯟꯅ ꯅꯣꯛꯂꯤ꯫ ꯃꯇꯥꯡ ꯑꯁꯤꯗ ꯃꯤꯀꯞ ꯐꯠ ꯊꯣꯛꯂꯛꯇꯨꯅ ꯃꯃꯤꯠ ꯄꯥꯡꯊꯣꯔꯛꯄꯗ ꯃꯃꯤ ꯁꯥꯃꯤꯑꯣꯏ ꯐꯃꯥꯡꯗꯨꯗ ꯐꯃꯨꯡ ꯆꯞ ꯅꯞꯅ ꯂꯦꯞꯄꯒ ꯂꯩꯔꯤꯕꯗꯨ ꯑꯣꯏ꯫ ꯈꯪꯄꯥꯡ ꯄꯥꯡꯊꯣꯔꯛꯄ ꯃꯇꯝꯗ ꯀꯅꯥꯁꯨ ꯑꯃꯨꯛ ꯂꯩꯔꯝꯗꯦ꯫ ꯃꯌꯥꯏ ꯀꯥꯗꯨꯗ ꯃꯨꯔꯨꯝ ꯃꯨꯔꯨꯝ ꯁꯣꯟꯅꯅ ꯋꯥꯔꯤ ꯁꯥꯟꯅꯕꯒꯤ ꯃꯈꯣꯜ ꯑꯃꯈꯛꯇꯤ ꯇꯥꯏ꯫ ꯒꯣꯕꯤꯟ ꯄꯔꯞ ꯄꯔꯞ ꯆꯦꯟꯊꯣꯔꯛꯏ꯫ ꯀꯅꯥꯁꯨ ꯑꯃꯨꯛ ꯂꯩꯔꯝꯗꯦ꯫ ꯃꯇꯝ ꯑꯁꯤꯗ ꯈꯪꯍꯧꯗꯅ ꯃꯥꯒꯤ ꯂꯣꯏꯅꯕꯤꯅ ꯍꯤꯛ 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 ꯍꯥꯏꯗꯅ ꯈꯞꯆꯤꯡ ꯈꯞꯆꯤꯡ ꯆꯤꯡꯈꯤꯕꯒꯤ ꯃꯈꯣꯜ ꯇꯥꯏ꯫ ꯒꯣꯕꯤꯟ ꯐꯠ ꯂꯥꯎꯅ ꯑꯣꯟꯁꯤꯜꯂꯒ ꯐꯃꯨꯡ ꯑꯗꯣꯝꯗ ꯌꯦꯡꯕꯅꯤ꯫ ꯃꯥꯒꯤ ꯀꯥ ꯑꯗꯣꯝꯗ ꯆꯦꯟꯁꯤꯜꯂꯛꯂꯒ ꯎꯔꯦ, ꯃꯍꯥꯛꯅ ꯌꯦꯡꯊꯔꯨꯕ ꯃꯇꯝꯗ ꯃꯍꯥꯛꯀꯤ ꯅꯨꯄꯤꯒꯤ ꯑꯣꯏ ꯊꯪꯕ ꯃꯈꯨꯠꯇꯨꯅ ꯀꯥꯡꯊꯣꯜ ꯃꯈꯣꯡ ꯑꯗꯨꯗ ꯌꯥꯜꯂꯒ ꯂꯩꯔꯤꯕ ꯃꯁꯥ ꯄꯨꯝꯅꯃꯛꯅ ꯀꯥꯡꯈꯗꯨꯗ ꯆꯤꯡꯁꯤꯟꯈ꯭ꯔꯦ꯫ "ꯅꯨꯄꯤ!" ꯍꯥꯏꯗꯨꯅ ꯒꯣꯕꯤꯟ ꯆꯦꯟꯁꯤꯜꯂꯛꯄ ꯈꯨꯗꯥꯡ ꯑꯗꯨꯗ ꯇꯥꯞ ꯄꯥꯏ ꯂꯥꯛꯇꯨꯅ ꯆꯤꯡꯊꯣꯛꯏ꯫ ꯐꯠ ꯂꯥꯎꯅ ꯂꯥꯛꯏ꯫ ꯐꯃꯥꯡ ꯑꯗꯨꯗ ꯄꯗ꯭ꯔꯥꯛ ꯍꯥꯏꯗꯨꯅ ꯇꯥꯕꯅꯤ꯫ ꯍꯧꯖꯤꯛ ꯐꯥꯎꯕ ꯃꯍꯥꯛꯀꯤ ꯅꯨꯄꯤꯗꯤ ꯒ꯭ꯌꯥꯟ ꯇꯥꯗ꯭ꯔꯤ꯫ ꯃꯁꯥ ꯅꯣꯝꯂꯒ ꯍꯧꯗꯣꯛꯏ꯫ ꯃꯁꯥ ꯍꯦꯛ ꯅꯣꯝꯂꯒ ꯍꯧꯗꯣꯛꯄꯒ ꯇꯞꯅ ꯇꯞꯅ ꯃꯃꯤꯠ ꯁꯤꯡꯂꯛꯂꯦ꯫ ꯃꯦꯝꯆꯥꯅ ꯃꯃꯤꯠ ꯁꯤꯡꯂꯛꯄꯒ ꯃꯍꯥꯛꯀꯤ ꯅꯤꯄꯥꯒꯤ ꯃꯔꯦꯡꯕꯥꯜ ꯑꯗꯨꯗ ꯔꯥꯖꯨꯒꯤ ꯇꯝꯊꯤꯔꯕ ꯃꯩꯅ ꯀꯨꯔꯥꯟꯕꯥꯟ ꯆꯥꯛꯈ꯭ꯔꯕ ꯀꯣꯛꯂꯦꯟ ꯑꯗꯨꯅ ꯊꯝꯂꯒ ꯈꯤ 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 ꯃꯦꯝꯆꯥ ꯇꯞꯅ ꯅꯣꯛꯁꯤꯜꯂꯛꯂꯤꯕꯗꯨ ꯑꯣꯏ꯫ "ꯅꯤꯄꯥ!" ꯍꯥꯏꯗꯨꯅ ꯈꯪꯄ꯭ꯔꯦꯛ ꯈꯪꯉꯤ, ꯃꯃꯤꯠ ꯎꯏꯁꯟ꯫ "ꯀꯔꯤꯅꯣ? ꯅꯨꯄꯤ, ꯑꯩꯅꯦ, ꯅꯄꯨꯔꯣꯏꯕꯅꯤ, ꯀꯩꯗꯧꯔꯕꯒꯦ? ꯁꯤ ꯍꯧꯒꯠꯂꯣ꯫" ꯃꯦꯝꯆꯥꯗꯨ ꯍꯤꯛ ꯍꯤꯛ ꯀꯞꯇꯨꯅ ꯃꯄꯨꯔꯣꯏꯕꯗ ꯆꯦꯠꯅ ꯀꯣꯟꯁꯤꯜꯂꯒ ꯃꯊꯥꯗ ꯃꯀꯣꯛ ꯑꯗꯨ ꯂꯣꯠꯂꯒ ꯂꯩꯖꯔꯤ꯫ ꯃꯇꯝ ꯑꯁꯤꯗ ꯈꯪꯍꯧꯗꯅ ꯌꯨꯝ ꯑꯁꯤꯒꯤ ꯃꯄꯥꯜ ꯑꯁꯣꯝꯗꯒꯤ ꯊꯣꯡ ꯑꯗꯨ ꯗꯣꯛ ꯗꯣꯛ ꯊꯤꯟꯅ "ꯏꯃꯥꯒꯤ ꯏꯕꯨꯡꯉꯣ, ꯏꯃꯥꯒꯤ ꯏꯕꯨꯡꯉꯣ" ꯀꯧꯔꯒ ꯀꯞꯈꯠꯂꯦ꯫ ꯇꯥꯔꯤꯕꯁꯤ ꯃꯇꯝ ꯆꯍꯤ ꯀꯌꯥꯒꯤ ꯃꯃꯥꯡꯗ ꯁꯤꯈ꯭ꯔꯕ ꯒꯣꯕꯤꯟꯒꯤ ꯃꯃꯥꯒꯤ ꯃꯈꯣꯜ꯫ ꯒꯣꯕꯤꯟ ꯈꯪꯍꯧꯗꯅ "ꯏꯃꯥ!" ꯍꯥꯏꯗꯨꯅ ꯀꯧꯈꯤ꯫ ꯊꯣꯡ ꯊꯤꯜꯂꯝꯕ ꯒꯧꯔꯃꯗꯨ ꯆꯞ ꯂꯦꯞꯈꯤ ꯃꯈꯣꯜ ꯑꯗꯨꯗ꯫ "ꯅꯤꯄꯥ, ꯅꯤꯄꯥ, ꯀꯅꯥꯅꯣ ꯅꯪꯅ ꯈꯨꯝꯂꯤꯕꯗꯨꯕꯣ?" "ꯏꯃꯥ, ꯏꯃꯥꯅꯤ꯫" "ꯅꯠꯇꯦ, ꯅꯠꯇꯦ, ꯑꯩꯒꯤ ꯏꯃꯥꯗꯤ ꯁꯤꯈ꯭ꯔꯦ꯫ ꯀꯅꯥꯅꯣ ꯍꯧꯖꯤꯛꯀꯤꯗꯨꯗꯤ?" ꯃꯇꯝ ꯑꯁꯤꯗ ꯈꯪꯍꯧꯗꯅ ꯃꯈꯣꯏꯒꯤ ꯃꯌꯥꯏ ꯀꯥꯒꯤ ꯊꯣꯡ ꯀ꯭ꯔꯦ ꯍꯥꯏꯗꯨꯅ ꯍꯥꯡꯗꯣꯔꯛꯄꯒꯤ ꯃꯈꯣꯜ ꯑꯃꯈꯛ ꯇꯥꯈꯤ꯫ ꯒꯣꯕꯤꯟ ꯍꯣꯏꯒꯤ ꯀꯥꯒꯤ ꯄꯗꯥꯔ ꯑꯗꯨꯁꯨ ꯇꯥꯡꯒꯣꯏ ꯇꯥꯅ ꯆꯥꯛꯈ꯭ꯔꯤꯕꯅꯤꯅ ꯏꯉꯥꯟ ꯉꯥꯟꯅ ꯎꯏ꯫ ꯃꯨꯁꯤꯟ ꯃꯨꯕ ꯃꯩꯅ ꯆꯥꯛꯊꯦꯛꯈ꯭ꯔꯕ ꯈꯣꯡ ꯑꯃꯈꯛ ꯐꯜ ꯂꯥꯎꯅ ꯊꯥꯡꯖꯤꯜꯂꯛꯏ ꯃꯌꯥꯏ ꯀꯥ ꯑꯗꯨꯗ꯫ ꯒꯣꯕꯤꯟ ꯑꯃꯗꯤ ꯃꯦꯝꯆꯥ ꯀꯣꯟꯁꯤꯟꯅꯔꯒ ꯑꯀꯤꯕ ꯃꯤꯠꯌꯦꯡ ꯑꯃꯗ ꯐꯤꯕꯝ ꯑꯗꯨꯕꯨ ꯌꯦꯡꯂꯒ ꯂꯩꯔꯤ꯫ ꯃꯈꯣꯏꯒꯤ ꯍꯦꯛ ꯐꯃꯨꯡꯒꯤ ꯃꯣꯟ ꯃꯊꯛ ꯑꯗꯨꯗ ꯑꯀꯤꯕ ꯐꯪꯅ ꯋꯥꯡꯊ꯭ꯔꯪ ꯋꯥꯡꯂꯕ ꯃꯨꯁꯤꯟ ꯃꯨꯔꯕ ꯑꯍꯨꯝ ꯑꯗꯨꯅ ꯐꯝꯂꯤ ꯍꯥꯏꯔꯒ ꯃꯇꯩ ꯃꯅꯥꯎ ꯑꯗꯨꯗ ꯌꯦꯡꯂꯒ ꯈꯤ-ꯈꯤ ꯅꯣꯛꯂꯤ꯫ ꯃꯗꯨ ꯃꯇꯩ ꯃꯅꯥꯎ ꯑꯗꯨꯅ ꯎꯕ ꯅꯠꯇꯦ, ꯃꯌꯥꯏ ꯀꯥꯗ ꯈꯣꯡ ꯊꯥꯡꯖꯤꯜꯂꯛꯂꯤꯕꯗꯨꯕꯨ ꯀꯤꯅ ꯌꯦꯡꯂꯒ ꯂꯩꯔꯤꯕꯅꯤ꯫ ꯃꯇꯝ ꯑꯁꯤꯗ ꯈꯪꯍꯧꯗꯅ ꯐꯤꯉꯧ ꯁꯦꯠꯄ ꯀꯌꯥ ꯃꯈꯣꯏꯒꯤ ꯃꯌꯥꯏ ꯀꯥ ꯁꯣꯝꯗ ꯀꯞꯂ ꯀꯞꯂꯒ ꯆꯪꯁꯤꯜꯂꯛꯂꯤꯕꯗꯨ ꯎꯔꯦ꯫ ꯅꯥꯍꯦꯕꯒꯨꯝ ꯇꯦꯡꯊꯥꯅꯕꯒꯨꯝ ꯇꯧꯔꯤ, ꯂꯧꯁꯤꯟꯐꯝ ꯈꯪꯗ꯭ꯔꯕ ꯈꯣꯟꯖꯦꯜ꯫ ꯑꯁꯤꯕ ꯍꯛꯆꯥꯡ ꯄꯣꯠꯂꯨꯔꯝꯗꯥꯏꯒꯤ ꯃꯑꯣꯡꯗ ꯃꯩ ꯊꯪꯗ ꯐꯤꯉꯧ ꯁꯦꯠꯄ ꯅꯤꯄꯥ ꯃꯔꯤꯅ ꯃꯇꯥꯏ ꯃꯇꯥꯏꯗ ꯄꯥꯏꯔꯦ ꯍꯥꯏꯔꯒ ꯀꯨ ꯑꯃꯈꯛ ꯊꯥꯡꯁꯤꯜꯂꯛꯂꯤ ꯃꯈꯣꯏꯒꯤ ꯃꯌꯥꯏ ꯀꯥ ꯑꯗꯨꯗ꯫ ꯒꯣꯕꯤꯟ ꯃꯗꯨꯗ ꯃꯤꯍꯨꯜꯀꯥꯗꯣ ꯆꯦꯟꯈꯠꯈ꯭ꯔꯦ꯫ ꯐ꯭ꯔꯪ ꯂꯥꯎꯅ ꯂꯥꯎ ꯀꯣꯛꯆꯥꯎꯕꯤ ꯀꯥꯈ꯭ꯔꯦ꯫ ꯃꯦꯝꯆꯥꯗꯤ ꯏꯪ ꯏꯪ ꯍꯥꯏꯗꯅ ꯆꯤꯡ ꯆꯤꯡꯗꯅ ꯀꯞꯄꯤ ꯃꯄꯨꯔꯣꯏꯕ ꯃꯊꯥꯗ ꯆꯦꯠꯅ ꯀꯣꯟꯁꯤꯜꯂꯒ꯫ ꯒꯣꯕꯤꯟ ꯃꯌꯥꯒ ꯃꯊꯛ ꯃꯈꯥ ꯊꯛ ꯊꯛ ꯅꯤꯛꯄ ꯃꯈꯩ, ꯃꯁꯝꯒ ꯆꯞ ꯌꯨꯡꯕ ꯃꯈꯩ ꯀꯤꯔꯤ ꯋꯥꯟꯊꯗꯦ ꯍꯥꯏꯕꯗꯪ ꯈꯛꯂꯕꯅꯤ꯫ ꯃꯇꯝ ꯑꯗꯨꯗ ꯐꯤꯉꯧ ꯁꯦꯠꯄ ꯃꯈꯣꯏ ꯃꯔꯤꯅ ꯄꯨꯁꯤꯜꯂꯛꯂꯤꯕ ꯀꯨ ꯑꯗꯣ ꯊ꯭ꯔꯣꯛ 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 ꯅꯣꯝꯃꯛꯄꯅꯤ꯫ ꯒꯣꯕꯤꯟ ꯈꯥꯡꯗꯨꯅ ꯂꯩꯕ ꯉꯝꯗꯗꯅ "ꯏꯃꯥ!" ꯍꯥꯏꯗꯨꯅ ꯀꯟꯅ ꯂꯥꯎꯔ ꯃꯃꯤꯠ ꯎꯏꯁꯤꯟꯈꯤ꯫ ꯃꯇꯝ ꯑꯁꯤꯗ ꯃꯈꯣꯏꯒꯤ ꯐꯃꯨꯡ ꯃꯣꯟ ꯃꯊꯛꯇꯨꯗ ꯉꯁꯥꯏ ꯃꯈꯩ ꯐꯝꯃꯒ ꯂꯩꯔꯝꯂꯤꯕ ꯋꯥꯡꯊ꯭ꯔꯪ ꯋꯥꯡꯕ ꯑꯍꯨꯝ ꯑꯗꯨ ꯐꯟ ꯂꯥꯎꯅ ꯐꯃꯥꯡ ꯑꯗꯨꯗ ꯆꯣꯡꯊꯔꯛꯄꯅꯤ꯫ ꯗꯝ ꯍꯥꯏꯗꯅ ꯂꯩꯃꯥꯏꯒ ꯅꯤꯛꯏ꯫ ꯃꯈꯣꯏ ꯑꯅꯤꯒꯤ ꯑꯀꯣꯏꯕꯗ ꯃꯈꯣꯏ ꯑꯍꯨꯝꯒꯤ ꯃꯈꯨꯠꯇꯨ ꯁꯝꯅꯔꯒ ꯒꯣꯔꯤ ꯀꯣꯏꯅ ꯑꯅꯤꯔꯛ ꯑꯍꯨꯝꯂꯛ ꯀꯣꯏꯔꯝꯂꯦ ꯍꯥꯏꯔꯒ ꯃꯌꯥꯏ ꯀꯥ ꯑꯁꯣꯝꯗ ꯌꯥꯝꯅ ꯊꯨꯅ ꯆꯦꯟꯊꯣꯛꯈꯤꯔꯝꯃꯤ꯫ ꯍꯦꯛꯇ ꯃꯤ ꯁꯤꯗ ꯁꯤꯔꯒ ꯃꯪꯗ ꯄꯣꯠꯂꯣꯏꯕꯒꯤ ꯃꯑꯣꯡꯗ ꯍꯧꯕꯗꯒꯤ ꯂꯣꯏꯕ ꯐꯥꯎꯕ ꯃꯈꯣꯏꯒꯤ ꯃꯌꯥꯏ ꯀꯥ ꯑꯗꯨꯗꯅꯤ ꯇꯧꯔꯤꯕ꯫ ꯁꯔꯨꯒ ꯄ꯭ꯔꯣꯛ ꯄ꯭ꯔꯣꯛ ꯍꯥꯏꯗꯨꯅ ꯄꯣꯛꯈꯥꯏꯕꯒꯤ ꯃꯑꯣꯡ ꯇꯧ꯫ ꯃꯈꯣꯏꯒꯤ ꯀꯥ ꯑꯁꯤ ꯐꯥꯎ ꯃꯩꯁꯥ ꯐꯟꯕꯅꯤ꯫ ꯑꯗꯨꯕꯨ ꯃꯇꯩ ꯃꯅꯥꯎꯗꯨ ꯅꯨꯡꯅ ꯁꯥꯕ ꯃꯤꯇꯝꯒꯨꯝ ꯃꯁꯤ ꯂꯦꯡꯈꯤꯗ꯭ꯔꯤ꯫ ꯒꯣꯕꯤꯟꯁꯨ ꯃꯦꯝꯆꯥꯕꯨ ꯁꯦꯠꯅ ꯀꯣꯜꯂꯒ ꯃꯐꯝ ꯑꯗꯨꯗ ꯂꯩ꯫ ꯁꯨꯝꯅ ꯃꯇꯝꯗꯤ ꯍꯧꯖꯤꯟꯈꯤ꯫ ꯅꯣꯡꯉꯥꯜꯂꯛꯂꯤꯗꯣ꯫ ꯅꯣꯡꯉꯥꯜꯂꯛꯄꯁꯤꯗꯗꯤ ꯇꯧꯔꯝꯂꯤꯕ, ꯑꯣꯏꯔꯝꯂꯤꯕ, ꯇꯥꯔꯝꯂꯤꯕ ꯄꯨꯝꯅꯃꯛ ꯂꯣꯏꯅꯃꯛ ꯇꯣꯛꯈ꯭ꯔꯦ꯫ ꯒꯣꯕꯤꯟ ꯃꯃꯤꯠ ꯇꯞꯅ ꯄꯥꯡꯊꯣꯔꯛꯏ꯫ ꯀꯔꯤꯁꯨ ꯂꯩꯔꯝꯗꯦ꯫ ꯃꯌꯥꯏ ꯀꯥꯗꯨꯁꯨ ꯊꯣꯡ ꯆꯕꯥꯛ ꯐꯪꯉꯩ ꯍꯥꯡꯗꯣꯛꯂꯒ ꯂꯩꯔꯤ꯫ ꯎꯔꯤ, ꯃꯍꯥꯛꯀꯤ ꯂꯣꯏꯅꯕꯤꯕꯨ ꯃꯍꯥꯛꯅ ꯀꯣꯜꯂꯒ ꯂꯩꯔꯝꯂꯤꯕꯗꯨ ꯍꯧꯖꯤꯛ ꯈꯛꯇꯪ ꯋꯥꯈꯜ ꯇꯥꯔꯛꯄꯒꯤ ꯃꯑꯣꯡ꯫ ꯃꯈꯣꯡ ꯃꯈꯨꯠ ꯄꯨꯝꯅꯃꯛ ꯁꯥꯖꯤꯡ ꯍꯧꯏ꯫ ꯇꯞꯅ "ꯃꯦꯝꯆꯥ, ꯃꯦꯝꯆꯥ" ꯀꯧꯔꯒ ꯍꯧꯒꯠꯂꯦ꯫ ꯃꯦꯝꯆꯥꯗꯤ ꯆꯥꯅꯃꯛꯀꯤ ꯃꯊꯥꯗ ꯀꯣꯜꯂꯒ ꯋꯥꯟꯊꯔꯝꯂꯕꯣꯏ ꯐꯗ꯭ꯔꯥꯛ ꯍꯥꯏꯗꯅ ꯇꯥꯔꯛꯂꯦ꯫ ꯈꯨꯗꯛꯇ ꯃꯍꯥꯛꯅ ꯃꯈꯣꯏꯅ ꯊꯛꯅꯕ ꯊꯝꯂꯤꯕ ꯐꯃꯨꯡ ꯅꯥꯀꯜꯗꯨꯗ ꯊꯝꯂꯤꯕ ꯏꯁꯤꯡ ꯑꯗꯨ ꯂꯧꯔꯒ ꯃꯦꯝꯆꯥꯗ ꯊꯥꯔꯨꯕꯗ ꯃꯦꯝꯆꯥ ꯃꯃꯤꯠ ꯈꯪꯁꯤꯡ ꯁꯤꯡꯉ "ꯏꯃꯥ!" ꯍꯥꯏꯗꯨꯅ ꯂꯥꯎꯈꯠꯂꯛꯏ꯫ ꯒꯣꯕꯤꯟ ꯃꯍꯥꯛꯀꯤ ꯅꯨꯄꯤꯕꯨ ꯃꯊꯥꯗ ꯆꯦꯠꯅ ꯀꯣꯜꯂꯤ꯫ ꯍꯧꯖꯤꯛ ꯃꯍꯥꯛ ꯌꯨꯝ ꯑꯁꯤꯗ ꯇꯧꯔꯔꯤꯕꯁꯤ ꯈꯪꯏ꯫ ꯂꯥꯛꯅꯨꯡ ꯐꯪꯉꯝꯗ꯭ꯔꯕ ꯑꯀꯤꯕꯒꯤ ꯃꯁꯛꯅꯤ ꯍꯥꯏꯕꯗꯨ꯫ ꯃꯗꯨꯃꯛꯅ ꯃꯍꯥꯛ ꯋꯥꯈꯜ ꯀꯌꯥ ꯈꯜꯂꯛꯂꯤ꯫ ꯅꯍꯥꯟꯋꯥꯏꯒꯤ ꯃꯇꯝꯗ ꯃꯈꯣꯏꯒꯤ ꯌꯨꯝ ꯑꯁꯤꯕꯨ ꯁꯥꯕ ꯃꯇꯝꯗ ꯃꯤꯅ ꯁꯥꯟꯅꯕ ꯆꯥꯡꯗꯒꯤ ꯃꯍꯥꯛꯅ ꯁꯦꯜ ꯑꯁꯨꯛꯀꯤ ꯃꯇꯤꯛ ꯆꯪꯈ꯭ꯔꯤꯕꯒꯤ ꯃꯔꯝ, ꯑꯗꯨꯒ ꯃꯈꯣꯏꯒꯤ ꯌꯨꯝ ꯑꯁꯤꯕꯨ ꯃꯥꯏꯄꯨꯅꯅ ꯕꯣꯔꯣ ꯃꯤꯁꯇ꯭ꯔꯤ ꯑꯣꯏꯅ ꯁꯥꯔꯝꯂꯤꯕ ꯏꯕꯣꯝꯆꯥꯒꯤ ꯃꯑꯣꯡ ꯃꯇꯧ, ꯈꯣꯂꯥ ꯁꯥꯗꯅ ꯂꯩꯕꯗꯨ ꯐꯥꯎꯕ ꯃꯤ ꯅꯨꯃꯤꯠ ꯅꯤꯅꯤ ꯍꯨꯝꯅꯤ ꯐꯥꯗꯨꯅ ꯆꯦꯟꯅꯈꯤꯕ ꯑꯃꯗꯤ ꯌꯨꯝ ꯑꯁꯤꯗ ꯍꯣꯡꯖꯤꯜꯂꯒ ꯃꯈꯣꯏ ꯂꯩꯌꯨ ꯍꯥꯏꯕ ꯐꯥꯎꯕ ꯌꯥꯈꯤꯗꯕꯒꯤ ꯃꯔꯝ ꯈꯪꯂꯛꯂꯤ꯫ ꯁꯤꯗꯁꯨ ꯅꯠꯇꯅ ꯃꯈꯣꯏꯅ ꯏꯪꯈꯣꯜ ꯑꯁꯤꯕꯨ ꯂꯩꯔꯝꯗꯥꯏꯒꯤ ꯃꯇꯝꯗ ꯑꯍꯜꯒꯤ ꯃꯇꯝ ꯑꯣꯏꯔꯤꯕꯤ ꯍꯅꯨꯕꯤ ꯑꯗꯨꯅ ꯄꯨꯈꯤꯕ ꯃꯥꯏꯊꯣꯡꯗ ꯇꯥꯈꯤꯕ ꯃꯃꯤ ꯑꯗꯨꯕꯨ ꯅꯤꯡꯁꯤꯡꯂꯛꯏ꯫ ꯉꯔꯥꯡ ꯅꯨꯃꯤꯗꯥꯡ ꯑꯍꯜ ꯑꯗꯨꯅ ꯍꯥꯏꯔꯝꯈꯤꯕ ꯇꯧꯔꯝꯈꯤꯕ ꯑꯍꯜ ꯑꯗꯨꯒꯤ ꯃꯑꯣꯡ ꯃꯇꯧꯗꯨ ꯍꯦꯟꯅ ꯍꯦꯟꯅ ꯃꯁꯥꯗ ꯆꯤꯡꯅꯔꯛꯂꯤ꯫ ꯃꯃꯩꯊꯪꯗ ꯊꯥꯕꯨꯝ ꯑꯍꯨꯝꯒꯤ ꯃꯅꯨꯡꯗ ꯃꯇꯩ ꯃꯅꯥꯎ ꯁꯤꯒꯅꯤ ꯍꯥꯏꯕꯗꯣ ꯍꯧꯖꯤꯛꯇꯤ ꯒꯣꯕꯤꯟ ꯆꯥꯅꯃꯛꯀꯤ ꯊꯥꯖꯔꯛꯂꯤꯗꯣ꯫ ꯁꯥꯁꯨꯔ ꯁꯥꯡꯅ ꯍꯣꯜꯂꯒ ꯃꯍꯥꯛꯀꯤ ꯂꯣꯏꯅꯕꯤ ꯃꯦꯝꯆꯥꯕꯨ ꯃꯄꯥꯜ ꯊꯝꯅ ꯄꯨꯊꯣꯔꯛꯂꯦ, ꯊꯣꯔꯛꯂꯦ꯫ ꯃꯌꯥꯏ ꯀꯥꯗꯨꯁꯨ ꯀꯔꯤꯁꯨ ꯇꯧꯔꯝꯗꯦ, ꯍꯥꯟꯅꯒꯤ ꯍꯥꯃꯨ ꯍꯥꯃꯨ ꯁꯤꯠ ꯅꯥꯜꯂꯒ ꯂꯩꯔꯝꯃꯤ꯫ ꯌꯨꯝ ꯑꯗꯨꯒꯤ ꯃꯄꯥꯜ ꯑꯗꯣꯝꯗ ꯊꯣꯔꯛꯂꯒ ꯃꯥꯡꯒꯣꯜꯒꯤ ꯃꯆꯤ ꯑꯗꯨꯗ ꯐꯝꯂꯦ ꯍꯥꯏꯔꯒ ꯂꯩꯔꯤ꯫ ꯃꯇꯝ ꯑꯁꯤꯗ ꯈꯪꯍꯧꯗꯅ ꯇꯁꯦꯡ ꯇꯁꯦꯡꯅ ꯅꯥꯞꯄꯗ ꯇꯥꯔꯛꯂꯤ ꯄꯨꯡ ꯀꯔꯇꯥꯜꯒꯤ ꯃꯈꯣꯜ꯫ ꯃꯈꯣꯏꯒꯤ ꯇꯨꯔꯦꯟꯕꯥꯟꯒꯤ ꯂꯝꯕꯤ ꯑꯗꯨ ꯐꯥꯎꯅ ꯃꯤꯑꯣꯏ ꯀꯌꯥꯅ ꯑꯁꯤꯕ ꯍꯛꯆꯥꯡ ꯄꯨꯊꯣꯛꯂꯒ ꯊꯣꯛꯈ꯭ꯔꯤꯕꯗꯨ ꯃꯈꯣꯏꯒꯤ ꯌꯨꯝ ꯑꯁꯤꯗꯒꯤ ꯃꯈꯣꯜꯗꯨ ꯍꯧꯅ ꯇꯥꯔꯤ꯫ ꯅꯛꯅꯅ ꯂꯩꯔꯔꯕꯅꯤꯅ ꯂꯝꯕꯤ ꯑꯗꯨ꯫ ꯒꯣꯕꯤꯟ ꯐꯠ ꯂꯥꯎꯅ ꯆꯦꯟꯊꯣꯛꯂꯒ ꯌꯦꯅꯈꯥꯗꯨꯗꯒꯤ ꯌꯦꯡꯕꯗ ꯎꯔꯦ꯫ ꯇꯁꯦꯡ ꯇꯁꯦꯡꯅ ꯃꯁꯤꯗꯤ ꯃꯃꯤꯠꯃꯛꯅ ꯎꯔꯕ ꯇꯥꯏꯕꯪꯗꯅꯤ ꯍꯥꯏꯕꯗꯣ꯫ ꯑꯁꯤꯕ ꯍꯛꯆꯥꯡ ꯑꯃ ꯀꯨꯗ ꯍꯥꯞꯂꯒ ꯃꯈꯣꯏꯅ ꯂꯩꯔꯤꯕ ꯏꯪꯈꯣꯜ ꯃꯄꯥ ꯑꯁꯤ ꯂꯥꯟꯅ ꯈꯥ ꯃꯥꯏꯀꯩ ꯑꯁꯣꯝꯗ ꯄꯨꯊꯈ꯭ꯔꯤꯕꯗꯣ꯫ ꯀꯅꯥꯅꯣ? ꯀꯅꯥ ꯑꯃꯨꯛ ꯂꯩꯇ꯭ꯔꯕꯖꯥꯠꯅꯣ? ꯑꯗꯨꯒ ꯄꯨꯈ꯭ꯔꯤꯕ ꯑꯁꯤꯕꯁꯤꯅ ꯀꯗꯥꯏꯗ ꯄꯨꯔꯣꯏꯒꯗꯧꯔꯤꯕ? ꯈꯟꯖꯥꯟꯅꯔꯒ ꯂꯩꯔꯤ꯫ ꯉꯥꯏꯍꯥꯛꯀꯤ ꯃꯇꯨꯡꯗ ꯃꯍꯥꯛꯀꯤ ꯂꯣꯏꯅꯕꯤ ꯃꯈꯣꯏ ꯑꯅꯤ ꯃꯈꯣꯏ ꯏꯪꯈꯣꯜ ꯑꯁꯤꯕꯨ ꯂꯩꯈꯤꯕꯤ ꯍꯅꯨꯕꯤ ꯑꯗꯨꯒꯤ ꯃꯌꯨꯝꯗ ꯂꯥꯛꯂꯝꯃꯤ꯫ ꯊꯣꯡꯒꯥꯜ ꯌꯧꯁꯤꯜꯂꯛꯄꯗ ꯐꯤꯉꯧ ꯁꯦꯠꯄ ꯀꯌꯥꯁꯨ ꯊꯣꯛꯂꯛꯂꯤ, ꯆꯪꯈꯤꯕꯁꯨ ꯀꯣꯡꯒꯥꯏ ꯌꯥꯎꯏ꯫ ꯆꯪꯁꯤꯜꯂꯒ ꯍꯪꯂꯨꯕ ꯃꯇꯝꯗ ꯃꯈꯣꯏꯅ ꯏꯪꯈꯣꯜ ꯂꯩꯈꯤꯕꯤ ꯃꯍꯥꯛ ꯑꯗꯨ ꯁꯤꯗꯨꯅ ꯂꯩꯔꯝꯂꯤ꯫ ꯃꯍꯥꯛ ꯄꯣꯠꯂꯣꯏꯕ ꯑꯣꯏꯔꯝꯂꯤ ꯉꯁꯥꯏ ꯄꯨꯈ꯭ꯔꯤꯕꯗꯨ꯫ ꯃꯥꯅꯤ, ꯅꯨꯄꯤ ꯑꯗꯣ ꯃꯃꯥꯡꯒꯤ ꯃꯇꯝ ꯆꯍꯤ 20ꯒꯤ ꯃꯃꯥꯡꯗ ꯂꯩꯈꯤꯗ꯭ꯔꯕ ꯔꯥꯖꯣꯒꯤ ꯃꯃꯥꯅꯤ꯫ ꯑꯍꯜꯒꯤ ꯃꯇꯝ ꯑꯣꯏꯁꯤꯜꯂꯛꯂꯗꯨꯅ ꯇꯥꯏꯕꯪꯄꯥꯜ ꯊꯥꯗꯣꯛꯈ꯭ꯔꯕ ꯑꯣꯏꯔꯦ꯫ ꯅꯤꯡꯕ ꯀꯥꯏꯅ ꯃꯇꯩ ꯃꯅꯥꯎ ꯑꯅꯤꯃꯛꯇꯣ ꯂꯥꯛꯂꯤ꯫ ꯀꯔꯤꯅꯣ ꯍꯧꯖꯤꯛ ꯇꯧꯒꯗꯕ? ꯏꯇꯥꯎ ꯈꯦꯝꯆꯥꯟꯗ ꯐꯣꯟ ꯇꯧꯔꯒ ꯍꯪꯂꯒꯦ꯫ ꯃꯌꯨꯝ ꯊꯣꯡꯒꯥꯜꯗꯨꯗ ꯂꯦꯞꯂꯒ ꯈꯦꯝꯆꯥꯟꯗ ꯐꯣꯟ ꯇꯧꯏ꯫ ꯈꯦꯝꯆꯥꯟ ꯔꯤꯡ ꯑꯍꯨꯝꯂꯛ ꯆꯠꯂꯕ ꯃꯇꯨꯡꯗ ꯄꯥꯏꯈꯠꯂꯛꯏ꯫ ꯃꯅꯦ ꯂꯩꯈꯤꯗꯕꯒꯤ ꯃꯍꯥꯛ ꯐꯥꯎ ꯂꯥꯛꯄ ꯉꯝꯗꯗꯅ ꯃꯁꯥ ꯍꯧꯖꯤꯛ ꯀꯟꯅ ꯅꯥꯗꯨꯅ ꯗꯥꯏꯐꯠ ꯇꯥꯗꯨꯅ ꯐꯝꯁꯦꯟꯅꯔꯒ ꯂꯩꯔꯤ ꯍꯥꯏꯗꯅ ꯈꯦꯝꯆꯥꯟꯒꯤ ꯂꯣꯏꯅꯕꯤꯗꯨꯅ ꯍꯥꯏꯔꯛꯂꯝꯃꯤ꯫ ꯐꯣꯟ ꯊꯝꯂꯦ ꯀꯣꯛꯆꯥꯎꯕꯤ ꯀꯥꯏ ꯒꯣꯕꯤꯟ꯫ ꯀꯔꯤꯅꯣ ꯇꯧꯔꯤꯕꯁꯤꯕꯨ ꯍꯥꯏꯗꯅ꯫ ꯃꯇꯩ ꯃꯅꯥꯎ ꯑꯅꯤꯃꯛ ꯌꯨꯝ ꯑꯗꯨꯗ ꯆꯪꯁꯤꯜꯂꯒ ꯂꯩꯒꯗꯕ ꯀꯤꯔꯦ꯫ ꯏꯪꯈꯣꯜ ꯅꯨꯡ ꯑꯗꯨꯗ ꯈꯣꯡ ꯊꯥꯡꯖꯤꯟꯒꯗꯕ ꯐꯥꯎꯕ ꯃꯛꯂꯥꯛ ꯅꯤꯛꯂꯕꯅꯤ꯫ ꯑꯗꯨꯕꯨ ꯃꯈꯣꯏꯒꯤꯗꯤ ꯃꯌꯨꯝꯅꯤꯗꯣ, ꯀꯗꯥꯏꯗꯕꯨ ꯊꯥꯗꯣꯛꯂꯒ ꯂꯩꯕ ꯌꯥꯒꯗꯧꯔꯤꯕ? ꯑꯍꯜ ꯍꯅꯨꯕꯗꯨꯅ ꯍꯥꯏꯔꯝꯕꯒꯤ ꯃꯇꯨꯡ ꯏꯟꯅ ꯃꯐꯝ ꯑꯁꯤꯗꯒꯤ ꯊꯥꯗꯣꯛꯂꯒ ꯑꯇꯣꯞꯄ ꯃꯐꯝꯗ ꯂꯩꯔꯨꯕ ꯇꯥꯔꯕꯁꯨ ꯊꯥꯕꯨꯝ 3ꯒꯤ ꯃꯅꯨꯡꯗ ꯃꯈꯣꯏ ꯑꯅꯤꯗꯤ ꯁꯣꯏꯗꯅ ꯁꯤꯔꯒꯅꯤ ꯍꯥꯏꯔꯝꯂꯤꯕꯗꯣ, ꯃꯗꯨꯃꯛꯅ ꯍꯦꯟꯅ ꯑꯗꯨꯝ ꯃꯐꯝ ꯑꯁꯤꯕꯨ ꯊꯥꯗꯣꯛꯍꯟꯅꯤꯡꯗꯕꯒꯤ ꯃꯆꯥꯛ ꯑꯃꯁꯨ ꯒꯣꯕꯤꯟꯒꯤ ꯃꯐꯝꯗ ꯑꯣꯏꯔꯔꯦ꯫ ꯃꯥꯒꯤ ꯂꯣꯏꯅꯕꯤꯗꯨ ꯄꯨꯁꯤꯜꯂꯛꯂꯒ ꯆꯥꯛꯈꯨꯝꯗ ꯑꯔꯩꯕ ꯈꯔ ꯊꯣꯡꯗꯨꯅ ꯃꯇꯩ ꯃꯅꯥꯎ ꯑꯅꯤꯃꯛꯇꯨ ꯆꯥꯃꯤꯟꯅꯔꯦ꯫ ꯃꯇꯝꯗꯤ ꯍꯧꯖꯤꯟꯈꯤ꯫ ꯌꯥꯆꯪꯂꯛꯄꯒꯤ ꯃꯇꯝꯗꯤ ꯈꯪꯍꯧꯗꯅ ꯑꯣꯏꯁꯤꯟꯈꯤ꯫ ꯃꯇꯩ ꯃꯅꯥꯎ ꯑꯅꯤꯃꯛꯇꯨꯁꯨ ꯃꯪꯅ ꯃꯪꯅ, "ꯃꯦꯝꯆꯥ, ꯅꯪꯕꯨ ꯅꯁꯥꯁꯤꯕꯨ ꯉꯝ ꯉꯝꯗꯕꯒꯤ ꯃꯑꯣꯡ ꯇꯧꯏ꯫ ꯗꯣꯛꯇꯔꯗ ꯆꯠꯂꯨꯁꯤ ꯍꯥꯏꯕ꯭ꯔꯥ?" "ꯅꯤꯄꯥ, ꯑꯩ ꯗꯣꯛꯇꯔꯒꯤ ꯂꯥꯏꯅꯥ ꯅꯠꯇꯦ ꯅꯥꯔꯤꯕꯁꯤ꯫ ꯃꯐꯝ ꯑꯁꯤ ꯊꯥꯗꯣꯛꯂꯒ ꯆꯠꯂꯕꯗꯤ ꯅꯤꯄꯥ, ꯑꯩꯒꯤ ꯏꯁꯥꯁꯤ ꯐꯒꯅꯤ꯫ ꯊꯥꯗꯣꯛꯂꯒ ꯆꯠꯂꯁꯤ ꯀꯩꯗꯧꯔꯕꯒꯦ ꯅꯤꯄꯥ? ꯅꯨꯃꯤꯗꯥꯡꯒꯤ ꯃꯇꯝ ꯑꯣꯏꯔꯛꯀꯅꯤ ꯈꯟꯕꯗ ꯑꯩꯗꯤ ꯂꯩꯉꯝꯗ꯭ꯔꯤ꯫" ꯏꯕꯦ, ꯃꯐꯝ ꯑꯁꯤ ꯊꯥꯗꯣꯛꯂꯒ ꯑꯩꯈꯣꯏꯅ ꯍꯤꯡꯒꯗꯕ ꯅꯠꯇꯦ꯫ ꯃꯐꯝ ꯑꯁꯤꯗ ꯂꯩꯔꯒ ꯀꯔꯤ ꯄꯥꯝꯕꯩ ꯄꯥꯏꯈꯠꯁꯤꯒꯦ ꯍꯥꯏꯕꯗꯨ ꯈꯟꯅꯕꯅ ꯑꯐꯕ ꯑꯣꯏꯒꯅꯤ ꯏꯕꯦ꯫ ꯃꯐꯝ ꯑꯁꯤ ꯑꯩꯈꯣꯏꯅ ꯊꯥꯗꯣꯛꯇꯨꯅ ꯆꯠꯂꯒ ꯀꯅꯥꯒ ꯇꯥꯟꯅꯔꯨꯒꯗꯕꯅꯣ? ꯑꯩꯈꯣꯏ ꯑꯅꯤꯒꯤ ꯑꯔꯣꯏ ꯈꯝ ꯍꯥꯏꯕꯗꯨ ꯑꯣꯏꯔꯛꯀꯗꯕ ꯈꯛꯇꯅꯤ ꯏꯕꯦ꯫ ꯃꯥꯒꯤ ꯂꯣꯏꯅꯕꯤꯗꯨ ꯃꯁꯥꯗꯨ ꯋꯥꯔꯦ ꯍꯥꯏꯗꯅ ꯐꯃꯨꯡ ꯊꯛ ꯑꯗꯨꯗ ꯉꯥꯏꯍꯥꯛ ꯄꯣꯊꯥꯍꯜꯂꯤ꯫ ꯃꯍꯥꯛꯅ ꯐꯃꯥꯡꯗꯨꯗ ꯐꯝꯂꯤ꯫ ꯃꯇꯝ ꯑꯁꯤꯗ ꯒꯣꯕꯤꯟ ꯃꯁꯥꯗ ꯆꯤꯡꯅꯕ ꯑꯃ ꯂꯥꯡꯒꯣꯏ ꯆꯟꯁꯤꯜꯂꯛꯂꯤ꯫ ꯑꯃꯨꯛꯁꯨ ꯈꯜꯂꯛꯏ, ꯄꯨꯝꯅꯃꯛ ꯇꯧꯔꯤꯕ ꯑꯣꯏꯔꯤꯕꯁꯤꯕꯨ ꯉꯔꯥꯡ ꯂꯥꯛꯂꯝꯂꯤꯕ, ꯃꯈꯣꯏꯅ ꯍꯪꯈꯤꯕ ꯋꯥꯔꯤ ꯂꯤꯔꯝꯂꯤꯕ ꯑꯍꯜꯒꯤ ꯃꯇꯝ ꯑꯣꯏꯔꯕ ꯍꯅꯨꯕꯗꯨꯅ ꯊꯣꯛꯍꯜꯂꯤꯕ ꯉꯥꯛꯇ ꯑꯣꯏꯔꯕ ꯖꯥꯠꯂꯥ ꯍꯥꯏꯗꯨꯅ ꯒꯣꯕꯤꯟ ꯅꯤꯡꯁꯥ ꯁꯨꯔ ꯁꯥꯡꯅ ꯑꯣꯟꯊꯔꯒ ꯋꯥꯈꯜꯗꯨ ꯈꯜꯂꯤ꯫ ꯃꯇꯝꯗꯤ ꯖꯔ ꯖꯔ ꯍꯧꯖꯤꯟꯈꯤ꯫ ꯍꯧꯖꯤꯛꯇꯤ ꯃꯝꯁꯤꯜꯂꯛꯂꯦ꯫ ꯅꯨꯃꯤꯗꯥꯡꯒꯤ ꯆꯥꯛ ꯊꯣꯡꯒꯅꯤ ꯈꯣꯠꯀꯅꯤꯒ ꯈꯪꯗ꯭ꯔꯤ꯫ ꯃꯥꯒꯤ ꯂꯣꯏꯅꯕꯒꯤ ꯃꯅꯥꯛꯇ ꯐꯝꯗꯨꯅꯇ ꯂꯩꯔꯤ꯫ ꯃꯇꯝ ꯑꯁꯤꯗ ꯈꯪꯍꯧꯗꯅ ꯒꯣꯕꯤꯟ ꯋꯥꯈꯜ ꯑꯃ ꯈꯪꯂꯥꯛ ꯂꯥꯛꯏ꯫ "ꯃꯦꯝꯆꯥ, ꯃꯦꯝꯆꯥ, ꯁꯤ, ꯅꯪꯕꯨ ꯑꯃꯨꯛꯇ ꯍꯧꯒꯠꯂꯣ, ꯀꯩꯗꯧꯔꯕꯒꯦ? ꯉꯔꯥꯡꯒꯤ ꯑꯍꯜ ꯑꯗꯨꯒꯤ ꯃꯌꯨꯝꯗ ꯆꯠꯂꯨꯁꯤ꯫ ꯃꯉꯣꯟꯗ ꯄꯨꯝꯅꯃꯛ ꯍꯪꯒꯗꯕꯅꯤ꯫" "ꯑꯍꯜ ꯑꯗꯨꯒꯤ ꯃꯌꯨꯝ ꯅꯤꯄꯥ ꯅꯪꯕꯨ ꯈꯪꯂꯕ꯭ꯔꯅꯦ?" "ꯑꯩ ꯈꯪꯉꯤ꯫ ꯉꯁꯥꯏ ꯑꯁꯤꯐꯝꯗ ꯑꯍꯜ ꯑꯗꯨꯁꯨ ꯌꯥꯎꯕ ꯂꯥꯛꯂꯝꯃꯤ꯫ ꯃꯍꯥꯛꯅ ꯃꯌꯨꯝꯗ ꯆꯪꯈꯤꯕꯒꯤ ꯊꯣꯡꯒꯥꯜꯗꯣ ꯑꯩꯅ ꯎꯍꯧꯕꯅꯤ꯫ ꯈꯪꯉꯤ, ꯑꯩꯅ ꯈꯪꯉꯤ ꯃꯈꯣꯏꯒꯤ ꯃꯌꯨꯝ꯫ ꯆꯠꯁꯤ ꯅꯨꯄꯤ, ꯍꯧꯒꯠꯂꯣ꯫" "ꯅꯤꯄꯥ, ꯑꯩꯗꯤ ꯏꯁꯥ ꯌꯥꯝꯅ ꯋꯥꯔꯦ, ꯆꯠꯄ ꯉꯝꯒꯗꯕ ꯃꯥꯟꯗꯦ꯫ ꯊꯦꯡꯖꯤꯟꯗ꯭ꯔꯤꯉꯩꯗ ꯅꯪ ꯐꯠ ꯆꯠꯂꯨꯔꯣ, ꯑꯩ ꯌꯨꯝꯁꯤꯗ ꯁꯨꯝ ꯂꯩꯔꯝꯒꯦ꯫" "ꯅꯨꯄꯤ, ꯅꯪꯕꯨ ꯌꯨꯝꯁꯤꯗ ꯂꯩꯔꯝꯕ ꯅꯊꯟꯗ ꯀꯤꯔꯣꯏꯗ꯭ꯔꯅꯦ? ꯉꯔꯥꯡꯒꯤ ꯇꯧꯈ꯭ꯔꯤꯕ ꯃꯑꯣꯡꯗꯨꯒ?" "ꯅꯤꯄꯥ, ꯑꯩ ꯂꯩꯔꯝꯒꯦ꯫ ꯀꯥꯡꯈꯜ ꯊꯥꯔꯒ ꯊꯝꯕꯤꯔꯝꯃꯨ꯫ ꯀꯥꯡꯈꯜ ꯈꯜꯂꯝꯃꯗꯤ ꯂꯥꯏ ꯆꯪꯗꯦ ꯍꯥꯏꯅꯕꯗꯥꯏꯅꯦ꯫ ꯏꯟꯗ꯭ꯔꯤꯅꯕꯨ ꯉꯝꯗ꯭ꯔꯕꯗꯤ ꯀꯔꯤꯕꯨ ꯇꯧꯔꯨꯒꯗꯕꯅꯣ? ꯑꯩ ꯏꯁꯥꯁꯦ ꯂꯦꯡꯉꯝ ꯁꯥꯛꯉꯝꯗ꯭ꯔꯤ꯫ ꯑꯩ ꯌꯥꯝꯅ ꯋꯥꯔꯦ ꯅꯤꯄꯥ꯫" ꯒꯣꯕꯤꯟꯁꯨ ꯈꯧꯇꯛ ꯆꯥꯏ꯫ ꯑꯗꯨꯕꯨ ꯃꯍꯥꯛ ꯃꯥꯒꯤ ꯂꯣꯏꯅꯕꯤꯗꯨꯕꯨ ꯀꯥꯡꯈꯜ ꯆꯦꯠꯅ ꯊꯥꯕꯤꯔꯝꯂꯦ ꯍꯥꯏꯔꯒ ꯃꯃꯥꯡ ꯊꯣꯡꯗꯨ ꯃꯄꯥꯜ ꯑꯁꯣꯝꯗꯒꯤ ꯂꯣꯟꯁꯤꯜꯂꯝꯂꯒ ꯃꯍꯥꯛ ꯊꯣꯔꯛꯂꯦ꯫ ꯑꯍꯜ ꯑꯗꯨꯒꯤ ꯃꯌꯨꯝ ꯇꯝ ꯃꯍꯥꯛꯅ ꯊꯣꯡꯒꯥꯜꯗꯨ ꯍꯦꯛ ꯀꯥꯟꯊꯣꯛꯈꯤꯕ ꯀꯅꯥꯒꯨꯝꯕ ꯑꯃ ꯃꯈꯣꯏꯒꯤ ꯃꯃꯥꯡ ꯊꯣꯡ ꯑꯗꯨ ꯍꯥꯡꯗꯣꯛꯂꯒ ꯆꯪꯈꯤ꯫ ꯃꯤꯗꯤ ꯅꯠꯇꯦ ꯆꯪꯈ꯭ꯔꯤꯕꯗꯣ꯫ ꯁꯣꯝꯗꯅ ꯒꯣꯕꯤꯟ ꯅꯤꯡꯁꯥ ꯁꯨꯔ ꯐꯨꯏꯅ ꯐꯨꯏꯅ ꯍꯣꯜꯂꯒ ꯂꯥꯛꯄꯅ ꯑꯍꯜ ꯑꯗꯨꯒꯤ ꯃꯌꯨꯝ ꯌꯧꯁꯤꯜꯂꯛꯂꯦ꯫ ꯑꯍꯜ ꯑꯗꯨꯒꯤ ꯃꯌꯨꯝ ꯑꯗꯨꯁꯨ ꯂꯩꯔꯪꯅ ꯁꯥꯕ ꯊꯥꯏꯅꯗꯒꯤ ꯌꯨꯝ ꯑꯃ ꯑꯣꯏꯔꯝꯃꯤ꯫ ꯆꯪꯁꯤꯜꯂꯛꯂꯦ ꯍꯥꯏꯔꯒ ꯀꯧꯕ ꯉꯥꯡꯕꯒ ꯇꯧꯗꯦ꯫ ꯊꯣꯡ ꯑꯗꯨ ꯍꯦꯛꯇꯃꯛ ꯒꯤꯠ ꯂꯥꯎꯅ ꯅꯝꯕꯅꯤ꯫ ꯊꯣꯡ ꯑꯗꯨ ꯍꯥꯡꯗꯣꯛꯄꯒ ꯑꯍꯜ ꯑꯗꯨ ꯃꯈꯣꯏꯒꯤ ꯆꯥꯛꯈꯨꯝ ꯑꯗꯨꯗ ꯃꯩ ꯍꯧꯗꯅ ꯃꯩ ꯇꯦꯛꯇꯅ ꯂꯩꯔꯝꯂꯤꯕꯗꯨ꯫ ꯀꯅꯥ ꯀꯅꯥ ꯂꯩꯕꯒꯦꯒ ꯍꯪꯗꯦ꯫ ꯒꯣꯕꯤꯟ ꯑꯗꯨꯁꯨ ꯑꯁꯥꯎ ꯄꯔꯩꯅꯗꯨꯅ ꯍꯥꯊꯨ ꯍꯥꯊꯨ ꯆꯪꯂꯒ ꯑꯍꯜ ꯑꯗꯨꯒꯤ ꯃꯅꯥꯛꯇ ꯒꯤꯠ ꯂꯥꯎꯅ ꯐꯝꯃꯤ꯫ "ꯅꯪ ꯌꯥꯝꯅ ꯊꯨꯅ ꯑꯩꯈꯣꯏꯒꯤ ꯌꯨꯝꯗ ꯆꯠꯁꯤꯔꯣ? ꯅꯪꯅ ꯀꯔꯤꯒꯨꯝꯕ ꯊꯣꯛꯂꯔꯤꯕ ꯄꯨꯝꯅꯃꯛꯁꯤꯕꯨ ꯐꯍꯟꯕ ꯉꯝꯒꯅꯤ ꯍꯥꯏꯕꯁꯨ ꯑꯩꯅ ꯈꯪꯏ꯫ ꯅꯪꯅ ꯊꯣꯛꯍꯜꯂꯤꯕ ꯉꯥꯛꯇ ꯅꯠꯇ꯭ꯔꯥ?" ꯍꯥꯏꯗꯅ ꯑꯍꯜ ꯑꯗꯨꯒꯤ ꯃꯉꯛꯁꯝ ꯒꯂꯥ ꯄꯥꯏꯔꯒ ꯊꯛ ꯊꯛ ꯅꯤꯛꯄꯅꯤ꯫ ꯉꯁꯥꯏ ꯃꯈꯩ ꯆꯥꯛꯈꯨꯝ ꯑꯁꯤꯗ ꯑꯍꯜ ꯑꯁꯤ ꯈꯛꯇ ꯅꯠꯇꯦ ꯂꯩꯔꯤꯕ꯫ ꯑꯍꯜ ꯑꯁꯤꯒꯤ ꯃꯥꯒꯤ ꯂꯣꯏꯅꯕꯤ, ꯑꯍꯜꯒꯤ ꯃꯇꯝ ꯑꯣꯏꯔꯕꯤ ꯍꯅꯨꯕꯤ ꯑꯃꯁꯨ ꯂꯩ꯫ ꯆꯥꯛ ꯊꯤꯗꯣꯛꯀꯗꯕꯒꯤ ꯇꯧꯔꯒ ꯂꯩꯔꯝꯃꯤ꯫ ꯅꯤꯄꯥꯁꯤꯅ ꯆꯪꯁꯤꯜꯂꯒ ꯇꯧꯔꯤꯕꯗꯨ ꯎꯕꯗ ꯅꯨꯄꯤꯗꯨ ꯃꯌꯥ ꯀꯥꯡꯉ ꯌꯦꯡꯉꯤ꯫ "ꯏꯄꯥ ꯃꯆꯥ, ꯅꯪꯅ ꯍꯥꯏꯔꯤꯕꯗꯨꯕꯨ ꯀꯔꯤꯅꯣ? ꯊꯥꯗꯣꯛꯎ, ꯁꯦ ꯊꯥꯗꯣꯛꯎ, ꯊꯥꯗꯣꯛꯎ ꯍꯥꯏꯔꯤꯕꯗꯤ ꯊꯥꯗꯣꯛꯎ꯫ ꯀꯅꯥ ꯂꯩꯇꯦ ꯍꯥꯏꯗꯅ ꯑꯩꯕꯨ ꯁꯤꯠꯇ꯭ꯔꯤꯕ꯭ꯔꯥ? ꯅꯔꯥ ꯂꯩꯖꯗꯅ ꯇꯝꯅꯔꯕ ꯑꯀꯤ ꯐꯪꯂꯕ ꯃꯪ ꯂꯩꯕ ꯄꯣꯠꯂꯣꯏꯐꯝ ꯂꯩꯔꯕ ꯆꯍꯤ 20ꯒꯤ ꯃꯃꯥꯡꯗ ꯃꯤꯁꯤ ꯃꯤꯅꯥ ꯄꯨꯝꯅꯃꯛ ꯄꯣꯠꯂꯣꯏꯐꯝ ꯃꯐꯝ ꯑꯗꯨꯗ ꯅꯊꯧ ꯂꯩꯇꯒꯦ ꯍꯣꯡꯖꯤꯜꯂꯒ ꯅꯈꯣꯏꯅ ꯂꯩꯔꯒ ꯃꯗꯨꯗ ꯑꯀꯤ ꯇꯨꯖꯨꯡꯕ ꯊꯣꯛꯍꯟꯕꯗꯨꯕꯨ ꯑꯩꯅꯅꯤ ꯍꯥꯏꯕ꯫ ꯌꯥꯝꯅ ꯊꯨꯅ ꯊꯥꯗꯣꯛ꯫ ꯆꯠꯈ꯭ꯔꯣ, ꯆꯠꯂꯨ꯫ ꯅꯁꯛꯇꯨ ꯌꯦꯡꯅꯤꯡꯗꯦ꯫ ꯂꯩꯀꯥꯏ ꯈꯨꯜꯁꯤ ꯇꯥꯛꯂꯒ ꯅꯈꯣꯏ ꯑꯅꯤ ꯈꯨꯜ ꯑꯁꯤꯗꯒꯤ ꯇꯥꯟꯊꯣꯛꯄꯁꯨ ꯉꯝꯃꯤ ꯍꯥꯏꯕ ꯈꯪꯉꯨ꯫ ꯇꯥꯟꯊꯣꯛꯂꯕꯁꯨ ꯈꯨꯜꯁꯤꯗꯒꯤ ꯆꯠꯈ꯭ꯔꯕꯁꯨ ꯅꯈꯣꯏ ꯀꯅꯥꯅꯁꯨ ꯀꯟꯕꯤꯕ ꯉꯝꯒꯗꯕ ꯅꯠꯇꯦ꯫ ꯊꯥꯕꯨꯝ ꯑꯍꯨꯝꯒꯤ ꯃꯅꯨꯡꯗ ꯅꯈꯣꯏ ꯁꯣꯏꯗꯅ ꯁꯤꯔꯒꯗꯕꯅꯤ꯫" ꯑꯍꯜ ꯑꯗꯨꯅ ꯑꯈꯥꯕ ꯃꯤꯠꯌꯦꯡ ꯑꯃ ꯌꯦꯡꯂꯒ ꯅꯣꯛꯂꯤ ꯒꯣꯕꯤꯟꯗ꯫ ꯑꯍꯜꯗꯨꯒꯤ ꯂꯣꯏꯅꯕꯤꯗꯨꯗꯤ ꯋꯥ ꯉꯥꯡꯗꯦ, ꯃꯌꯥ ꯀꯥꯔꯒ ꯌꯦꯡꯂꯒ ꯂꯩ꯫ ꯒꯣꯕꯤꯟꯁꯨ ꯑꯃꯨꯛ ꯀꯔꯤ ꯋꯥꯈꯜ ꯈꯜꯂꯛꯂꯕꯅꯣ ꯈꯪꯗꯦ, ꯐꯨꯛ ꯍꯧꯒꯠꯂꯒ ꯃꯇꯨꯡ ꯑꯟꯊꯣꯛꯂꯒ ꯊꯣꯔꯛꯂꯤ꯫ ꯑꯗꯨꯒ ꯌꯨꯝ ꯑꯁꯤꯗꯒꯤ ꯌꯥꯝꯅ ꯊꯨꯅ ꯃꯌꯨꯝ ꯑꯁꯣꯝꯗ ꯆꯦꯟꯊꯣꯛꯈꯤ꯫ ꯃꯍꯥꯛꯀꯤ ꯋꯥꯈꯜꯗ ꯈꯜꯂꯤ, ꯑꯍꯜ ꯑꯗꯨꯒꯤ ꯃꯉꯣꯟꯗ ꯌꯦꯡꯂꯛꯂꯒ ꯅꯣꯛꯂꯤꯕ ꯃꯤꯅꯣꯛ ꯑꯗꯨꯗ ꯃꯔꯧ ꯂꯩ꯫ ꯌꯨꯝꯗ ꯂꯩꯍꯧꯔꯤꯕꯤ ꯃꯍꯥꯛꯀꯤ ꯂꯣꯏꯅꯕꯤꯗꯨ ꯀꯔꯤꯒꯨꯝꯕ ꯈꯨꯗꯣꯡꯊꯤꯕ ꯑꯃ ꯊꯣꯛꯂꯝꯂꯒꯅꯤ ꯍꯥꯏꯗꯨꯅ ꯆꯤꯡꯅꯔꯗꯅ ꯆꯦꯜꯂꯛꯄꯅꯤ꯫ ꯃꯈꯣꯏꯒꯤ ꯍꯦꯛ ꯊꯣꯡꯒꯥꯜ ꯑꯗꯨꯗ ꯃꯨꯁꯤꯟ ꯃꯨꯕ ꯑꯍꯨꯝ ꯑꯗꯨ ꯈꯥ ꯋꯥꯡ ꯂꯦꯞꯂꯒ ꯋꯥꯡꯗ꯭ꯔꯪ ꯋꯥꯡꯉꯩ ꯂꯩꯔꯝꯂꯤꯕꯗꯨ ꯍꯟꯅ ꯌꯦꯡꯗꯦ ꯒꯣꯕꯤꯟ꯫ ꯌꯥꯝꯅ ꯍꯥꯊꯨ ꯍꯥꯊꯨ ꯆꯦꯟꯁꯤꯜꯂꯤ꯫ ꯃꯌꯥꯏ ꯀꯥꯗꯨꯁꯨ ꯃꯩ ꯒ꯭ꯔꯪ ꯒ꯭ꯔꯪ ꯆꯥꯛꯂꯒ ꯂꯩꯔꯝꯃꯤ꯫ ꯑꯗꯨꯕꯨ ꯒꯣꯕꯤꯟ ꯐꯟ ꯆꯪꯁꯤꯜꯂꯛꯄꯗ ꯀꯔꯤꯁꯨ ꯂꯩꯔꯝꯗꯦ꯫ ꯃꯦꯝꯆꯥ, ꯃꯦꯝꯆꯥ ꯀꯧꯔꯒ ꯃꯈꯣꯏꯒꯤ ꯀꯥꯗ ꯆꯦꯟꯁꯤꯜꯂꯤ꯫ ꯃꯦꯝꯆꯥ ꯐꯃꯨꯡ ꯑꯗꯨꯗ ꯂꯩꯔꯝꯗ꯭ꯔꯤ꯫ ꯃꯀꯣꯛ ꯀꯣꯛ ꯆꯥꯎꯏ ꯀꯥꯏ꯫ ꯃꯇꯝ ꯑꯁꯤꯗ ꯈꯪꯍꯧꯗꯅ ꯒꯣꯕꯤꯟ ꯃꯁꯥꯗꯨ ꯂꯥꯛꯇꯨꯅ ꯃꯅꯤꯡ ꯑꯁꯣꯝꯗꯒꯤ ꯀꯅꯥꯒꯨꯝꯕ ꯑꯃꯅ ꯏꯜꯂꯛꯄꯅꯤ꯫ ꯀꯥꯡꯈꯜ ꯆꯩꯈꯣꯛ ꯂꯨꯈꯨꯝ ꯊꯪꯂꯤꯕꯗꯨꯒꯤ ꯄꯥꯅꯅ ꯄꯣꯞ ꯍꯥꯏꯗꯨꯅ ꯃꯁꯥꯗꯨ ꯄꯥꯏꯈꯠꯂꯒ ꯊꯣꯝꯖꯤꯟꯕꯅꯤ꯫ ꯀꯥꯡꯈꯜ ꯆꯩꯈꯣꯛ ꯑꯅꯤꯃꯛ ꯐꯗ꯭ꯔꯪ ꯂꯥꯎꯅ ꯇꯦꯛꯄꯅꯤ꯫ ꯊꯨꯞꯆꯤꯜꯂꯒ ꯐꯛꯂꯥꯡ ꯀꯥꯆꯤꯜꯗ ꯊꯣꯝꯖꯤꯜꯂꯒ ꯐꯃꯨꯡ ꯑꯗꯨꯗ ꯁꯨꯖꯤꯜꯂꯒ ꯇꯥꯏ꯫ ꯉꯥꯏꯍꯥꯛꯇꯤ ꯇꯔꯪ ꯆꯠ꯫ ꯃꯥꯏ ꯂꯩꯊꯣꯔꯛꯄ ꯃꯇꯝꯗ ꯀꯅꯥꯁꯨ ꯂꯩꯔꯝꯗꯦ꯫ ꯃꯌꯥꯏ ꯀꯥ ꯑꯁꯣꯝꯗ ꯈꯥꯡꯅ ꯈꯥꯡꯅ ꯅꯣꯛꯄꯒꯤ ꯃꯈꯣꯜ ꯑꯃꯈꯛ ꯇꯥꯏ, ꯑꯀꯤꯕ ꯈꯣꯟꯖꯦꯜ ꯑꯃ꯫ ꯒꯣꯕꯤꯟ ꯆꯩꯅꯥꯈꯣꯜꯗꯨ ꯈꯥꯡꯉꯤ꯫ ꯃꯀꯣꯛ ꯃꯁꯤꯗ ꯐꯥꯎꯕ ꯏ ꯊꯣꯛꯂꯦ, ꯃꯆꯤꯟ ꯃꯅꯥ ꯏꯈꯦꯡ ꯇꯥꯔꯕꯅꯤ꯫ ꯃꯦꯝꯆꯥ, ꯃꯦꯝꯆꯥ ꯀꯧꯏ꯫ ꯐꯃꯨꯡꯒꯗꯨ ꯂꯥꯛꯇꯨꯅ ꯆꯤꯡꯊꯣꯛꯄꯅꯤ꯫ ꯀꯥꯡ ꯑꯗꯨꯗꯗꯤ ꯀꯔꯤꯁꯨ ꯂꯩꯔꯝꯗꯦ꯫ ꯅꯤꯄꯥ, ꯅꯤꯄꯥ ꯍꯥꯏꯗꯨꯅ ꯀꯤꯅ ꯀꯞ ꯂꯥꯎꯔꯛꯄꯒꯤ ꯈꯣꯟꯖꯦꯜ ꯑꯃꯈꯛ ꯇꯥꯏ꯫ ꯃꯥꯒꯤ ꯃꯦꯝꯆꯥꯒꯤ ꯈꯣꯟꯖꯦꯜꯅꯤ ꯍꯥꯏꯕꯗꯨ ꯈꯪꯉꯤ꯫ ꯌꯥꯝꯅ ꯍꯥꯊꯨ ꯍꯥꯊꯨꯅ ꯃꯌꯥꯏ ꯀꯥ ꯑꯗꯣꯝꯗ ꯆꯦꯟꯊꯣꯔꯛꯏ꯫ ꯍꯟꯗꯛꯃꯨꯛꯁꯨ ꯈꯪꯍꯧꯗꯅ ꯒꯣꯕꯤꯟ ꯃꯍꯥꯛ ꯃꯌꯥꯏ ꯀꯥꯁꯤꯗ ꯀꯔꯤꯒꯨꯝꯕ ꯑꯃꯗ ꯂꯧꯁꯤꯟꯗꯨꯅ ꯄꯗ꯭ꯔꯥꯛ ꯍꯥꯏꯗꯨꯅ ꯇꯨꯁꯟꯕꯅꯤ꯫ ꯃꯌꯥꯏ ꯌꯥꯃꯥꯡꯗꯣ ꯌꯩꯃꯥꯏꯗꯨꯗ ꯌꯩꯁꯤꯜ꯫ ꯆꯨꯝꯅꯒꯤ ꯂꯩꯕꯥꯛ ꯂꯩꯃꯥꯏꯗꯨꯗꯤ ꯐꯩ, ꯇꯥꯏꯜꯁꯀ ꯅꯞꯄꯗꯨꯗ ꯌꯩꯁꯤꯟꯕꯗꯨꯗꯤ ꯃꯌꯥꯒꯗꯣ ꯏꯈꯦꯡ ꯄꯨꯡꯇ꯫ ꯃꯌꯥꯒꯗꯣ ꯊ꯭ꯔꯣꯛ ꯊ꯭ꯔꯣꯛ ꯉꯥꯡꯉꯦ, ꯐꯨꯛ ꯂꯥꯎꯅ ꯍꯧꯒꯠꯂꯦ꯫ "ꯃꯦꯝꯆꯥ, ꯃꯦꯝꯆꯥ" ꯍꯥꯏꯗꯨꯅ ꯀꯧꯏ꯫ ꯐꯥꯔꯁ ꯐ꯭ꯂꯣꯔ ꯇꯝꯅ ꯃꯍꯥꯛ ꯌꯥꯝꯅ ꯊꯨꯅ ꯀꯥꯈꯠꯂꯤ꯫ ꯃꯇꯝ ꯑꯁꯤꯗ ꯈꯪꯍꯧꯗꯅ ꯃꯥꯒꯤ ꯃꯃꯥꯡꯗ ꯃꯃꯤꯠ ꯇꯔꯥꯎ ꯇꯔꯥꯎ ꯄꯥꯡꯂꯕ, ꯎꯟꯁꯥ ꯁꯥꯗꯣꯡ ꯄꯨꯝꯅꯃꯛ ꯃꯩꯅ ꯆꯥꯊꯣꯛꯈ꯭ꯔꯕ ꯐꯤꯕꯝ ꯑꯗꯨ ꯂꯦꯞꯄꯒ ꯂꯩꯔꯝꯃꯤ꯫ ꯒꯣꯕꯤꯟ ꯇꯨꯡ ꯈꯪꯍꯟ ꯍꯜꯂꯤ꯫ ꯐꯛꯂꯥꯡꯗ ꯆꯞꯇꯤꯡ ꯇꯤꯡꯅ ꯅꯞꯁꯤꯜꯂꯤ ꯍꯥꯏꯔꯦ꯫ ꯅꯤꯡꯁꯥꯁꯨ ꯆꯞ ꯂꯦꯞꯂꯒ ꯌꯦꯡꯂꯒ ꯂꯩ꯫ ꯃꯇꯝ ꯑꯁꯤꯗ ꯈꯪꯍꯧꯗꯅ ꯒꯣꯕꯤꯟꯒꯤ ꯃꯅꯥꯛꯇ ꯐꯤꯕꯝ ꯆꯥꯗ꯭ꯔꯕ ꯃꯑꯣꯡ ꯑꯗꯣ ꯌꯥꯝꯅ ꯊꯨꯅ ꯆꯦꯟꯁꯤꯜꯂꯛꯄꯅꯤ꯫ ꯒꯣꯕꯤꯟ ꯃꯃꯤꯠ ꯎꯏꯁꯤꯜꯂꯒ ꯅꯤꯡꯁꯥꯁꯨ ꯆꯞ ꯂꯦꯞꯂꯒ ꯃꯃꯥꯏ ꯂꯩꯊꯣꯛꯂꯒ ꯂꯩ꯫ ꯒꯣꯕꯤꯟꯒꯤ ꯃꯅꯥꯛꯇ ꯆꯦꯟꯁꯤꯜꯂꯛꯂꯤ ꯍꯥꯏꯔꯒ ꯒꯣꯕꯤꯟꯒꯤ ꯃꯃꯥꯏꯗꯨꯗ ꯃꯔꯩ ꯁꯥꯡꯅ ꯇꯤꯡꯊꯣꯛꯂꯒ ꯔꯥꯖꯣꯒꯤ ꯀꯤꯔꯕ ꯐꯤꯕꯝ ꯑꯗꯨꯅ ꯍꯟꯀꯠ ꯍꯟꯕ ꯍꯨꯏꯅ ꯂꯦꯛꯄꯒꯨꯝꯅ ꯂꯦꯛꯂꯤ꯫ "ꯍꯥ ꯍꯥ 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 ꯍꯥ" ꯍꯥꯏꯗꯨꯅ ꯏꯍꯤꯡ ꯅꯥꯍꯤꯡ ꯑꯄꯨꯝ ꯑꯁꯥ ꯃꯅꯝ ꯅꯝꯂꯕꯗꯨꯅ ꯃꯉꯣꯟ ꯇꯝꯅꯁꯨ ꯅꯣꯛꯁꯤꯜꯂꯛꯂꯤ꯫ ꯒꯣꯕꯤꯟ ꯃꯍꯥꯛꯀꯤ ꯅꯨꯄꯤ ꯑꯗꯨꯕꯨ ꯐꯪꯂꯕꯗꯤ ꯍꯥꯏꯗꯨꯅ ꯑꯀꯤꯕ ꯄꯨꯝꯅꯃꯛ ꯊꯥꯗꯣꯛꯂꯒ ꯃꯁꯥ ꯊꯛ ꯊꯛ ꯅꯤꯛꯄ ꯃꯃꯤꯠ ꯊꯛ ꯄꯥꯡꯊꯣꯛꯂꯤ꯫ ꯀꯅꯥꯁꯨ ꯃꯅꯥꯛꯇ ꯂꯩꯔꯝꯗꯦ꯫ ꯌꯥꯝꯅ ꯍꯥꯊꯨꯅ ꯆꯦꯟꯁꯤꯜꯂꯛꯄꯅꯤ꯫ ꯐꯥꯔꯁ ꯐ꯭ꯂꯣꯔꯗ ꯂꯩꯔꯤꯕ ꯀꯥꯈꯟ ꯈꯨꯗꯤꯡꯃꯛ ꯊꯣꯡꯗꯨ ꯍꯥꯡꯉ ꯍꯥꯡꯉꯒ ꯌꯦꯡꯉꯤ꯫ ꯑꯗꯨꯕꯨ ꯀꯅꯥꯁꯨ ꯂꯩꯔꯝꯗꯦ꯫ ꯃꯇꯝ ꯑꯁꯤꯗ ꯑꯃꯨꯛꯀꯁꯨ ꯃꯦꯝꯆꯥꯒꯤ ꯈꯣꯟꯖꯦꯜ ꯃꯈꯥ ꯑꯁꯣꯝꯗꯒꯤ ꯇꯥꯔꯛꯏ꯫ ꯃꯍꯥꯛ ꯌꯥꯝꯅ ꯍꯥꯊꯨ ꯍꯥꯊꯨ ꯆꯦꯟꯊꯔꯛꯄꯅꯤ꯫ ꯃꯈꯣꯏꯒꯤ ꯀꯥꯗ ꯑꯃꯨꯛ ꯆꯪꯉꯒ ꯌꯦꯡꯉꯤ, ꯆꯥꯛꯈꯨꯝꯗ ꯆꯪꯉꯒ ꯌꯦꯡꯉꯤ, ꯑꯗꯨꯕꯨ ꯂꯩꯇꯦ꯫ ꯀꯤꯕꯅꯗꯤ ꯃꯁꯥ ꯊꯛ ꯊꯛ ꯅꯤꯛꯂꯕꯅꯤ꯫ ꯃꯇꯝ ꯑꯁꯤꯗ ꯒꯣꯕꯤꯟ ꯀꯔꯤ ꯇꯧꯒꯗꯕꯅꯣ ꯈꯪꯗ꯭ꯔꯦ꯫ ꯃꯈꯣꯏꯒꯤ ꯀꯥꯗ ꯆꯪꯁꯤꯜꯂꯛꯂꯒ ꯃꯍꯥꯛꯅ ꯆꯤꯡꯊꯣꯛꯂꯕ ꯐꯃꯨꯡ ꯑꯗꯨꯗ ꯉꯥꯔꯒ ꯀꯞꯄꯒ ꯂꯩ꯫ ꯃꯇꯝ ꯑꯁꯤꯗ ꯃꯈꯣꯏꯒꯤ ꯃꯌꯥꯏ ꯀꯥꯗꯨꯗ ꯑꯁꯤꯕ ꯄꯣꯠꯂꯣꯏꯕꯒꯤ ꯃꯑꯣꯡꯗ ꯑꯃꯨꯛ ꯇꯧꯔꯛꯂꯤ꯫ ꯁꯔꯨꯒ ꯄ꯭ꯔꯣꯛ ꯄ꯭ꯔꯣꯛ ꯄꯣꯛꯈꯥꯏꯕꯒꯤ ꯃꯑꯣꯡꯗ ꯑꯃꯨꯛ ꯇꯧꯔꯛꯏ꯫ ꯒꯣꯕꯤꯟ ꯃꯈ꯭ꯌꯥ ꯑꯁꯤ ꯀꯤꯗꯤ ꯀꯤꯔꯤꯕꯅꯤ, ꯑꯗꯨꯕꯨ ꯑꯁꯥꯎꯕꯗꯣ ꯃꯍꯥꯛꯇ ꯂꯣꯏꯅꯔꯕꯅꯤꯅ ꯀꯥꯡꯈꯜ ꯆꯩꯈꯣꯛ ꯈꯨꯌꯥ ꯊꯪꯕꯒꯤ ꯅꯥꯝꯃ ꯌꯥꯎꯔꯤꯕꯗꯨ ꯄ꯭ꯔꯛ ꯂꯥꯎꯅ ꯁꯠꯇꯣꯛꯂꯒ ꯊꯨꯗꯦꯛꯏ꯫ ꯃꯈꯨꯠ ꯑꯅꯤꯃꯛꯇꯨꯅ ꯆꯦꯠꯅ ꯄꯥꯏꯔꯦ ꯍꯥꯏꯔꯒ ꯃꯍꯥꯛ ꯃꯌꯥꯏ ꯀꯥ ꯇꯝꯅ ꯇꯞꯅ ꯇꯞꯅ ꯊꯣꯛꯂꯛꯏ꯫ ꯃꯌꯥꯏ ꯀꯥꯒꯤ ꯌꯧꯔꯝꯗꯥꯏ ꯃꯈꯣꯏ ꯀꯥꯒꯤ ꯊꯣꯡꯖꯤꯟ ꯄꯥꯟꯗꯨꯗꯒꯤ "ꯌꯥ!" ꯍꯥꯏꯗꯅ ꯂꯥꯎꯔꯒ ꯆꯩꯗꯨ ꯄꯥꯏꯔꯒ ꯄ꯭ꯔꯪ ꯄ꯭ꯔꯪ ꯍꯥꯏꯔꯒ ꯆꯦꯟꯊꯣꯔꯛꯄꯅꯤ꯫ ꯑꯗꯨ ꯃꯊꯟꯗ ꯑꯉꯥꯎꯕ ꯇꯥꯏ, ꯀꯔꯤꯁꯨ ꯂꯩꯔꯝꯗꯦ꯫ ꯃꯇꯝ ꯑꯁꯤꯗ ꯈꯪꯍꯧꯗꯅ ꯃꯈꯣꯏꯒꯤ ꯃꯌꯥꯏ ꯀꯥꯒꯤ ꯊꯣꯡ ꯑꯗꯨꯁꯨ ꯒꯝ ꯂꯥꯎꯅ ꯂꯣꯟꯁꯤꯟꯈ꯭ꯔꯦ ꯃꯄꯥꯜ ꯑꯁꯣꯝꯗꯒꯤ꯫ ꯒꯣꯕꯤꯟ ꯊꯣꯡ ꯑꯗꯨꯕꯨ ꯍꯥꯡꯗꯣꯛꯅꯕ ꯐꯅ ꯀꯟꯅ ꯍꯣꯠꯅꯕꯅꯤ, ꯈꯣꯡꯄꯥꯛꯅ ꯀꯥꯎꯔꯕꯁꯨ ꯆꯠꯇ꯭ꯔꯦ꯫ ꯃꯗꯨꯗꯒꯤ ꯃꯃꯩ ꯊꯪꯗ ꯃꯍꯥꯛ ꯃꯅꯤꯡ ꯊꯣꯡ ꯑꯁꯣꯝꯗ ꯆꯦꯟꯊꯣꯔꯛꯄꯅꯤ꯫ ꯃꯅꯤꯡ ꯊꯣꯡ ꯑꯗꯨꯗꯤ ꯆꯕꯥꯛ ꯐꯪꯉꯩ ꯍꯥꯡꯗꯣꯛꯂꯒ ꯂꯩꯔꯝꯃꯤ꯫ ꯈꯥꯡꯅ ꯈꯥꯡꯅꯁꯨ ꯅꯣꯛꯂꯤ꯫ "ꯏꯄꯥ, ꯅꯤꯄꯥ" ꯍꯥꯏꯗꯅ ꯑꯀꯤꯕ ꯈꯣꯟꯖꯦꯜ ꯑꯃꯗ ꯂꯥꯎ ꯈꯣꯡꯂꯤ ꯃꯍꯥꯛꯀꯤ ꯅꯨꯄꯤꯒꯤ ꯃꯈꯣꯟ꯫ ꯒꯣꯕꯤꯟ ꯉꯥꯏꯍꯥꯛꯇꯪꯗꯤ ꯑꯀꯤꯕꯒ ꯇꯨꯡꯑꯣꯏꯅꯔꯦ ꯍꯥꯏꯔꯒ ꯌꯨꯝ ꯑꯁꯤꯒꯤ ꯑꯀꯣꯏꯕ ꯈꯥꯎꯋꯥꯡ ꯆꯦꯟꯕꯅꯤ꯫ ꯑꯗꯨꯕꯨ ꯐꯪꯗ꯭ꯔꯦ꯫ ꯃꯃꯩ ꯊꯪꯗ ꯃꯈꯣꯏ ꯌꯨꯝꯒꯤ ꯉꯥꯜꯂꯔꯤꯕ ꯃꯩꯁꯤꯡ ꯑꯗꯨ ꯐꯨꯠ ꯃꯨꯠꯈꯤꯕꯅꯤ꯫ ꯑꯗꯨꯒ ꯉꯥꯏꯍꯥꯛꯀꯤ ꯃꯇꯨꯡꯗ ꯐꯠ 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 ꯑꯃꯨꯛ ꯃꯨꯠ ꯑꯃꯨꯛ ꯉꯥꯟ ꯈꯞꯇꯨꯅ ꯂꯩ꯫ ꯁꯤ ꯈꯛꯇꯁꯨ ꯅꯠꯇꯅ ꯃꯈꯣꯏꯒꯤ ꯏꯃꯨꯡ ꯑꯁꯣꯝꯗꯒꯤ ꯍꯦꯛꯇ ꯇꯥꯕꯗ ꯄꯨꯊꯥ ꯉꯝꯂꯔꯣꯏꯗꯕ, ꯇꯥꯍꯩꯗ꯭ꯔꯕ ꯑꯀꯤꯕ ꯈꯣꯟꯖꯦꯜ ꯀꯌꯥ ꯂꯥꯎ ꯈꯣꯡꯗꯨꯅ ꯀꯞꯂꯛꯄꯒꯤ ꯃꯈꯣꯜ ꯇꯥꯔꯤ꯫ ꯍꯟꯗꯛꯃꯨꯛ ꯂꯥꯎ ꯈꯣꯡꯂꯛꯂꯤꯕꯁꯤꯗꯤ ꯆꯩꯅꯥꯈꯣꯜ ꯐꯪꯅ ꯐꯨ ꯆꯩꯕꯒꯤ ꯃꯈꯣꯜꯅꯤ꯫ ꯈꯥꯡꯕ ꯂꯥꯛꯄ ꯉꯝꯗ꯭ꯔꯗꯨꯅ ꯃꯅꯤꯡ ꯍꯜꯂꯛꯂꯦ ꯒꯣꯕꯤꯟ ꯊꯣꯡꯒꯥꯜ ꯑꯁꯣꯝꯗ꯫ ꯑꯗꯨꯒ ꯃꯍꯥꯛ ꯃꯄꯤ ꯆꯗꯨꯝ ꯇꯥꯅ ꯀꯥꯡꯒꯜ ꯆꯩꯈꯣꯛꯇꯣ ꯄꯥꯏꯔꯒ ꯀꯟꯅ ꯆꯦꯟꯊꯣꯛꯈ꯭ꯔꯦ ꯊꯣꯡꯒꯥꯜ ꯑꯁꯣꯝꯗ, "ꯏꯃꯥ!" ꯍꯥꯏꯗꯅ ꯂꯥꯎꯔꯒ꯫ ꯀꯗꯥꯏꯋꯥꯏꯗꯅꯣ ꯃꯍꯥꯛꯅ ꯆꯦꯜꯂꯛꯂꯤꯕ? ꯉꯁꯥꯏꯒꯤ ꯑꯍꯜ ꯍꯅꯨꯕꯗꯨꯅ ꯂꯩꯍꯧꯔꯤꯕ ꯌꯨꯝ ꯑꯗꯨ ꯇꯝꯅ ꯆꯦꯜꯂꯛꯄꯅꯤ꯫ ꯆꯦꯟꯁꯤꯜꯂꯒ ꯃꯍꯥꯛꯅ ꯃꯃꯥꯡ ꯊꯣꯡ ꯙꯣꯞ ꯂꯥꯎꯗꯨꯅ ꯀꯥꯎꯕꯅꯤ꯫ ꯃꯃꯥꯡ ꯊꯣꯡꯗ ꯐꯛꯀꯥꯏꯔꯒ ꯇꯥꯏ꯫ ꯕ꯭ꯔꯨꯝ ꯆꯦꯟꯁꯤꯜꯂꯛꯏ꯫ ꯍꯧꯖꯤꯛ ꯃꯇꯩ ꯃꯅꯥꯎ ꯑꯅꯤꯃꯛꯇꯨ ꯆꯥꯛ ꯆꯥꯗꯨꯅ ꯂꯩꯔꯝꯃꯤ꯫ ꯒꯣꯕꯤꯟ ꯆꯦꯟꯁꯤꯜꯂꯛꯂꯦ ꯍꯥꯏꯔꯒ ꯀꯥꯡꯈꯜ ꯆꯩꯈꯣꯛ ꯑꯗꯨꯅ ꯍꯦꯛꯇꯃꯛ ꯑꯍꯜꯒꯤ ꯃꯇꯝ ꯑꯣꯏ ꯃꯁꯥꯏꯒꯟ ꯌꯥꯡꯂꯦꯟ ꯄꯣꯞ ꯍꯥꯏꯗꯨꯅ ꯐꯨꯕꯅꯤ꯫ ꯃꯁꯥꯗꯨ ꯄꯨꯂꯞ ꯆꯥꯛ ꯄꯨꯈꯝ ꯑꯗꯨꯗ ꯎꯞꯁꯦꯜꯂꯒ ꯇꯥꯏ ꯄꯣꯞ ꯄꯣꯞ ꯍꯥꯏꯗꯨꯅ ꯀꯟꯕꯅꯤ꯫ ꯒꯣꯕꯤꯟꯅ, "ꯅꯪꯅ ꯄꯨꯝꯅꯃꯛ ꯊꯣꯛꯍꯜꯂꯤꯕ ꯅꯠꯇ꯭ꯔꯥ? ꯅꯪꯅ ꯄꯨꯝꯅꯃꯛ ꯊꯣꯛꯍꯜꯂꯤꯕ ꯅꯠꯇ꯭ꯔꯥ? ꯀꯗꯥꯏ ꯑꯩꯒꯤ ꯅꯨꯄꯤ ꯄꯤꯌꯨ, ꯑꯩꯒꯤ ꯅꯨꯄꯤ ꯄꯤꯌꯨ" ꯍꯥꯏꯗꯨꯅ ꯂꯥꯎ ꯈꯣꯡꯏ꯫ ꯑꯍꯜꯗꯨ ꯊꯥꯔꯣ ꯃꯥꯔꯣ ꯑꯣꯜꯂꯤ꯫ ꯑꯍꯜꯗꯨꯒꯤ ꯅꯨꯄꯤ ꯑꯗꯨꯁꯨ ꯄꯨꯛ ꯍꯧꯒꯠꯂꯒ ꯁꯣꯜꯂꯤ ꯃꯥꯜꯂꯤ꯫ "ꯏꯕꯨꯡꯉꯣ, ꯏꯕꯨꯡꯉꯣ, ꯁꯤꯕ ꯇꯥꯔꯦ ꯏꯕꯨꯡꯉꯣ, ꯁꯤꯕ ꯇꯥꯔꯦ ꯏꯕꯨꯡꯉꯣ" ꯍꯥꯏꯗꯨꯅ ꯍꯧꯗꯣꯛꯂꯤ꯫ ꯃꯇꯝ ꯑꯁꯤꯗ ꯒꯣꯕꯤꯟꯒꯤ ꯅꯥꯞꯄꯗꯗꯤ ꯇꯥꯍꯜꯂꯛꯂꯤ꯫ "ꯑꯩꯕꯨ ꯀꯟꯕꯤꯌꯨ ꯅꯤꯄꯥ, ꯑꯩꯕꯨ ꯀꯟꯕꯤꯌꯨ" ꯍꯥꯏꯗꯨꯅ ꯃꯥꯒꯤ ꯅꯨꯄꯤꯅ ꯂꯥꯎꯔꯛꯄꯒꯤ ꯃꯈꯣꯜ꯫ "ꯑꯩꯒꯤ ꯅꯨꯄꯤ ꯀꯜꯂꯨ, ꯑꯩꯒꯤ ꯅꯨꯄꯤ ꯀꯜꯂꯨ, ꯅꯪꯅ ꯊꯣꯛꯍꯜꯂꯤꯕ ꯅꯠꯇ꯭ꯔꯥ? ꯌꯨꯝ ꯑꯁꯤꯗ ꯀꯔꯤꯒꯤ ꯑꯀꯤ ꯇꯨꯖꯨꯡꯕ ꯅꯪꯍꯜꯂꯤ? ꯅꯪꯅ ꯊꯣꯛꯍꯜꯂꯤꯕ ꯅꯠꯇ꯭ꯔꯥ?" ꯍꯥꯏꯗꯨꯅ ꯑꯍꯜ ꯑꯗꯨ ꯑꯃꯨꯛ ꯆꯤꯡꯈꯠꯂꯒ ꯒꯂꯥ ꯄꯥꯏꯔꯒ ꯊꯥꯡꯒꯠꯂꯤ꯫ ꯏꯈꯦꯡ ꯅꯥꯏꯃꯨ ꯇꯥꯔꯦ ꯑꯍꯜ꯫ ꯍꯅꯨꯕꯤ ꯑꯗꯨꯅ, "ꯏꯕꯨꯡꯉꯣ, ꯏꯕꯨꯡꯉꯣ, ꯁꯤꯕ ꯇꯥꯔꯦ, ꯑꯃꯨꯛꯇ ꯊꯥꯗꯣꯛꯍꯜꯂꯨ꯫ ꯑꯩ ꯍꯥꯏꯒꯦ, ꯑꯩ ꯄꯨꯝꯅꯃꯛ ꯍꯥꯏꯒꯦ, ꯑꯩ ꯄꯨꯝꯅꯃꯛ ꯈꯪꯏ꯫" ꯑꯍꯜ ꯑꯗꯨ ꯂꯥꯛꯇꯅ ꯂꯪꯈꯤ ꯒꯣꯕꯤꯟ꯫ ꯆꯥꯛꯈꯨꯝꯗꯨꯒꯤ ꯀꯥꯆꯤꯜꯗ ꯊꯨꯞꯆꯤꯜꯂꯒ ꯇꯥꯏ꯫ ꯒ꯭ꯌꯥꯟ ꯃꯥꯡꯈ꯭ꯔꯦ꯫ "ꯍꯥꯏꯌꯨ, ꯀꯔꯤ, ꯅꯪꯅ ꯈꯪꯕ ꯀꯔꯤ ꯂꯩ? ꯍꯥꯏꯌꯨ꯫" ꯑꯍꯜ ꯍꯅꯨꯕꯤꯗꯨꯅ, "ꯏꯕꯨꯡꯉꯣ, ꯏꯄꯨꯔꯣꯏꯕꯁꯤꯒꯤ ꯊꯋꯥꯏꯗꯨꯗꯤ ꯀꯟꯕꯤꯌꯨ꯫ ꯅꯄꯨꯔꯣꯏꯕ ꯁꯣꯏꯗꯅ ꯍꯤꯡꯒꯅꯤ, ꯁꯤꯔꯣꯏ꯫ ꯍꯥꯏꯌꯨ, ꯑꯩꯒꯤ ꯅꯨꯄꯤ ꯀꯔꯝꯅ ꯀꯟꯒꯗꯕ ꯍꯥꯏꯌꯨ꯫" "ꯂꯥꯎ ꯏꯕꯨꯡꯉꯣ, ꯂꯥꯎ꯫ ꯈꯖꯤꯛ ꯊꯦꯡꯊꯈ꯭ꯔꯕꯗꯤ ꯅꯍꯥꯛꯀꯤ ꯂꯣꯏꯅꯕꯤ ꯀꯟꯕ ꯉꯝꯂꯔꯣꯏ꯫ ꯅꯪꯒꯤ ꯂꯣꯏꯅꯕꯤ ꯀꯟꯕ ꯉꯝꯗ꯭ꯔꯕꯗꯤ ꯏꯄꯨꯔꯣꯏꯕꯁꯨ ꯅꯪꯅ ꯍꯥꯠꯀꯦ ꯍꯥꯏꯔꯛꯀꯅꯤ꯫ ꯂꯥꯎ꯫" ꯒꯣꯕꯤꯟ ꯃꯇꯨꯡ ꯏꯜꯂꯛꯂꯤ ꯑꯍꯜ ꯑꯗꯨꯒꯤ꯫ ꯊꯣꯡ ꯂꯣꯟꯁꯤꯜꯂꯒ ꯂꯩꯕ ꯀꯥ ꯑꯃꯈꯛ ꯍꯅꯨꯕꯤꯁꯤꯅ ꯊꯣꯡ ꯍꯥꯡꯗꯣꯔꯛꯏ꯫ ꯑꯗꯨꯒ ꯀꯥꯗꯨꯗꯒꯤ ꯆꯪꯗꯕꯤ ꯍꯅꯨꯕꯤꯗꯨꯅ ꯃꯈꯨꯠ ꯈꯨꯗꯣꯝꯕꯤ ꯊꯤꯜꯂꯤ꯫ "ꯏꯕꯨꯡꯉꯣ, ꯎꯔꯕ꯭ꯔꯥ? ꯀꯥꯁꯤꯗ ꯂꯩꯔꯤꯕ ꯆꯐꯨ ꯑꯍꯤꯡꯕ ꯃꯆꯥ ꯃꯆꯥꯁꯦ ꯃꯁꯤꯡ ꯄꯨꯂꯞꯅ 300 ꯁꯨꯕꯅꯤ꯫" "ꯀꯔꯤ? ꯆꯐꯨ ꯑꯍꯤꯡꯕ ꯃꯆꯥꯁꯤ 300 ꯁꯨꯏ? ꯃꯁꯤꯗ ꯀꯔꯤ ꯀꯩꯗꯧꯔꯕ?" "ꯆꯐꯨ ꯑꯍꯤꯡꯕ ꯃꯆꯥꯁꯤꯡ ꯑꯁꯤꯒꯤ ꯅꯣꯡꯄꯣꯛ ꯊꯪꯅ ꯂꯩꯔꯤꯕꯁꯤꯗꯒꯤ ꯊꯤꯔꯛꯂꯒ ꯈ꯭ꯋꯥꯏꯗꯒꯤ ꯃꯃꯩ ꯊꯪꯕ ꯆꯍꯨꯝꯁꯨꯕꯁꯦ ꯃꯁꯤ ꯍꯥꯡꯇꯣꯛꯎ꯫ ꯃꯁꯤꯗ ꯃꯤꯊꯤꯟ ꯁꯩꯒꯤ ꯃꯆꯦꯠ ꯑꯃ ꯌꯥꯎꯔꯝꯒꯅꯤ꯫ ꯃꯗꯨ ꯂꯧꯊꯣꯔꯛꯀꯗꯕꯅꯤ꯫ ꯆꯪꯉꯨ, ꯆꯪꯉꯨ꯫" ꯒꯣꯕꯤꯟ ꯈꯣꯡ ꯍꯦꯛ ꯊꯥꯡꯖꯤꯟꯈ꯭ꯔꯦ꯫ ꯈꯣꯡ ꯍꯦꯛ ꯊꯥꯡꯖꯤꯟꯈꯤꯕꯒ ꯃꯁꯥꯁꯤ ꯏꯐꯥ ꯄꯨꯁꯤꯟꯕꯒꯨꯝꯅ ꯇꯧ꯫ ꯃꯀꯣꯛꯁꯨ ꯇꯔꯪ ꯆꯠꯂꯛꯂꯦ꯫ ꯃꯃꯥꯏ ꯂꯩꯊꯣꯛꯂꯒ ꯌꯦꯡꯕꯗ ꯍꯅꯨꯕꯤꯗꯨ ꯐꯥꯎ ꯃꯁꯤꯟ ꯃꯔꯥꯡ ꯑꯣꯏꯅ ꯑꯍꯨꯝ ꯃꯔꯤ ꯊꯣꯛꯅ ꯎꯏ꯫ ꯍꯤꯗꯥꯛ ꯇꯥꯈꯠꯇꯅ ꯊꯛꯂꯨꯕꯒꯤ ꯃꯑꯣꯡꯗ꯫ ꯑꯗꯨꯕꯨ ꯒꯣꯕꯤꯟ ꯐ꯭ꯔꯞ ꯆꯪꯁꯤꯜꯂꯤ꯫ ꯃꯤꯑꯣꯏ 300ꯅ ꯀꯞꯅ ꯂꯥꯎꯅꯕꯒꯤ ꯑꯀꯤꯕꯒꯤ ꯈꯣꯟꯖꯦꯜ ꯀꯌꯥꯅ ꯀꯥꯁꯤꯗ ꯅꯤꯜꯂꯝꯃꯤ꯫ ꯃꯗꯨꯃꯛꯅ ꯑꯍꯜ ꯍꯅꯨꯕꯤꯁꯤ ꯆꯪꯗꯕ ꯁꯥꯅꯤ꯫ ꯄ꯭ꯔꯞ ꯆꯪꯁꯤꯜꯂꯛꯂꯤ ꯒꯣꯕꯤꯟ 3ꯁꯨꯕꯒꯤ ꯆꯐꯨꯗꯨ ꯂꯩꯃꯥꯏꯗ ꯄꯣꯞ ꯂꯥꯎꯅ ꯊꯥꯗꯔꯒ ꯊꯨꯒꯥꯏ꯫ ꯃꯗꯨꯒꯤ ꯃꯅꯨꯡꯗ ꯌꯥꯎꯔꯝꯂꯦ ꯀꯣꯃꯪ ꯀꯥꯔꯕ ꯃꯤꯊꯤꯟ ꯆꯩ ꯃꯆꯦꯗꯨ ꯇꯥꯞ ꯄꯥꯏꯔꯒ ꯃꯍꯥꯛ ꯊꯣꯛꯂꯛꯄꯅꯤ꯫ ꯀꯥꯗꯨꯗꯒꯤ ꯍꯦꯛ ꯊꯣꯛꯂꯛꯄꯒ ꯑꯍꯜ ꯅꯨꯄꯤ ꯑꯗꯨꯅ ꯊꯣꯡꯗꯨ ꯒꯝ ꯂꯥꯎꯅ ꯂꯣꯟꯁꯤꯜꯂꯒ ꯄꯣꯔꯥꯟ ꯊꯥꯈ꯭ꯔꯦ꯫ "ꯏꯕꯨꯡꯉꯣ, ꯐꯪꯂꯕ꯭ꯔꯥ?" "ꯐꯪꯂꯦ, ꯐꯪꯂꯦ꯫ ꯃꯁꯤꯅ ꯀꯩꯗꯧꯒꯗꯕ?" ꯃꯀꯣꯛꯇꯨꯁꯨ ꯄꯥꯏꯔꯤ, ꯃꯀꯣꯛ ꯉꯥꯎꯔꯤ ꯉꯥꯎꯔꯤ ꯇꯧꯔꯦ꯫ "ꯆꯠꯂꯣ ꯏꯕꯨꯡꯉꯣ, ꯃꯁꯤꯒꯤ ꯃꯤꯊꯤꯟ ꯆꯩ ꯃꯆꯦꯠꯁꯦ ꯑꯔꯣꯏꯕ ꯑꯣꯏꯅ ꯅꯈꯣꯏꯅ ꯂꯩꯔꯤꯕ ꯌꯨꯝꯐꯝ, ꯅꯈꯣꯏꯒꯤ ꯌꯨꯝ ꯑꯗꯨꯗ ꯄꯣꯂꯣꯏꯈꯤꯕ ꯃꯤꯁꯛ ꯑꯗꯨꯒꯤ ꯑꯁꯤꯕ ꯍꯛꯆꯥꯡꯕꯨ ꯊꯤꯟꯅ ꯄꯣꯂꯣꯏꯕꯗ ꯁꯤꯖꯤꯟꯅꯈꯤꯕ ꯃꯤꯊꯤꯟ ꯆꯩꯒꯤ ꯃꯆꯦꯠꯅꯤ꯫ ꯃꯁꯤꯕꯨ ꯅꯪꯅ ꯆꯦꯠꯅ ꯄꯥꯏꯔꯦ ꯍꯥꯏꯔꯒ ꯁꯤꯈ꯭ꯔꯕ ꯃꯤꯑꯣꯏ ꯑꯗꯨꯒꯤ ꯃꯃꯤꯡ ꯀꯧꯅ ꯅꯪꯅ ꯊꯤꯅ ꯆꯩꯒꯗꯕꯅꯤ꯫ ꯃꯤꯊꯤꯕꯣꯡ ꯃꯤꯇꯝꯕꯥꯜ ꯍꯥꯏꯗꯨꯅ ꯂꯛꯅꯒꯗꯕꯅꯤ꯫ ꯃꯗꯨꯗꯇ ꯅꯪꯒꯤ ꯅꯃꯥꯡꯗ ꯊꯣꯛꯂꯛꯀꯅꯤ꯫ ꯃꯇꯝ ꯑꯗꯨꯗ ꯅꯍꯥꯛꯅ ꯀꯔꯤ ꯇꯧꯒꯅꯤ ꯅꯍꯥꯛ ꯈꯪꯂꯕ꯭ꯔꯥ?" "ꯀꯔꯤ ꯇꯧꯒꯗꯕ? ꯑꯗꯨꯒ ꯁꯤꯈ꯭ꯔꯕ ꯅꯤꯄꯥꯗꯨꯒꯤ ꯃꯃꯤꯡꯅ?" "ꯔꯥꯖꯣ ꯀꯧꯏ, ꯔꯥꯖꯣ꯫ ꯃꯤꯊꯤꯟ ꯆꯩ ꯑꯁꯤꯕꯨ ꯅꯍꯥꯛꯅ ꯃꯇꯝ ꯑꯗꯨꯗ ꯌꯥꯝꯅ ꯊꯨꯅ ꯅꯈꯣꯏ ꯌꯨꯝ ꯏꯪꯈꯣꯜꯗꯨꯗꯒꯤ ꯆꯦꯟꯊꯣꯔꯛꯂꯦ ꯍꯥꯏꯔꯒ ꯇꯨꯔꯦꯜꯗ ꯊꯥꯗꯈꯤꯒꯗꯕꯅꯤ, ꯏꯁꯤꯡ ꯏꯃꯥꯏꯗ ꯇꯤꯜꯍꯟꯈꯤꯒꯗꯕꯅꯤ꯫ ꯃꯇꯝꯗꯨꯗ ꯅꯍꯥꯛꯀꯤ ꯂꯣꯏꯅꯕꯤꯕꯨ ꯀꯟꯕ ꯉꯝꯒꯅꯤ ꯑꯃꯗꯤ ꯅꯈꯣꯏꯁꯨ ꯃꯐꯝ ꯑꯗꯨꯗꯒꯤ ꯅꯥꯟꯊꯣꯛꯇꯨꯅ ꯆꯠꯄ ꯉꯝꯒꯗꯕꯅꯤ꯫ ꯆꯠꯂꯣ ꯏꯕꯨꯡꯉꯣ, ꯊꯤꯟꯊꯔꯒꯅꯨ꯫ ꯑꯍꯤꯡ ꯆꯕꯨꯛꯀꯤ ꯃꯇꯝ ꯌꯧꯔꯕꯗꯤ ꯄꯨꯝꯅꯃꯛ ꯁꯣꯏꯔꯦ, ꯄꯨꯝꯅꯃꯛ ꯉꯝꯂꯔꯣꯏ꯫" "ꯐꯔꯦ, ꯑꯩ ꯃꯁꯤ ꯄꯨꯝꯅꯃꯛ ꯄꯥꯡꯊꯣꯛꯄ ꯉꯝꯕꯁꯨ ꯑꯣꯏꯖꯒꯦ" ꯍꯥꯏꯔꯒ ꯔꯥꯖꯨ ꯃꯌꯥꯒꯗꯣ ꯏꯈꯦꯡ ꯅꯩꯃꯨ ꯏꯇꯥ ꯇꯥꯉꯩ ꯉꯁꯥꯏꯒꯤ ꯀꯥꯡꯈꯜ ꯆꯩꯈꯣꯛꯗꯣ ꯑꯃꯨꯛ ꯈꯨꯟꯀꯠꯂꯒ ꯄꯥꯏꯔꯦ ꯍꯥꯏꯔꯒ ꯃꯍꯥꯛ ꯃꯌꯨꯝ ꯃꯥꯏꯀꯩ ꯇꯝꯂꯛꯆꯔꯛꯏ꯫ ꯂꯝꯂꯦꯟ ꯂꯝꯍꯥꯡꯅꯤ, ꯀꯅꯥꯁꯨ ꯂꯩꯕ ꯎꯕ ꯅꯠꯇꯦ꯫ ꯃꯈꯣꯏꯒꯤ ꯏꯪꯈꯣꯜ ꯑꯗꯨꯅ ꯂꯩꯔꯤꯕꯗꯨꯗꯗꯤ ꯊꯪꯅꯕꯗ ꯏꯪꯈꯣꯜ ꯆꯥꯎꯅ ꯆꯥꯎꯅ ꯂꯩꯅꯕꯅꯤ꯫ ꯑꯗꯨꯕꯨ ꯃꯁꯤꯗꯒꯤ ꯈꯔ ꯀꯨꯝꯊꯈ꯭ꯔꯒ ꯃꯈꯥ ꯁꯣꯝꯗ ꯅꯠꯇ꯭ꯔꯒ ꯑꯋꯥꯡ ꯑꯁꯣꯝꯗ ꯈꯔ ꯁꯥꯡꯅ ꯀꯥꯈꯠꯈ꯭ꯔꯒꯗꯤ ꯌꯨꯝ ꯑꯗꯨꯃꯛ ꯀꯨꯡꯅ ꯂꯩꯅꯩ꯫ ꯆꯦꯜꯂꯛꯏ ꯅꯨꯃꯤꯗꯥꯡꯒꯤ ꯃꯇꯝ ꯄꯨꯡ 10ꯒ ꯇꯥꯁꯤꯜꯂꯛꯂꯕꯁꯤꯗ꯫ ꯈꯪꯍꯧꯗꯅ ꯃꯈꯣꯏꯒꯤ ꯊꯣꯡꯒꯥꯜ ꯑꯗꯨ ꯌꯧꯔꯛꯂꯦ꯫ ꯃꯇꯝ ꯑꯁꯤꯗ ꯃꯈꯣꯏꯒꯤ ꯌꯨꯝ ꯑꯁꯤ ꯄꯨꯡꯃꯝ ꯃꯩ ꯑꯃꯠꯇ ꯉꯥꯜꯂꯝꯗꯦ꯫ ꯅꯣꯡꯁꯨ ꯃꯪꯂꯤ ꯃꯪꯂꯤ ꯇꯧꯔꯤꯕ꯭ꯔꯥ, ꯅꯠꯇ꯭ꯔꯒꯅ ꯀꯔꯝ ꯇꯧꯔꯤꯕꯅꯣ ꯈꯪꯗꯦ, ꯊꯥꯕꯜꯁꯨ ꯏꯟꯊꯤ ꯅꯨꯡꯉꯥꯏꯅ ꯉꯥꯟꯗꯦ꯫ ꯑꯗꯨꯕꯨ ꯄꯨꯝꯅꯃꯛꯇꯨ ꯊꯥꯗꯣꯛꯂꯝꯂꯒ ꯒꯣꯕꯤ ꯌꯥꯝꯅ ꯊꯨꯅ ꯃꯌꯨꯝ ꯑꯗꯣꯝꯗ ꯆꯦꯟꯊꯣꯔꯛꯏ꯫ ꯍꯥꯏꯈꯤꯕꯒ ꯇꯧꯕꯒ ꯃꯍꯥꯛꯅ ꯐꯤꯖꯦꯗ ꯌꯦꯞꯂꯛꯈꯤꯕ ꯃꯤꯇꯤꯟ ꯆꯩ ꯃꯆꯦꯠ ꯑꯗꯨ ꯃꯈꯨꯠ ꯌꯦꯠ ꯊꯪꯕꯗꯨꯅ ꯆꯦꯠꯅ ꯄꯥꯏ, ꯃꯈꯨꯠ ꯑꯣꯏ ꯊꯪꯕꯗꯨꯗꯅ ꯀꯥꯡꯈꯜ ꯆꯩꯈꯣꯛ ꯑꯗꯨ ꯄꯥꯏ꯫ ꯍꯤꯛꯅ ꯍꯤꯛꯅ ꯄꯥꯝꯕꯩ ꯂꯩꯖꯗ꯭ꯔꯕ ꯑꯃꯒꯨꯝꯅ ꯃꯍꯥꯛꯀꯤ ꯂꯣꯏꯅꯕꯤ ꯃꯦꯝꯆꯥꯅ ꯀꯞꯄꯒꯤ ꯃꯈꯣꯜꯁꯨ ꯇꯥꯔꯤ꯫ ꯒꯣꯕꯤꯟꯅ, "ꯑꯩ ꯃꯤꯊꯤꯕꯣꯡ ꯃꯤꯇꯝ ꯕꯥꯜꯔꯥꯖꯧ, ꯅꯔꯤꯜ ꯂꯩꯔꯕꯗꯤ, ꯅꯔꯤꯜ ꯂꯩꯔꯕꯗꯤ ꯊꯣꯛꯂꯧ꯫ ꯃꯤꯊꯤꯕꯣꯡ ꯃꯤꯇꯝꯕ, ꯅꯪꯅ ꯅꯠꯇ꯭ꯔꯥ ꯈꯨꯜ ꯑꯁꯤꯕꯨ ꯃꯥꯡ ꯇꯥꯛꯍꯟꯈꯤꯕ? ꯅꯃꯥ ꯐꯥꯎꯕ ꯋꯥꯈꯜ ꯂꯩꯅꯥ ꯅꯥꯗꯅ ꯅꯪꯅ ꯁꯤꯍꯟꯈꯤꯕ ꯅꯠꯇ꯭ꯔꯥ? ꯃꯤꯊꯤꯕꯣꯡ ꯃꯤꯇꯝꯕꯥꯜꯅꯤ, ꯅꯤꯄꯥ ꯊꯣꯛꯄ ꯃꯤꯁꯛ ꯅꯠꯇꯦ꯫ ꯅꯔꯤꯜ ꯂꯩꯔꯕꯗꯤ ꯏꯃꯥꯡ ꯑꯁꯤꯗ ꯊꯣꯛꯂꯛꯎ꯫ ꯁꯤꯔꯕꯁꯨ ꯆꯪꯂꯕꯁꯨ ꯂꯝꯕꯥꯟ ꯑꯁꯤ ꯔꯥꯖꯧ, ꯔꯥꯖꯧ, ꯃꯤꯊꯤꯕꯣꯡ ꯃꯤꯇꯝꯕꯥꯜ ꯍꯥꯏꯗꯨꯅ ꯂꯥꯎ ꯈꯣꯡ꯫" ꯐꯅ ꯀꯨꯏꯅ ꯂꯥꯎ ꯈꯣꯡꯉꯤ, ꯊꯣꯛꯂꯛꯇꯦ꯫ ꯃꯃꯩ ꯊꯪꯅ ꯃꯥ ꯑꯣꯏꯔꯔꯣꯏ ꯍꯥꯏꯗꯨꯅ ꯈꯜꯂꯛꯂꯗꯨꯅ ꯒꯣꯕꯤꯟ ꯃꯃꯥꯏ ꯐꯠ ꯂꯩꯊꯣꯔꯛꯄꯒ, "ꯍꯥ, ꯍꯥ, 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 ꯍꯥ" ꯍꯥꯏꯗꯨꯅ ꯅꯣꯛꯂ ꯅꯣꯛꯂꯒ ꯃꯌꯥꯏ ꯀꯥꯒꯤ ꯊꯣꯡꯗꯨ ꯕꯛ ꯍꯥꯏꯗꯨꯅ ꯐꯀꯥꯏꯔꯛꯂꯒ ꯄꯥꯏꯊꯣꯔꯛꯂꯤꯗꯣ꯫ ꯊꯣꯡ ꯑꯗꯨ ꯃꯍꯥꯛꯀꯤ ꯃꯅꯥꯛꯇ ꯇꯥꯕꯅꯤ ꯒꯣꯕꯤꯟ ꯁꯨꯃꯥꯡ ꯑꯗꯨꯗ ꯂꯦꯞꯂꯤꯕ꯫ ꯑꯗꯨꯒ ꯃꯈꯣꯡ ꯂꯩꯃꯥꯏ ꯇꯥꯗꯕꯩ ꯑꯀꯤꯕ ꯐꯪꯂꯕ ꯔꯥꯖꯣꯒꯤ ꯁꯛꯇꯝ ꯑꯗꯨ ꯊꯣꯔꯛꯂꯤ꯫ ꯎꯟꯁꯥ ꯁꯥꯗꯣꯡ ꯀꯨꯔꯥꯟꯕꯥꯟ ꯄꯨꯝꯅꯃꯛ ꯃꯩꯅ ꯆꯥꯛꯈ꯭ꯔꯕ, ꯃꯃꯤꯠꯀ ꯇꯔꯥꯎ ꯇꯔꯥꯎ ꯉꯥꯡꯁꯪ ꯉꯥꯡꯉꯩ ꯄꯥꯜꯂꯔꯕ, ꯃꯇꯨꯡꯗꯅ ꯃꯨꯁꯤꯟ ꯃꯨꯕ ꯋꯥꯡꯊ꯭ꯔꯪ ꯋꯥꯡꯕ ꯑꯍꯨꯝ ꯑꯗꯨꯅ ꯏꯟꯅꯔꯒ꯫ ꯃꯗꯨ ꯎꯕꯗ ꯃꯛꯂꯥꯛ ꯅꯤꯛꯄꯅ ꯂꯣꯏꯔꯦ ꯒꯣꯕꯤꯟ꯫ ꯃꯃꯥ ꯄꯨꯡꯉꯩ ꯑꯁꯨꯝꯅ ꯇꯁꯦꯡ ꯇꯁꯦꯡꯅ ꯚꯨꯠ ꯄ꯭ꯔꯦꯠ ꯍꯥꯏꯕꯁꯤ ꯎꯗ꯭ꯔꯤꯕꯅꯤ꯫ ꯍꯥꯏꯔꯛꯈꯤꯕꯒꯤ ꯃꯇꯨꯡ ꯏꯟꯅ ꯔꯥꯖꯨ ꯃꯇꯨꯡ ꯍꯜꯂꯤ꯫ "ꯑꯩ ꯈꯣꯡꯁꯦ ꯐꯥꯖꯤꯜꯂꯤ꯫ ꯑꯩ ꯆꯦꯜꯍꯧꯗꯕ ꯌꯥꯗꯕꯅꯤ" ꯍꯥꯏꯅ ꯃꯆꯤꯜ ꯑꯗꯨꯗ ꯁꯣꯟ ꯂꯥꯛꯇꯨꯅ ꯃꯍꯥꯛ ꯀꯥꯡꯈꯜ ꯆꯩꯀꯣꯛꯇꯨ ꯊꯋꯥꯏ ꯃꯤꯔꯦꯜꯁꯤꯡ ꯑꯗꯨꯗ ꯂꯪꯁꯤꯜꯂꯝꯂꯦ ꯍꯥꯏꯔꯒ ꯊꯣꯡꯒꯥꯜ ꯇꯝꯅ ꯆꯦꯟꯊꯣꯔꯛꯄ꯫ ꯃꯈꯣꯏ ꯑꯃꯁꯨ ꯋꯥꯔꯪ ꯂꯥꯎꯅ ꯅꯨꯡꯁꯤꯠꯀꯤ ꯃꯃꯥꯡ ꯊꯪꯅ ꯄꯥꯏꯊꯣꯔꯛꯏ꯫ ꯊꯋꯥꯏ ꯃꯤꯔꯦꯜ ꯑꯀꯤꯕ ꯐꯪꯂꯕ ꯑꯍꯨꯝ ꯑꯗꯨꯅ ꯒꯣꯕꯤꯟꯒꯤ ꯃꯁꯥ ꯂꯨꯁꯝ ꯑꯗꯨ ꯊꯥ ꯄꯥꯏꯔꯦ ꯍꯥꯏꯔꯒ ꯊꯣꯡꯒꯥꯜ ꯍꯦꯛ ꯂꯥꯟꯊꯣꯛꯈꯤꯕ ꯋꯥꯡꯅ ꯊꯥꯡꯒꯠꯄꯅꯤ꯫ ꯑꯗꯨꯒ ꯂꯥꯛꯇꯨꯅ ꯂꯪꯄꯅꯤ꯫ ꯒꯣꯕꯤꯟ ꯃꯆꯤꯜꯗ ꯎꯔꯥꯎ ꯊꯔꯥꯎꯗꯨꯅ ꯍꯦꯛꯇꯃꯛ ꯂꯩꯃꯥꯏꯗ ꯄꯥꯏꯊꯔꯛꯏ꯫ ꯃꯔꯥꯏꯕꯛ ꯐꯕꯅ ꯈꯣꯡꯕꯥꯟꯒꯤ ꯂꯩꯈꯣꯝ ꯂꯩꯅꯥꯡ ꯂꯩꯕꯗꯨꯗ ꯇꯥꯁꯤꯟꯈ꯭ꯔꯦ꯫ ꯃꯇꯝ ꯑꯁꯤꯗꯁꯨ "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯃꯈꯣꯏ ꯌꯨꯝ ꯑꯁꯣꯝꯗꯒꯤ ꯃꯦꯝꯆꯥꯒꯤ ꯈꯣꯟꯖꯦꯜꯗ ꯂꯥꯎꯍꯜꯂꯛꯄꯒꯤ ꯃꯈꯣꯜ ꯇꯥꯏ꯫ ꯑꯗꯨꯒ ꯊꯪꯅꯕ ꯃꯤꯀꯨꯞꯇ ꯈꯥꯡꯅ ꯈꯥꯡꯅꯁꯨ ꯑꯃꯨꯛ ꯑꯃꯨꯛ ꯅꯣꯛꯏ꯫ ꯒꯣꯕꯤꯟ ꯐꯨꯛ ꯂꯥꯎꯅ ꯍꯧꯒꯠꯂꯛꯂꯦ꯫ ꯎꯔꯦ, ꯃꯍꯥꯛꯀꯤ ꯃꯅꯥꯛꯇ ꯂꯦꯞꯄꯒ ꯂꯩꯔꯤꯕꯗꯣ ꯔꯥꯖꯨꯒꯤ ꯑꯀꯤꯕ ꯐꯪꯂꯔꯕ ꯑꯃꯗꯤ ꯇꯝꯊꯤꯔꯕ, ꯃꯨꯁꯤꯟ ꯃꯨꯔꯕ ꯊꯋꯥꯏ ꯃꯤꯔꯦꯜ ꯑꯍꯨꯝ ꯑꯗꯨꯅ ꯃꯃꯥꯡ ꯇꯥꯜꯂꯛ꯫ ꯒꯣꯕꯤꯟꯁꯨ ꯌꯥꯝꯅ ꯊꯨꯅ ꯍꯧꯒꯠꯂꯛꯂꯒ ꯆꯦꯟꯊꯣꯛꯅꯕ ꯍꯣꯠꯅꯩ꯫ ꯃꯇꯝ ꯑꯁꯤꯗ ꯔꯥꯖꯨꯒꯤ ꯑꯀꯤꯕ ꯐꯪꯂꯕ ꯊꯋꯥꯏ ꯃꯤꯔꯦꯜ ꯑꯗꯨꯅ ꯒꯣꯕꯤꯟꯒꯤ ꯂꯨꯁꯝ ꯑꯗꯨ ꯇꯥꯞ ꯄꯥꯏꯔꯒ ꯃꯊꯛ ꯇꯨꯝꯊꯔꯕ ꯈꯣꯡꯕꯥꯟꯒꯤ ꯂꯩꯈꯣꯝ ꯂꯩꯅꯥꯡ ꯘꯤꯠ ꯂꯥꯎꯅ ꯅꯝꯁꯤꯟꯕꯅꯤ꯫ ꯔꯥꯖꯨ ꯃꯈꯣꯡ ꯄꯦꯔꯦꯡ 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 ꯀꯥꯎꯏ꯫ ꯃꯇꯝ ꯑꯁꯤꯗ ꯈꯪꯉꯝꯗꯨꯅ ꯁ꯭ꯋꯥꯏ ꯁ꯭ꯋꯥꯏ ꯂꯥꯎꯅ ꯃꯐꯝ ꯑꯁꯤꯗ ꯆꯥꯏꯕ ꯍꯧꯔꯛꯂꯦ꯫ ꯊꯋꯥꯏ ꯃꯤꯔꯦꯜ ꯃꯨꯁꯤꯟ ꯃꯨꯕ ꯋꯥꯡꯊ꯭ꯔꯪ ꯋꯥꯡꯕ ꯑꯍꯨꯝ ꯑꯗꯨ "ꯑꯦꯌꯥ!" ꯍꯥꯏꯗꯨꯅ ꯂꯝꯂꯛꯀꯤ ꯁꯥꯅ ꯍꯦꯛꯇ ꯉꯪꯅ ꯆꯩꯅꯥꯀꯣꯜ ꯐꯪꯅ ꯈꯣꯡꯕꯒꯨꯝ ꯈꯣꯡꯅ ꯃꯅꯤꯡ ꯍꯟꯗꯣꯛꯂꯤ꯫ ꯔꯥꯖꯨꯒꯤ ꯊꯋꯥꯏ ꯒꯣꯕꯤꯟꯕꯨ ꯂꯨꯁꯝ ꯄꯥꯏꯔꯒ ꯈꯣꯡꯕꯥꯟꯗ ꯅꯝꯁꯤꯜꯂꯝꯕꯗꯨꯁꯨ ꯀꯟꯅ ꯀꯟꯅ ꯈꯣꯡꯅ ꯃꯪꯂꯔꯦ꯫ ꯃꯇꯝ ꯑꯁꯤꯗ ꯈꯪꯍꯧꯗꯅ ꯒꯣꯕꯤꯟ ꯇꯞꯅ ꯊꯥꯗꯣꯔꯛꯂꯤ꯫ ꯃꯥꯅꯤ ꯂꯥꯛꯂꯤꯕꯗꯨ ꯑꯍꯜ ꯃꯤꯇꯤꯟ ꯆꯩ ꯄꯥꯏꯕ, ꯇꯥꯛ ꯇꯥꯏꯉꯩ ꯒꯣꯕꯤꯟꯅ ꯄꯨꯊꯔꯝꯂꯕ ꯏꯈꯦꯡ ꯅꯩꯃꯨ ꯇꯥꯔꯕ ꯑꯍꯜ ꯑꯗꯨꯅꯤ꯫ ꯔꯥꯖꯨꯒꯤ ꯑꯁꯤꯕ ꯍꯛꯆꯥꯡ ꯄꯣꯠꯂꯣꯏꯈꯤꯕꯗ ꯎꯠꯁꯤꯡ ꯑꯗꯨꯕꯨ ꯃꯍꯥꯛꯅ ꯃꯤ ꯐꯣꯡ ꯆꯪꯅꯗ꯭ꯔꯕ ꯃꯇꯝꯗ ꯂꯣꯠꯅ ꯈꯣꯝꯖꯤꯟꯈꯤ꯫ ꯎꯠ ꯑꯗꯨꯕꯨꯅꯤ ꯆꯥꯏꯔꯤ꯫ "ꯍꯧꯒꯠꯂꯨ ꯅꯤꯄꯥ ꯃꯆꯥ, ꯍꯧꯒꯠꯂꯨ꯫ ꯅꯊꯧ ꯍꯧꯖꯤꯛꯃꯛ ꯄꯥꯡꯂꯨꯔꯣ, ꯆꯠꯂꯨ, ꯍꯧꯒꯠꯂꯨ, ꯈꯣꯡꯕꯥꯟꯗꯨꯗꯒꯤ ꯍꯧꯒꯠꯂꯨ꯫" ꯑꯗꯨꯕꯨ ꯒꯣꯕꯤꯟ ꯃꯍꯥꯛ ꯅꯤꯡꯁꯥꯁꯨ ꯐꯨꯏꯅ ꯐꯨꯏꯅ ꯍꯣꯟ ꯄꯗ꯭ꯔꯥꯛ ꯇꯥꯔꯒ ꯂꯩ꯫ ꯑꯍꯜ ꯑꯁꯤꯅꯗꯤ ꯎꯠ ꯑꯗꯨ ꯆꯥꯏ ꯆꯥꯏꯗꯨꯅ ꯇꯥꯟꯊꯣꯛꯂꯤ꯫ ꯚꯨꯠ ꯄ꯭ꯔꯦꯠ ꯊꯋꯥꯏ ꯃꯤꯔꯦꯜ ꯑꯍꯨꯝꯗꯨꯒ ꯔꯥꯖꯨꯒꯤ ꯇꯝꯊꯤꯔꯕ ꯁꯛꯇꯝ ꯄꯨꯔꯕ ꯊꯋꯥꯏ ꯑꯗꯨꯒ ꯎꯠ ꯑꯗꯨ ꯂꯣꯏꯁꯤꯜꯂꯛꯀꯗꯕ ꯈꯖꯤꯛꯇ ꯉꯥꯏꯔꯕꯅꯤ꯫ ꯄꯨꯡ ꯌꯥꯝ ꯌꯥꯝꯅ ꯃꯇꯝ ꯑꯗꯨꯗꯁꯨ ꯈꯣꯝꯕ ꯉꯝꯈꯤꯗꯕꯅꯤ꯫ ꯎꯠ ꯑꯗꯨ ꯂꯣꯏꯔꯝꯗꯥꯏ ꯃꯤꯀꯨꯞ ꯑꯗꯨꯗ ꯒꯣꯕꯤꯟ ꯋꯥꯈꯜ ꯇꯥꯔꯛꯂꯗꯨꯅ ꯇꯞꯅ ꯍꯧꯒꯠꯂꯛꯂꯒ ꯁꯟꯁꯥ ꯁꯥꯗꯅ ꯇꯨꯔꯦꯜꯕꯥꯟ ꯂꯝꯕꯤ ꯑꯗꯨꯝ ꯐꯥꯎꯕ ꯀꯥꯈꯠꯂꯛꯂꯤ꯫ ꯂꯝꯕꯤ ꯑꯗꯨꯗꯒꯤ ꯇꯨꯔꯦꯟ ꯇꯥꯕꯗꯨꯝꯅ ꯑꯃꯨꯛ ꯀꯨꯝꯊꯒꯗꯧꯔꯤꯕꯅꯤ꯫ "ꯍꯧꯒꯠꯂꯣ ꯅꯤꯄꯥ ꯃꯆꯥ, ꯍꯧꯒꯠꯂꯣ! ꯎꯠꯁꯤ ꯈꯨꯖꯣꯃꯨꯛꯇ ꯉꯥꯏꯔꯦ, ꯍꯧꯒꯠꯂꯣ ꯅꯤꯄꯥ ꯃꯆꯥ!" ꯌꯥꯝꯅ ꯊꯨꯅ ꯇꯨꯔꯦꯟꯕꯥꯟꯒꯤ ꯂꯝꯕꯤ ꯑꯗꯨꯗ ꯃꯍꯥꯛ ꯀꯥꯈꯠꯈ꯭ꯔꯦ꯫ ꯎꯠꯇꯨ ꯑꯔꯣꯏꯕ ꯑꯣꯏꯅ ꯑꯍꯜ ꯑꯗꯨꯅ ꯁ꯭ꯋꯥ ꯆꯥꯏꯕ ꯂꯣꯏꯕꯒ ꯃꯤꯀꯨꯞ ꯑꯍꯨꯝꯒꯤ ꯃꯇꯨꯡꯗ ꯐꯠꯇ꯭ꯔꯕ ꯔꯥꯖꯨꯒꯤ ꯊꯋꯥꯏ ꯃꯤꯔꯦꯜ ꯁꯛꯇꯝ ꯄꯨꯔꯕꯗꯨꯒ ꯇꯝꯊꯤꯔꯕ ꯂꯥꯏ ꯐꯠꯇ꯭ꯔꯕ ꯑꯍꯨꯝ ꯑꯗꯨꯒ ꯄꯥꯏꯁꯤꯜꯂꯛꯂꯒ ꯑꯍꯜ ꯑꯗꯨ ꯘꯤꯠ ꯂꯥꯎꯅ ꯅꯝꯈ꯭ꯔꯦ꯫ ꯑꯗꯨꯒ ꯊꯪꯅꯕ ꯃꯤꯀꯨꯞꯇ ꯔꯥꯖꯨꯒꯤ ꯊꯋꯥꯏ ꯃꯤꯔꯦꯜꯗꯨ ꯒꯣꯕꯤꯟ ꯇꯝꯅ ꯄꯥꯏꯁꯤꯜꯂꯛꯏ꯫ ꯒꯣꯕꯤꯟꯁꯨ ꯇꯨꯔꯦꯜꯒꯤ ꯑꯉꯝꯕ ꯂꯩꯔꯥꯏꯗꯨꯗ ꯃꯁꯥꯗꯨ ꯊꯥꯔꯣ ꯃꯔꯣ ꯑꯣꯟꯁꯤꯟꯈ꯭ꯔꯦ꯫ ꯇꯨꯔꯦꯜ ꯏꯔꯨꯡꯅꯨꯡꯗ ꯆꯕꯨꯡ ꯂꯥꯎꯅ ꯊꯪꯅꯕ ꯃꯤꯀꯨꯞꯇ ꯇꯥꯁꯤꯟꯈ꯭ꯔꯦ꯫ ꯃꯤꯊꯤꯟ ꯆꯩꯗꯨ ꯄꯨꯂꯞꯅ ꯏꯁꯤꯡ ꯑꯗꯨꯗ ꯇꯥꯈ꯭ꯔꯦ꯫ ꯍꯦꯛ ꯇꯥꯁꯤꯟꯕꯒ ꯃꯈꯨꯠꯇ ꯄꯥꯏꯔꯝꯕ ꯃꯤꯊꯤꯟ ꯆꯩꯗꯨ ꯊꯥꯗꯣꯛꯈꯤ꯫ ꯃꯗꯨꯗꯒꯤ ꯔꯥꯖꯨꯒꯤ ꯑꯀꯤꯕ ꯐꯪꯂꯕ ꯑꯣꯡ ꯁꯕꯥꯜ ꯑꯗꯨ "ꯌꯥ!" ꯍꯥꯏꯗꯨꯅ ꯂꯥꯎ ꯈꯣꯡꯂꯝꯂꯒ ꯇꯨꯔꯦꯟꯕꯥꯜ ꯑꯗꯨꯗ ꯍꯦꯛꯇ ꯑꯀꯤꯕ ꯐꯪꯅ ꯁꯞꯇ꯭ꯔ ꯇꯧꯔꯝꯂꯦ ꯍꯥꯏꯔꯒ ꯈꯨꯗꯛ ꯑꯗꯨꯗ ꯁ꯭ꯋꯥꯏ ꯂꯥꯎꯅ ꯎꯠꯀꯤ ꯃꯄꯩ ꯑꯣꯏꯅ ꯇꯥꯡꯒꯣꯏ ꯇꯥꯅ ꯃꯥꯡꯈ꯭ꯔꯦ ꯃꯐꯝ ꯑꯗꯨꯗ꯫ ꯔꯥꯖꯨ ꯇꯨꯔꯦꯟꯕꯥꯜ ꯑꯗꯨꯗꯒꯤ ꯇꯥꯎꯊꯈꯤ ꯐꯅꯌꯥꯝ ꯁꯥꯡ꯫ ꯑꯗꯨꯕꯨ ꯃꯍꯥꯛ ꯏꯁꯤꯡ ꯑꯗꯨꯗ ꯉꯥꯏꯍꯥꯛ ꯇꯥꯎꯗꯨꯗ ꯃꯃꯤꯠ ꯁꯤꯡꯂꯛ ꯋꯥꯈꯜ ꯂꯥꯛꯂꯗꯨꯅ ꯐꯅꯌꯥꯝ ꯁꯥꯡꯅ ꯃꯍꯥꯛ ꯇꯥꯎꯊꯔꯨꯔꯕ ꯌꯥꯝꯅ ꯋꯥꯅ ꯃꯍꯥꯛ ꯀꯥꯈꯠꯂꯛꯂꯤ꯫ ꯃꯍꯥꯛ ꯆꯪꯂꯛꯄ ꯃꯇꯝꯗ ꯑꯍꯜ ꯑꯗꯨ ꯐꯤꯕꯝ ꯆꯥꯗꯅ ꯃꯁꯥꯒ ꯆꯤꯡꯈꯥꯏꯗꯅ ꯃꯃꯤꯠꯀ ꯆꯣꯡꯊꯣꯛꯄ ꯃꯈꯩ ꯁꯤꯔꯒ ꯂꯩꯔꯝꯂꯤꯕꯗꯨ ꯎꯔꯦ꯫ ꯃꯗꯨꯗꯒꯤ ꯈꯪꯍꯧꯗꯅ ꯒꯣꯕꯤꯟ ꯍꯟꯅ ꯌꯦꯡꯂꯝꯗꯕꯤꯗ ꯃꯌꯨꯝ ꯇꯝꯅ ꯆꯦꯟꯁꯤꯜꯂꯤ꯫ ꯃꯌꯨꯝꯒꯤ ꯃꯩꯗꯣ ꯍꯧꯖꯤꯛ ꯐꯥꯎꯕ ꯉꯥꯟꯂꯤ꯫ ꯃꯈꯣꯏꯒꯤ ꯀꯥ ꯇꯝꯅ ꯆꯦꯟꯁꯤꯜꯂꯛꯏ꯫ ꯏꯃꯝ ꯃꯝꯂꯕ ꯀꯥ ꯑꯗꯨꯗ ꯃꯈꯣꯏ ꯐꯃꯨꯡ ꯃꯈꯥ ꯀꯥꯡꯈꯗꯨꯗ ꯃꯥꯒꯤ ꯂꯣꯏꯅꯕꯤꯗꯨ ꯍꯤꯛ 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 ꯂꯥꯎꯅ ꯆꯤꯡꯉ ꯀꯞꯄ ꯂꯩꯔꯝꯂꯤꯕꯗꯨ ꯎꯔꯦ꯫ ꯈꯨꯗꯥꯡ ꯇꯥꯞ ꯄꯥꯏꯔꯒ ꯒꯣꯕꯤꯟꯅ ꯆꯤꯡꯊꯣꯛꯏ꯫ ꯃꯥꯒꯤ ꯂꯣꯏꯅꯕꯤꯗꯣ ꯏꯪ ꯅꯥꯏꯡ ꯁꯥꯗꯅ ꯂꯩꯔꯝꯃꯤ꯫ ꯒꯣꯕꯤꯟ ꯊꯪꯅꯕ ꯃꯤꯀꯨꯞꯇ ꯃꯥꯒꯤ ꯂꯣꯏꯅꯕꯤꯕꯨ ꯆꯦꯠꯅ ꯀꯣꯜꯂꯒ ꯃꯐꯝ ꯑꯁꯤꯗꯒꯤ ꯀꯔꯤꯁꯨ ꯄꯣꯠꯂꯝ ꯑꯃꯠꯇ ꯄꯨꯗꯅ ꯌꯥꯝꯅ ꯊꯨꯅ ꯃꯥꯒꯤ ꯃꯟꯖꯨꯅꯔꯕ ꯂꯩꯔꯤꯕ ꯀꯥꯔ ꯑꯗꯨꯕꯨ ꯊꯧꯗꯣꯛꯂꯦ ꯍꯥꯏꯔꯒ ꯍꯥꯟꯅꯒꯤ ꯃꯈꯣꯏꯒꯤ ꯂꯩꯐꯝ ꯁꯍꯔꯒꯤ ꯐꯖꯔꯕ ꯌꯨꯝ ꯃꯥꯏꯀꯩ ꯇꯝꯅ ꯑꯍꯤꯡ ꯑꯁꯤꯃꯛꯇꯗ ꯊꯧꯗꯨꯅ ꯆꯠꯈ꯭ꯔꯦꯗꯣ, ꯃꯐꯝ ꯑꯁꯤꯕꯨ ꯊꯥꯗꯣꯛꯇꯨꯅ꯫ ꯃꯈꯣꯏ ꯑꯅꯤꯃꯛ ꯊꯥꯕꯨꯝ 3ꯒꯤ ꯃꯅꯨꯡꯗ ꯄꯨꯟꯁꯤ ꯂꯣꯝꯒꯅꯤ ꯍꯥꯏꯕꯗꯨꯗꯒꯤꯗꯤ ꯅꯥꯟꯊꯣꯛꯄꯗꯤ ꯉꯝꯈ꯭ꯔꯦ꯫ ꯃꯔꯥꯜ ꯂꯩꯔꯕ ꯃꯤꯒꯤ ꯃꯤꯊꯤꯟ ꯆꯩ ꯈꯣꯝꯂꯕ ꯑꯍꯜ ꯑꯗꯨꯁꯨ ꯐꯤꯕꯝ ꯆꯥꯗꯅ ꯅꯨꯃꯤꯠ ꯑꯗꯨꯗ ꯑꯗꯨꯃꯛ ꯁꯤꯗꯨꯅ ꯇꯥꯗꯨꯅ ꯂꯩꯍꯧꯈꯤ꯫ ꯅꯨꯃꯤꯠ ꯑꯗꯨꯗꯒꯤ ꯍꯧꯅ ꯒꯣꯕꯤꯟ ꯍꯣꯏꯒꯤ ꯌꯨꯝ ꯑꯗꯨꯗ ꯀꯅꯥꯁꯨ ꯆꯪꯅꯈꯤꯗꯦ꯫ ꯍꯥꯟꯅꯗꯒꯤꯁꯨ ꯆꯪꯅꯗꯅ ꯂꯩꯕꯅꯤ꯫ ꯑꯗꯨꯃꯛ ꯆꯪꯅꯈꯤꯗꯦ꯫ ꯊꯣꯡ ꯁꯕꯥꯛ ꯐꯪꯉ ꯍꯥꯡꯗꯣꯛꯂꯒ ꯃꯃꯜ ꯇꯥꯡꯂꯕ ꯄꯣꯠꯁꯛ ꯀꯌꯥ ꯌꯨꯝ ꯑꯁꯤꯗ ꯍꯣꯡꯂꯛꯈꯤꯕꯗ ꯄꯨꯁꯤꯜꯂꯛꯈꯤꯕ ꯄꯣꯠꯂꯝ ꯆꯩꯔꯝ ꯀꯌꯥꯁꯨ ꯃꯆꯤ ꯃꯆꯤꯗ ꯃꯄꯣꯞ ꯀꯥꯏꯗꯨꯅ ꯂꯩꯔꯤ꯫ ꯃꯃꯥꯡ ꯊꯣꯡ ꯑꯗꯨꯅ ꯄꯨꯡꯐꯛ ꯐꯛꯇꯣꯛꯂꯒ ꯇꯥꯔꯒ ꯃꯤꯑꯣꯏ ꯀꯅꯥ ꯆꯪꯅꯗꯅ ꯃꯐꯝ ꯑꯗꯨꯃ ꯂꯩꯈꯤ꯫ ꯂꯩꯀꯥꯏ ꯈꯨꯜ ꯑꯁꯤꯒꯤ ꯌꯥꯝꯖꯗ꯭ꯔꯕꯁꯨ ꯇꯥꯔꯤꯕ ꯃꯤꯑꯣꯏꯁꯤꯡ ꯑꯁꯤꯅ ꯇꯝꯊꯤꯔꯕ ꯌꯥꯏꯃ ꯌꯨꯝꯐꯝ ꯍꯥꯏꯗꯨꯅ ꯈꯪꯅꯈꯤ꯫ ꯃꯇꯥꯡ ꯑꯁꯤꯗ ꯌꯥꯏꯃ ꯌꯨꯝꯐꯝ ꯍꯥꯏꯔꯤꯕ ꯐꯨꯜ ꯍꯣꯔꯔ ꯁ꯭ꯇꯣꯔꯤꯁꯨ ꯂꯣꯏꯁꯤꯟꯖꯔꯤ꯫ ꯑꯃꯨꯛꯀ ꯍꯟꯅ ꯕꯤꯀꯥꯁ NBSꯅ ꯃꯌꯥꯝꯕꯨ ꯈꯨꯔꯨꯝꯖꯔꯤ꯫